ꯇ꯭ꯔꯥꯏꯕꯦꯜꯁꯤꯡꯒꯤꯁꯨ ꯑꯩꯈꯣꯏꯒꯤ ꯇꯝꯄꯥꯛꯇꯗꯤ ꯃꯌꯥꯝ ꯍꯩꯊꯔꯦ, ꯆꯤꯡꯗꯗꯤ ꯑꯝꯇ ꯍꯩꯊꯕꯤꯗ꯭ꯔꯦ ꯍꯥꯏꯕ ꯃꯌꯥꯝꯁꯨ ꯍꯥꯏꯔꯤ ꯅꯠꯇ꯭ꯔꯥ? ꯍꯣꯏ, ꯁꯥꯔ꯫ ꯆꯥꯛꯊꯨꯡ ꯐꯪꯉꯤ ꯐꯪꯗꯦꯅ꯫ ꯑꯗꯣ ꯁꯨꯝꯕꯒꯤ ꯃꯇꯝ ꯃꯇꯝ ꯂꯥꯛꯄ ꯃꯇꯝꯁꯤꯗꯗꯤ ꯃꯣꯠꯇꯤ ꯑꯝꯇ ꯊꯦꯡꯅꯔꯣꯏꯕ꯫ ꯍꯥꯏꯗꯤ ꯃꯣꯠꯁꯦ ꯑꯝꯇ ꯊꯦꯡꯅꯔꯣꯏꯕ꯫ ꯑꯗꯨꯒ ꯃꯈꯣꯏ ꯃꯈꯣꯏꯒꯤ ꯃꯤꯍꯨꯠꯁꯤꯡꯅꯁꯨ ꯑꯩꯈꯣꯏꯒꯤ ꯍꯪꯕ ꯑꯗꯒꯤ ꯂꯥꯎꯅꯕꯁꯤꯁꯨ ꯍꯣꯏ ꯈꯔ ꯈꯔ ꯑꯗꯨꯝ ꯊꯣꯛꯄꯗꯤ ꯌꯥꯎꯏ꯫ ꯑꯗꯨ ꯃꯗꯨꯋꯥꯏꯗꯨꯗ ꯑꯩꯈꯣꯏ ꯑꯦꯁꯦꯝꯕ꯭ꯂꯤꯗꯁꯨ ꯃꯗꯨꯒꯤ ꯄ꯭ꯂꯦꯠꯐꯣꯝꯗꯨ ꯁꯤꯖꯤꯟꯅꯗꯅ ꯃꯗꯨꯒꯤ ꯁꯦꯁꯟꯗꯨꯒꯤ ꯈꯨꯗꯣꯡꯆꯥꯕꯗꯨ ꯂꯧꯗꯨꯅ ꯇꯧꯕꯁꯤꯁꯨ ꯀꯌꯥ ꯎꯗꯦꯕ, ꯃꯃꯥꯡꯗꯁꯨ ꯎꯈꯤꯗꯦꯀꯣ꯫ ꯍꯣꯏ꯫ ꯃꯁꯤꯃ ꯎꯗꯦꯕ꯫ ꯑꯗꯣ ꯁꯤꯒꯨꯝꯕ ꯔꯥꯏꯠ ꯇꯥꯏꯝꯁꯤꯗ ꯑꯩꯈꯣꯏ ꯔꯥꯏꯠ ꯀꯣꯏꯁꯟ ꯑꯗꯨꯒ ꯔꯥꯏꯠ ꯗꯤꯃꯥꯟ ꯇꯧꯒꯗꯕꯗꯨ ꯍꯌꯦꯡ ꯑꯩꯈꯣꯏꯅ ꯉꯁꯥꯏꯒꯤ ꯕꯖꯦꯠꯀ ꯃꯔꯤ ꯁꯨꯡꯂꯩ ꯂꯩꯅꯗꯅ ꯑꯃꯨꯛ ꯊꯝꯃꯛꯀꯅꯦꯕ꯫ ꯁꯤꯁꯦ ꯑꯩꯈꯣꯏꯒꯤꯁꯦ꯫ ꯍꯣꯏ꯫ ꯃꯁꯤ ꯑꯩꯈꯣꯏ ꯍꯧꯅꯕꯤꯅꯦ꯫ ꯁꯝꯅ ꯍꯥꯏꯔꯕꯗ ꯑꯩꯈꯣꯏ ꯍꯧꯖꯤꯛꯀꯤ ꯀꯩꯅꯣꯅ ꯍꯥꯏꯔꯤꯕ, ꯀꯪꯂꯩꯄꯥꯛꯅ ꯍꯥꯏꯔꯤꯕ ꯑꯦꯖꯨꯀꯦꯁꯟꯒꯤ ꯃꯇꯥꯡ ꯍꯥꯏꯔꯣ, ꯑꯗꯨꯗꯤ ꯑꯦꯖꯨꯀꯦꯁꯟꯒꯤ ꯕꯖꯦꯠ ꯂꯥꯛꯄ ꯃꯇꯝꯗꯨꯗ, ꯂꯥꯛꯇ꯭ꯔꯤꯉꯩꯗꯨꯗ ꯑꯩꯈꯣꯏꯗꯤ ꯁꯤ ꯄꯥꯝꯃꯤꯅꯤ ꯑꯗꯨꯗꯤ ꯍꯥꯏꯍꯧꯔꯔꯣꯏꯕ꯫ ꯑꯩꯈꯣꯏꯅ ꯇꯧꯔꯤꯁꯤ, ꯁꯤ ꯇꯧꯔꯤꯁꯤꯗꯤ ꯚꯥꯔꯠ ꯁꯔꯀꯥꯔꯒꯤ ꯑꯩꯈꯣꯏꯒꯤ ꯅ꯭ꯌꯨ ꯑꯦꯖꯨꯀꯦꯁꯟ ꯄꯣꯂꯤꯁꯤ, ꯍꯥꯏꯗꯤ ꯄꯣꯂꯤꯁꯤꯗꯨ ꯃꯥ ꯂꯣꯏ ꯁꯦꯝꯖꯕ, ꯑꯗꯒꯤ ꯑꯩꯈꯣꯏꯒꯤ ꯃꯅꯤꯄꯨꯔꯗ ꯂꯩꯕꯗꯨꯒ, ꯒꯨꯖꯔꯥꯠꯇ ꯂꯩꯕꯗꯨꯒ, ꯑꯗꯒꯤ ꯇꯥꯃꯤꯜ ꯅꯥꯗꯨꯗ ꯂꯩꯕꯗꯨ ꯀꯌꯥ ꯏꯃꯥꯟꯗ ꯃꯥꯟꯅꯕ ꯑꯩꯈꯣꯏꯒꯤ one country one education system, one country one examination, one country one test ꯀꯥꯏꯗꯨ ꯑꯗꯨꯝ ꯑꯩꯈꯣꯏꯒꯤ ꯁꯤꯗꯩꯗ ꯃꯁꯤꯃꯗꯤ ꯑꯩꯈꯣꯏ ꯌꯥꯅꯤꯡꯗꯦ ꯍꯥꯏꯕꯁꯨ, ꯑꯗꯨꯁꯨ ꯎꯗꯦꯀꯣ꯫ ꯑꯩꯅ ꯈꯔ ꯈꯔ ꯃꯔꯛꯇ ꯍꯥꯏꯕꯁꯤ ꯅꯠꯇꯅ ꯃꯁꯤ ꯀꯌꯥ ꯍꯥꯏꯕꯁꯨ ꯊꯦꯡꯅꯗꯦꯕ꯫ ꯍꯣꯏ, ꯁꯥꯔ꯫ ꯍꯥꯏꯗꯤ ꯑꯩꯈꯣꯏꯒꯤ ꯂꯣꯏꯅꯃꯛꯁꯤ ꯁꯦꯟꯇ꯭ꯔꯦꯂꯥꯏꯁ ꯇꯧꯕꯁꯤꯗꯩꯗ ꯑꯩꯈꯣꯏꯁꯤ ꯔꯤꯑꯦꯛ ꯇꯧꯗꯦꯕ꯫ ꯑꯗꯣ ꯑꯃꯔꯣꯝꯗꯅ ꯑꯃꯨꯛ ꯑꯩꯈꯣꯏꯁꯦ ꯉꯁꯤ ꯗꯤꯜꯂꯤꯅ ꯑꯩꯈꯣꯏꯕꯨ ꯌꯦꯡꯉꯤꯕ ꯃꯤꯠꯌꯦꯡ ꯍꯥꯏꯗꯤ ꯑꯗꯨꯝ ꯍꯥꯏꯕ꯫ ꯋꯥꯍꯩꯅꯗꯤ ꯁꯨꯝ ꯍꯥꯏꯍꯧꯕ, ꯑꯗꯣ ꯏꯁꯥꯗꯤ ꯃꯅꯨꯡꯗ ꯁꯨꯝ ꯆꯪꯁꯤꯟꯈꯤꯕꯗꯣ꯫ ꯍꯣꯏ, ꯁꯥꯔ꯫ ꯑꯗꯨꯅ ꯑꯗꯨꯒꯤ ꯐꯤꯕꯝꯗꯨꯅꯦꯕ꯫ ꯆꯨꯝꯅꯒꯤ ꯁꯦꯟꯇ꯭ꯔꯦꯂꯥꯏꯖꯦꯁꯟ ꯅꯠꯇꯦ, ꯁꯤꯗꯤ ꯌꯥꯝ ꯑꯦꯛꯁꯦꯁꯤꯞ ꯁꯦꯟꯇ꯭ꯔꯦꯂꯥꯏꯖꯦꯁꯟꯅꯦꯕ꯫ ꯏꯚꯟ RBIꯒꯤ ꯒꯕꯔꯅꯔ ꯑꯣꯏꯔꯝꯕꯅ ꯍꯥꯏꯔꯤꯅꯦ, ꯑꯦꯛꯁꯦꯁꯤꯞꯃꯛꯇꯤ ꯌꯥꯝꯅ ꯆꯨꯝꯗꯦꯀꯣ ꯍꯥꯏꯁꯦ꯫ ꯍꯧꯖꯤꯛ ꯑꯩꯈꯣꯏꯒꯤ ꯃꯅꯤꯄꯨꯔ ꯌꯨꯅꯤꯚꯔꯁꯤꯇꯤꯁꯨ ꯁꯦꯟꯇ꯭ꯔꯦꯜ ꯌꯨꯅꯤꯚꯔꯁꯤꯇꯤ ꯅꯠꯇ꯭ꯔꯥ? ꯑꯗꯒꯤ ꯔꯤꯝꯁ ꯂꯩꯔꯤꯕ ꯁꯦꯟꯇꯔꯒꯤ, ꯑꯗꯒꯤ ꯍꯧꯖꯤꯛ ꯖꯦꯅꯤꯝꯁ ꯂꯩꯔꯤꯁꯤ ꯁꯦꯟꯇꯔꯗ ꯑꯣꯟꯕꯤꯌꯨ ꯍꯥꯏꯔꯛꯑꯅꯤ꯫ ꯈꯔ ꯂꯩꯔꯗꯤ ꯄꯩꯁꯥ ꯅꯨꯡꯁꯥ ꯈꯨꯗꯣꯡ ꯆꯥꯗ꯭ꯔꯦꯅ꯫ ꯐꯤꯕꯝ ꯐꯠꯇ꯭ꯔꯦ, ꯑꯩꯈꯣꯏꯒꯤ ꯂꯁꯤꯡꯐꯥꯎ ꯂꯩꯅꯤꯡꯉꯥꯏ ꯂꯩꯇ꯭ꯔꯦ ꯍꯥꯏꯔꯛꯑꯅꯦꯕ꯫ ꯁꯦꯟꯇꯔꯅ ꯂꯧꯁꯤꯟꯕꯤꯌꯨ, ꯗꯤꯜꯂꯤꯅ ꯂꯧꯁꯤꯟꯕꯤꯌꯨ ꯍꯥꯏꯔꯛꯑꯅꯤ꯫ ꯑꯗꯒꯤ ꯑꯃꯨꯛ ꯑꯩꯈꯣꯏꯒꯤ DM ꯌꯨꯅꯤꯚꯔꯁꯤꯇꯤꯁꯨ ꯍꯥꯟꯅꯗꯤ ꯀꯣꯂꯦꯖ ꯑꯣꯏꯔꯤꯉꯩꯗ ꯄꯨꯔꯅꯤꯃꯥꯗꯧꯅ ꯉꯥꯜꯂꯝꯕꯅꯤ, ꯍꯧꯖꯤꯛ ꯌꯨꯅꯤꯚꯔꯁꯤꯇꯤ ꯑꯣꯟꯕꯗꯒꯤ ꯊꯥꯁꯤꯗꯧꯅ ꯇꯧꯔꯛꯏꯒꯁꯦ꯫ ꯃꯥꯒꯤ ꯁꯦꯟ ꯊꯨꯝꯒꯤ ꯈꯨꯗꯣꯡꯆꯥꯗꯕ ꯃꯌꯥꯝ ꯃꯥꯌꯣꯛꯅꯔꯛꯇ꯭ꯔꯥ? ꯑꯗꯨꯗꯤ ꯁꯦꯟꯇꯔꯅ ꯑꯣꯟꯕꯤꯌꯣꯅ ꯅꯣꯡꯃ ꯑꯁꯤꯁꯨ ꯑꯃꯨꯛ ꯍꯥꯏꯔꯛꯄ ꯌꯥꯔꯛꯏꯅꯦꯕꯀꯣ꯫ ꯑꯗꯨꯅ ꯏꯔꯣꯏ ꯂꯣꯏꯕꯗꯗꯤ ꯃꯣꯏꯅ ꯂꯧꯁꯤꯟꯗ꯭ꯔꯤꯉꯩꯗ ꯑꯩꯈꯣꯏꯅ ꯑꯣꯟꯕꯤꯔꯣ, ꯑꯣꯟꯕꯤꯔꯣ, ꯑꯩꯈꯣꯏꯁꯦ ꯗꯤꯜꯂꯤ ꯑꯣꯟꯕꯤꯔꯣ, ꯗꯤꯜꯂꯤ ꯑꯣꯟꯕꯤꯔꯣ ꯍꯥꯏꯅ ꯂꯣꯏꯅ ꯑꯣꯟꯈ꯭ꯔꯀꯥꯟꯗ ꯉꯁꯥꯏꯒꯤ ꯑꯣꯟꯍꯧꯔꯣꯏꯗꯣꯔꯤꯁꯦ ꯀꯔꯤꯅꯣ ꯍꯥꯏꯁꯦ? ꯑꯗꯒꯤ ꯑꯩꯈꯣꯏꯅ ꯑꯃꯨꯛ ꯉꯁꯥꯏꯒꯤ ꯗꯤꯜꯂꯤꯒꯤ ꯄꯣꯂꯤꯁꯤ ꯃꯌꯥꯝꯗꯣ ꯏꯝꯄ꯭ꯂꯤꯃꯦꯟꯇꯤꯡ ꯑꯦꯖꯦꯟꯁꯤ ꯑꯣꯏꯅ ꯑꯣꯜꯂꯛꯄ꯫ ꯁꯝꯅ ꯍꯥꯏꯔꯕꯗ ꯑꯩꯈꯣꯏꯒꯤ ꯑꯅꯧꯕ ꯑꯦꯖꯨꯀꯦꯁꯟ ꯄꯣꯂꯤꯁꯤꯒꯤ ꯃꯇꯨꯡ ꯏꯟꯅ ꯃꯁꯤꯁꯤ ꯇꯧꯗꯣꯔꯦ, ꯑꯗꯨꯅ ꯃꯁꯤꯒꯤ ꯃꯇꯥꯡꯁꯤꯗ ꯑꯩꯈꯣꯏꯁꯦ ꯑꯩꯈꯣꯏꯒꯤ ꯀ꯭ꯋꯥꯂꯤꯇꯤ ꯑꯦꯖꯨꯀꯦꯁꯟ ꯄꯨꯔꯛꯅꯕꯁꯤ ꯆꯪꯁꯤꯜꯂꯁꯤ ꯑꯃꯨꯛ ꯆꯪꯁꯤꯜꯂꯛꯑꯅꯦꯕ꯫ ꯑꯇꯣꯞꯄ ꯁ꯭ꯇꯦꯠꯇꯅ ꯉꯁꯥꯏ ꯁꯥꯎꯠ ꯂꯣꯝꯗꯅ ꯃꯗꯨ ꯄ꯭ꯔꯣꯇꯦꯁ ꯇꯧꯗꯅ ꯌꯥꯔꯣꯏ, ꯑꯗꯨ ꯇꯧꯔꯣꯏ ꯃꯌꯥꯝ ꯇꯧꯔꯛꯀꯗꯣꯏꯅꯦꯕꯀꯣ꯫ ꯑꯗꯨꯅ ꯑꯩꯈꯣꯏꯁꯦ ꯉꯁꯥꯏꯒꯤ ꯀꯔꯤ ꯍꯥꯏꯅꯤ, ꯌꯥꯝꯅ ꯀꯟꯇ꯭ꯔꯥꯗꯤꯛꯇꯔꯤ ꯑꯣꯏꯕ, ꯌꯥꯝꯅ ꯄꯦꯔꯥꯗꯣꯛꯁꯤꯀꯦꯜ ꯑꯣꯏꯕ ꯄꯣꯠꯁꯦ, ꯍꯥꯏꯗꯤ ꯈꯣꯜꯂꯥꯎꯒ ꯇꯧꯔꯤꯕꯁꯤꯒ ꯆꯥꯟꯅꯗꯕ, ꯕꯣꯗꯤꯁꯤꯒ ꯑꯗꯒꯤ ꯑꯩꯒꯤ ꯋꯥꯈꯜꯂꯣꯟꯁꯤꯒ ꯑꯩꯈꯣꯏ ꯗꯥꯏꯚꯣꯔꯁ ꯇꯧꯅꯕꯒꯤ ꯄꯣꯠꯀ ꯎꯔꯛꯏꯁꯦ, ꯃꯁꯤ ꯄꯨꯝꯅꯃꯛꯁꯦ ꯀꯩꯅꯣꯗ ꯉꯁꯥꯏꯒꯤ ꯁꯣꯁꯦꯜ ꯀꯣꯟꯁꯁꯅꯦꯁ, ꯄꯣꯂꯤꯇꯤꯀꯦꯜ ꯀꯣꯟꯁꯁꯅꯦꯁ ꯁꯤ ꯑꯩꯈꯣꯏꯗ ꯋꯥꯠꯄ ꯍꯥꯏꯇꯥꯔꯦꯅꯦ꯫ ꯑꯗꯨ ꯌꯥꯝ ꯆꯥꯎꯅ ꯂꯩꯌꯦꯕꯀꯣ꯫ ꯑꯗꯒꯤ ꯀꯣꯏꯁꯟ ꯇꯧꯗꯦ꯫ ꯋꯥꯠ ꯑꯦꯚꯔ ꯍꯥꯏꯕꯗꯨ ꯑꯗꯨꯝ ꯑꯩꯈꯣꯏꯗꯤ ꯑꯅꯤꯒ ꯑꯅꯤ, 2 ꯄ꯭ꯂꯁ 2 ꯏꯁꯀ꯭ꯋꯦꯜ ꯇꯨ 7 ꯀꯥꯏꯅ ꯈꯤꯇꯪ ꯑꯩꯈꯣꯏ ꯋꯥꯉꯥꯡꯂꯣꯏ ꯑꯃꯅ, ꯅꯠꯇ꯭ꯔꯒꯅ ꯑꯩꯈꯣꯏ ꯄꯦꯅꯦꯂꯤꯁ ꯈꯤꯇꯪ ꯇꯣꯏꯅ ꯉꯥꯡꯕ ꯑꯃꯅ ꯍꯥꯏꯔꯗꯤ ꯑꯗꯨꯝ ꯈꯨꯕꯥꯛ ꯈꯨꯕꯒꯤ ꯐꯤꯕꯝꯅꯦꯕ꯫ ꯅꯠꯇ꯭ꯔꯀꯣ? ꯍꯥꯏꯗꯤ ꯄꯪꯆꯨꯝꯗ ꯆꯨꯝꯕꯗꯣ꯫ ꯄꯪꯆꯨꯝꯗ ꯆꯨꯝꯕꯗꯣ꯫ ꯑꯗꯨꯅ ꯑꯩ ꯅꯣꯡꯃ ꯑꯩꯈꯣꯏꯒꯤ ꯀꯩꯅꯣꯔꯣꯝꯗ ꯆꯠꯂꯦ, ꯐꯪꯁꯟ ꯑꯃꯗꯅꯤꯅꯦ꯫ ꯑꯗꯨꯒꯤ ꯐꯪꯁꯟꯗꯨꯗ ꯂꯣꯏ ꯅꯤꯡꯁꯤꯡꯅꯔꯝꯒꯅꯤ꯫ ꯁꯨꯃꯥꯏꯅ ꯍꯥꯏꯕ, ꯑꯩꯈꯣꯏꯒꯤ ꯍꯤꯠꯂꯔꯅ ꯍꯥꯏꯔꯝꯃꯤ, "ꯏꯃꯥ ꯄꯤꯌꯨ, ꯏꯃꯥ ꯑꯃꯇꯪ ꯄꯤꯌꯨ, ꯑꯩꯈꯣꯏꯒꯤ ꯅꯪꯒꯤ ꯅꯤꯡꯇꯝꯕ ꯄꯤꯒꯦ" ꯀꯥꯏꯅ ꯃꯌꯥꯝ ꯈꯨꯕꯥꯛ ꯈꯨꯏꯌꯦꯕ꯫ ꯑꯗꯣ ꯉꯁꯥꯏꯒꯤ ꯑꯩꯈꯣꯏꯁꯨ ꯑꯗꯨꯝ ꯃꯔꯝ ꯆꯠꯇꯅ ꯏꯃꯥ ꯒꯥꯟꯙꯤ ꯆꯨꯝꯃꯝꯃꯅꯤ, ꯑꯩꯈꯣꯏꯁꯨ ꯑꯗꯨꯝ ꯍꯜꯂꯛꯑꯦꯕ꯫ ꯍꯥꯏꯗꯤ ꯃꯥꯏ ꯇꯥꯟꯖꯥ ꯑꯃꯗ ꯍꯥꯏꯔꯝꯕ ꯌꯥꯏ ꯀꯥꯏꯅꯁꯨ ꯑꯩꯈꯣꯏꯁꯨ ꯑꯗꯨꯝ ꯈꯜꯂꯦꯕꯀꯣ꯫ ꯑꯗꯨꯃꯥꯏꯅ ꯇꯧꯗꯅ ꯉꯁꯥꯏꯒꯤ ꯂꯩꯔꯤꯕ ꯐꯤꯕꯝꯁꯦ ꯑꯗꯨꯅꯤ꯫ ꯑꯗꯨꯅ ꯗꯦꯇꯥ ꯍꯥꯏꯔꯀꯥꯟꯗ ꯑꯃꯨꯛ ꯗꯦꯇꯥꯗꯨꯗꯗꯤ ꯑꯩꯈꯣꯏ ꯑꯃꯨꯛ ꯅꯩꯅꯔꯛꯀꯗꯣꯏꯅꯤ ꯆꯪꯁꯤꯜꯂꯛꯑꯀꯥꯟꯗꯗꯤ꯫ ꯍꯌꯦꯡ ꯍꯦꯛꯇ ꯗꯦꯇꯥꯒꯤ ꯃꯔꯝꯗ ꯀꯩꯅꯣꯝ ꯖꯒꯥ ꯑꯃꯒꯤ ꯑꯃꯗꯅꯤꯁꯦ ꯍꯦꯛꯇ ꯄꯨꯊꯣꯛꯅꯔꯛꯀꯅꯤ ꯃꯌꯥꯝ ꯑꯃ꯫ ꯗꯦꯇꯥꯒꯤ ꯈ꯭ꯋꯥꯏꯒꯤ ꯃꯔꯨꯑꯣꯏꯕꯗꯤ ꯃꯤꯀꯣꯛ ꯊꯤꯕꯅꯦꯕ꯫ ꯑꯩꯈꯣꯏꯅ ꯉꯁꯤ ꯁꯤꯖꯤꯟꯅꯔꯤꯕ ꯅꯪꯒꯤ ꯗꯤꯕꯂꯞꯃꯦꯟꯠꯀꯤ ꯑꯣꯏꯔꯣ, ꯕꯖꯦꯠꯀꯤ ꯑꯣꯏꯔꯣ, ꯆꯥꯎꯈꯠ ꯊꯧꯔꯥꯡꯒꯤ ꯑꯣꯏꯔꯣ, ꯇꯧꯔꯤꯕ ꯈꯨꯗꯤꯡꯃꯛꯁꯦ, ꯃꯁꯤ ꯑꯗꯒꯤ ꯑꯃꯅ ꯁꯔꯀꯥꯔꯒꯤ ꯇꯣꯉꯥꯟ ꯇꯣꯉꯥꯟꯕ ꯁ꯭ꯇꯦꯠ ꯗꯤꯄꯥꯔꯠꯃꯦꯟꯠ ꯉꯁꯥꯏ ꯍꯥꯏꯕꯤꯈ꯭ꯔꯤꯕ ꯉꯁꯥꯏꯒꯤ ꯃꯤꯅꯤꯁꯇ꯭ꯔꯤꯒꯤ ꯑꯣꯏꯔꯣ, ꯑꯗꯩ ꯁ꯭ꯇꯦꯠꯀꯤ ꯂꯣꯏꯅꯃꯛꯁꯦ ꯀꯩꯗ ꯌꯨꯝꯐꯝ ꯑꯣꯏꯔꯒ ꯇꯧꯔꯛꯀꯦꯕꯨ ꯃꯤꯁꯤꯡ ꯁꯦꯟꯁꯁꯇ ꯇꯧꯋꯦꯕ꯫ ꯑꯗꯣ ꯑꯩꯈꯣꯏ ꯉꯁꯤ ꯁꯤꯖꯤꯟꯅꯔꯤꯕ ꯗꯥꯇꯥ ꯃꯌꯥꯝꯁꯤꯗꯤ ꯁꯦꯝꯄꯜ ꯑꯣꯏꯒꯦꯔꯥ ꯑꯃ ꯑꯣꯏꯒꯦꯔꯥ ꯕꯦꯁ ꯇꯧꯔꯤꯕ ꯈꯨꯗꯤꯡꯃꯛꯁꯦ, ꯁꯔꯚꯦ ꯇꯧꯔꯤꯕ ꯈꯣꯠ ꯂꯣꯏꯅꯃꯛꯁꯦ ꯀꯩꯗ ꯇꯧꯏ? ꯆꯍꯤ 15ꯒꯤ ꯃꯃꯥꯡꯗ ꯑꯩꯈꯣꯏ ꯊꯤꯈꯤꯕ, ꯃꯤꯀꯣꯛ ꯊꯤꯈꯤꯕꯒꯤ ꯃꯤꯁꯤꯡ 2011ꯗ ꯕꯦꯁ ꯇꯧꯔꯤꯅꯦꯕ꯫ ꯑꯗꯨ ꯑꯣꯏꯔꯒꯗꯤ ꯉꯁꯥꯏꯒꯤ ꯀꯗꯥꯏꯐꯥꯎꯗ ꯔꯤꯂꯥꯏꯕꯜ ꯑꯣꯏꯒꯦ ꯀꯥꯏꯁꯦ? ꯑꯗꯨꯅ ꯑꯩꯈꯣꯏꯒꯤ ꯃꯤꯀꯣꯛ ꯊꯤꯕ ꯍꯥꯏꯁꯤꯁꯨ ꯊꯦꯡꯊꯈ꯭ꯔꯕꯅꯤꯅ, ꯑꯗ ꯍꯧꯖꯤꯛꯇꯗꯤ ꯃꯅꯤꯄꯨꯔꯗꯤ ꯑꯩꯈꯣꯏꯁꯨ ꯑꯃꯨꯛ ꯑꯩꯈꯣꯏꯒꯤ ꯑꯃꯨꯛ ꯃꯤꯇꯣꯞꯀꯤ ꯋꯥꯐꯝ ꯑꯃꯨꯛ ꯂꯥꯛꯏꯕꯅꯤꯅꯀꯣ꯫ ꯑꯩꯈꯣꯏ ꯁꯤꯗꯗꯤ ꯑꯗꯨ ꯑꯔꯨꯕ ꯑꯩꯈꯣꯏꯒꯤ ꯌꯥꯝꯅ ꯀꯝꯄ꯭ꯂꯤꯀꯦꯇꯦꯠ ꯑꯣꯏꯕ ꯉꯥꯛꯇ ꯑꯩꯈꯣꯏꯗꯗꯤ ꯃꯅꯤꯄꯨꯔꯗꯤ ꯌꯥꯝ ꯂꯩꯔꯤꯅꯦꯕꯀꯣ꯫ ꯑꯗꯨꯅ ꯗꯦꯇꯥ ꯍꯥꯏꯔꯛꯄ ꯃꯇꯝꯗ ꯑꯩꯈꯣꯏꯅ ꯂꯣꯏꯅ ꯇꯧꯔꯤꯁꯦ ꯑꯅꯧꯕ ꯉꯁꯤ ꯗꯦꯇꯥ ꯑꯃ ꯍꯦꯛꯇ ꯐꯪꯉꯦꯅ ꯈꯜꯂꯁꯨ ꯅꯪꯒꯤ ꯁꯦꯟꯁꯁꯇꯨꯗꯣ 11ꯗ ꯕꯦꯁ ꯇꯧꯋꯦꯕ꯫ ꯁꯝꯅ ꯍꯥꯏꯔꯕꯗ ꯃꯅꯤꯄꯨꯔꯗ ꯑꯩꯈꯣꯏꯒꯤ ꯅꯨꯄꯤ ꯐꯨꯕ ꯀꯌꯥꯅ ꯁꯧꯒꯠꯂꯤ, ꯅꯨꯄꯥ ꯀꯌꯥꯅ ꯁꯧꯒꯠꯂꯤ, ꯑꯗꯒꯤ ꯃꯥꯏ ꯃꯅꯦꯝꯕꯣꯛꯅ ꯀꯌꯥꯝ ꯁꯧꯒꯠꯂꯤ ꯀꯥꯏꯅ ꯑꯩꯈꯣꯏꯅ ꯍꯦꯛꯇ ꯍꯪꯒꯦꯅ ꯈꯜꯂꯣꯅꯦ꯫ National Family Health Survey, NFHS ꯊꯤꯔꯅꯦꯕ, ꯑꯗꯩ ꯗꯣꯃꯦꯁꯇꯤꯛ ꯚꯥꯏꯂꯦꯟꯁ ꯊꯤꯔꯅꯤ꯫ ꯑꯗꯨꯁꯨ ꯍꯥꯏꯔꯤꯕꯗꯨ ꯁꯦꯝꯄꯜ ꯂꯧꯕ ꯃꯇꯝꯗꯗꯤ ꯁꯦꯟꯁꯁꯇ ꯕꯦꯁ ꯇꯧꯋꯦꯕ꯫ ꯅꯠꯇ꯭ꯔꯀꯣ? ꯑꯗꯒꯤ ꯑꯩꯈꯣꯏꯒꯤ ꯃꯅꯤꯄꯨꯔꯗ ꯃꯄꯥꯟꯗꯒꯤ ꯑꯩꯈꯣꯏꯒꯤ ꯃꯤꯇꯣꯞ ꯀꯌꯥꯝ ꯆꯪꯈ꯭ꯔꯦ, ꯅꯠꯇ꯭ꯔꯒꯅ ꯃꯅꯤꯄꯨꯔꯗ ꯃꯄꯥꯟꯗꯒꯤ ꯂꯥꯛꯄ ꯃꯤꯑꯣꯏꯁꯤꯡ ꯀꯔꯝ ꯀꯔꯝꯕ ꯈꯨꯜꯗ ꯂꯩ, ꯀꯔꯝ ꯀꯔꯝꯕ ꯂꯣꯟ ꯂꯣꯜꯂꯤ, ꯅꯨꯄꯤꯅ ꯀꯌꯥꯅꯣ, ꯅꯨꯄꯥꯅ ꯀꯌꯥꯅꯣ ꯀꯥꯏꯁꯤꯁꯨ ꯁꯦꯟꯁꯁꯇꯒꯤ ꯐꯪꯗꯣꯏꯅꯦꯕ꯫ ꯑꯗꯩ ꯃꯅꯤꯄꯨꯔꯗ ꯑꯩꯈꯣꯏ ꯃꯩꯇꯩ ꯑꯣꯏꯕ ꯑꯩꯈꯣꯏꯒꯤ ꯀꯩꯅꯣꯁꯤ ꯀꯌꯥꯝ ꯂꯩ, ꯃꯤꯁꯤꯡ ꯀꯌꯥꯝ ꯂꯩ, ꯁꯝꯅ ꯍꯥꯏꯔꯕꯗ 15,22,000 ꯂꯩ ꯍꯥꯏꯔꯣꯅꯦ, ꯑꯗꯨꯁꯨ ꯁꯦꯟꯁꯁꯇꯒꯤ ꯈꯪꯉꯤꯅꯦꯕ꯫ ꯅꯠꯇ꯭ꯔꯒꯗꯤ ꯑꯩꯈꯣꯏ ꯈꯪꯉꯣꯏꯗꯣꯏꯅꯦ꯫ ꯑꯗꯨꯕꯨ ꯍꯣꯡꯉꯝꯃꯅꯦꯕ ꯍꯧꯖꯤꯛꯇꯤ ꯌꯥꯝ ꯁꯥꯊꯤꯅ꯫ ꯌꯥꯝ ꯁꯥꯊꯤꯅ ꯍꯣꯡꯉꯝꯃꯅꯤ ꯅꯠꯇ꯭ꯔꯥ? ꯑꯗꯨꯅ ꯑꯍꯣꯡꯕ ꯃꯌꯥꯝ ꯈꯨꯗꯤꯡꯃꯛꯇꯣ ꯃꯗꯨ ꯁꯦꯟꯁꯁꯇꯒꯤ ꯈꯪꯗꯣꯏꯅꯤ꯫ ꯑꯗꯨꯅ ꯃꯅꯤꯄꯨꯔꯗ ꯑꯩꯈꯣꯏꯒꯤ ꯃꯤꯇꯣꯞ ꯈꯟꯗꯣꯛꯑꯕ ꯃꯇꯨꯡꯗ ꯑꯩꯈꯣꯏ ꯁꯦꯟꯁꯁ ꯇꯧ ꯀꯥꯏ ꯍꯥꯏꯔꯛꯏꯁꯤ, ꯉꯁꯥꯏꯒꯤ ꯃꯅꯤꯄꯨꯔꯗꯗꯤ ꯉꯁꯥꯏꯒꯤ ꯃꯤꯇꯣꯞ ꯍꯥꯏꯔꯒ ꯑꯩꯈꯣꯏ ꯃꯌꯥꯡꯁꯤꯡꯗꯨꯕꯨꯗꯤ ꯅꯠꯇꯦꯀꯣ꯫ ꯃꯌꯥꯡꯁꯤꯡꯗꯨꯗꯤ ILP, inner line permit ꯄꯥꯏꯔꯒ ꯂꯥꯛꯄꯁꯤ ꯃꯅꯤꯄꯨꯔꯗ ꯃꯤꯂꯤꯌꯟ 1 ꯍꯦꯟꯈ꯭ꯔꯦꯕ꯫ ꯍꯦꯛ ꯑꯩꯈꯣꯏꯒꯤ ꯍꯦꯛ ILP issue ꯇꯧꯕ ꯅꯨꯃꯤꯠꯇꯒꯤ ꯉꯁꯤꯐꯥꯎꯗ ꯃꯤꯂꯤꯌꯟ 1 ꯍꯦꯟꯈ꯭ꯔꯦ꯫ ꯑꯗꯨꯗꯤ ꯈꯔ ꯂꯩꯔꯗꯤ ꯃꯤꯂꯤꯌꯟ 2-3 ꯁꯨꯖꯜꯂꯛꯑꯅꯤꯀꯣ꯫ ꯇ꯭ꯔꯦꯟꯒ ꯆꯪꯉꯛꯑꯒꯗꯤ ꯉꯁꯥꯏꯒꯤ ꯄꯥ ꯉꯝꯃꯔꯣꯏꯀꯣ꯫ ꯑꯗꯨꯅ ꯉꯁꯥꯏ ꯑꯩꯈꯣꯏ ꯀꯩꯅꯣꯅ ꯍꯥꯏꯈꯤꯕ, ꯉꯁꯥꯏꯒꯤ ꯑꯩꯈꯣꯏꯒꯤ ꯁꯦꯟꯊꯣꯛ ꯂꯩꯒꯗꯕ, ꯄꯣꯠꯊꯣꯛ ꯂꯩꯒꯗꯕ, ꯔꯦꯚꯤꯅ꯭ꯌꯨ ꯂꯩꯒꯗꯕ ꯑꯗꯨꯒꯨꯝꯕ ꯂꯧꯎ ꯁꯤꯡꯎꯗꯤ ꯍꯥꯏꯌꯦꯕ ꯑꯩꯈꯣꯏꯅꯀꯣ꯫ ꯑꯗꯨꯒ ꯑꯩꯈꯣꯏꯒꯤ ꯂꯧꯐꯝ ꯀꯟꯕ ꯈꯣꯠꯄꯒꯤꯁꯨ ꯑꯩꯈꯣꯏ ꯑꯗꯨꯝ ꯂꯩꯔꯤꯅꯤꯅ꯫ ꯑꯗꯨ ꯂꯧꯐꯝꯁꯤꯅ ꯑꯩꯈꯣꯏꯒꯤ ꯃꯃꯜ ꯂꯦꯞꯇꯅ ꯇꯥꯡꯈꯠꯂꯛꯏꯁꯦ, ꯁ꯭ꯀ꯭ꯋꯥꯔ ꯐꯤꯠꯇꯒ ꯌꯣꯟꯈꯠꯂꯛꯏꯁꯦ, ꯁꯤ ꯍꯌꯦꯡ ꯇ꯭ꯔꯦꯟ ꯆꯪꯁꯤꯜꯂꯛꯑꯀꯥꯟꯗꯗꯤ ꯑꯁꯤꯗꯤ ꯑꯩꯈꯣꯏ ꯂꯧꯗꯤ ꯑꯃꯨꯛ ꯎꯔꯔꯣꯏ꯫ ꯍꯥꯏꯗꯤ ꯆꯍꯤ 10 ꯃꯇꯨꯡꯗ, ꯆꯍꯤ 5 ꯃꯇꯨꯡ, 10 ꯃꯇꯨꯡꯗꯗꯤ ꯑꯩꯈꯣꯏꯅ ꯃꯥꯒꯤ ꯐꯧꯅꯥ ꯑꯝꯇ ꯎꯔꯔꯣꯏꯕ꯫ ꯁꯝꯅ ꯍꯥꯏꯁꯤꯗꯤ ꯃꯄꯥꯟꯗꯒꯤ ꯂꯥꯛꯄ ꯑꯩꯈꯣꯏ ꯇꯦꯡꯒꯣꯜ ꯃꯌꯥꯝꯗꯣ, ꯂꯣꯟ ꯃꯥꯟꯅꯗꯕ ꯃꯌꯥꯝꯗꯨꯒꯤ ꯑꯩꯈꯣꯏꯒꯤ ꯚꯔꯥꯒꯤ ꯀꯔꯤꯒꯤ ꯂꯣꯏ ꯑꯣꯟꯈ꯭ꯔꯅꯦꯕ꯫ ꯁꯝꯅ ꯑꯩꯒꯤ ꯂꯧꯐꯝꯗꯨ ꯉꯁꯥꯏꯒꯤ ꯁꯪꯉꯝꯗꯨ ꯑꯩꯈꯣꯏꯒꯤ ꯃꯥꯒꯤ ꯄꯣꯏꯟꯠꯇ ꯑꯗꯒꯤ ꯃꯥꯒꯤ ꯀꯩꯅꯣ ꯁ꯭ꯀ꯭ꯋꯥꯔ ꯐꯤꯠꯇꯒ ꯌꯣꯜꯂꯛꯏꯁꯤ ꯅꯣꯡꯃ ꯇꯥꯡꯈꯠꯂꯛꯀꯅꯤ ꯍꯥꯏꯁꯤ ꯂꯧ ꯑꯣꯏꯔꯔꯣꯏ, ꯑꯣꯏꯔꯔꯣꯏ ꯍꯥꯏ ꯅꯠꯇ꯭ꯔꯣ? ꯍꯥꯏꯗꯤ ꯂꯧꯗꯤ ꯑꯣꯏꯔꯔꯣꯏ ꯍꯥꯏꯔꯛꯏꯅꯦꯕ꯫ ꯑꯗꯨꯅ ꯑꯗꯨꯒꯨꯝꯕ ꯉꯁꯥꯏꯒꯤ ꯑꯩꯈꯣꯏꯒꯤ ꯐ꯭ꯌꯨꯆꯔꯁꯦ ꯌꯥꯝ ꯁꯥꯊꯤꯅ ꯒ꯭ꯔꯤꯝ ꯑꯣꯏꯔꯛꯄ ꯃꯇꯝꯁꯤꯗ ꯑꯩꯈꯣꯏ ꯀꯩꯗꯧꯒꯗꯒꯦ ꯀꯥꯏꯁꯤ ꯌꯥꯝꯅ ꯈꯟꯅꯅꯤꯡꯉꯥꯏ ꯑꯣꯏꯔꯤꯗꯅꯀꯣ꯫ ꯑꯗꯨꯅ ꯄꯨꯝꯅꯃꯛꯇꯨ ꯑꯩꯈꯣꯏꯒꯤ ꯉꯁꯤꯅ ꯕꯖꯦꯠꯇꯨ ꯂꯧꯈꯠꯄꯒꯤ ꯋꯥꯅꯤ꯫ ꯑꯗꯨꯅ ꯑꯩꯅ ꯂꯣꯏꯁꯤꯜꯂꯛꯄꯗ ꯍꯥꯟꯅꯁꯨ ꯑꯗꯨꯝ ꯑꯩꯈꯣꯏ ꯕꯖꯦꯠꯁꯤ ꯑꯗꯨꯝ ꯁꯨꯃꯥꯏ ꯁꯨꯝ ꯍꯥꯃꯨ ꯍꯥꯃꯨ ꯑꯗꯨꯝ ꯇꯧꯔꯒ ꯃꯥꯏꯅꯁ ꯄ꯭ꯂꯁ ꯈꯔ ꯇꯧꯔꯒ ꯁꯨꯝ ꯂꯥꯛꯄꯅꯤ꯫ ꯑꯩꯅ ꯍꯥꯏꯖꯔꯤꯗꯨꯅ ꯍꯥꯟꯅꯒꯤꯗꯨꯁꯨ ꯑꯗꯨꯝ ꯁ꯭ꯀ꯭ꯋꯤꯖ ꯇꯧꯏ, ꯍꯥꯏꯗꯤ ꯄꯤꯛꯁꯤꯜꯂꯛꯏ, ꯍꯟꯗꯛꯁꯨ ꯑꯗꯨꯝ ꯄꯤꯛꯁꯤꯜꯂꯛꯄ ꯍꯥꯏꯁꯤ ꯔꯤꯌꯦꯜ ꯇꯥꯏꯝꯗ ꯄꯥꯔꯒꯗꯤ ꯄꯣꯠ ꯆꯩꯒꯤ ꯃꯃꯜ ꯇꯥꯡꯕꯒꯤ ꯆꯥꯡꯗꯣ ꯑꯗꯨ ꯄꯥꯔꯛꯑꯒꯗꯤ ꯅꯪꯅ ꯃꯃꯥꯡꯗ ꯆꯍꯤꯗ ꯂꯨꯄꯥ 5, ꯂꯨꯄꯥ 10 ꯊꯥꯗꯈꯤꯕ, ꯑꯗꯣ ꯍꯟꯗꯛꯀꯤꯁꯤꯗ ꯑꯩꯈꯣꯏꯒꯤ ꯂꯨꯄꯥ 11 ꯊꯥꯗꯕꯗꯣ, ꯅꯪꯅ ꯄꯣꯠ ꯆꯩꯒꯤ ꯇꯥꯡꯕꯒꯤ ꯆꯥꯡꯗꯨ ꯁꯦ 20%, 30% ꯌꯧꯈ꯭ꯔꯗꯤ, ꯑꯗꯨꯒꯤꯗꯤ ꯉꯁꯥꯏꯒꯤ ꯄꯣꯠꯇꯨ ꯍꯟꯊꯔꯛꯏꯅꯦꯕ꯫ ꯅꯠꯇ꯭ꯔꯥ? ꯅꯣꯃꯤꯅꯦꯜꯗ ꯍꯦꯟꯒꯠꯂꯁꯨ, ꯑꯗꯨꯃꯛꯁꯨ ꯊꯣꯛꯇꯦ, ꯑꯩꯈꯣꯏ ꯅꯣꯃꯤꯅꯦꯜꯁꯨ ꯍꯟꯊꯔꯦꯕ꯫ ꯑꯩ ꯑꯗꯣꯝꯗ ꯌꯥꯝ ꯆꯪꯍꯟꯖꯔꯣꯏ꯫ ꯑꯗꯣ ꯍꯟꯗꯛꯀꯤ ꯅꯨꯡꯉꯥꯏꯕ ꯑꯃꯈꯛꯇꯪ ꯍꯥꯏꯔꯒꯗꯤ, ꯃꯁꯤ ꯍꯟꯗꯛꯀꯤ ꯕꯖꯦꯠꯁꯤ ꯃꯥꯒꯤ ꯑꯩꯈꯣꯏꯒꯤ ꯍꯧꯖꯤꯛꯀꯤ ꯅꯨꯄꯤꯒꯤꯗ ꯌꯥꯎꯕꯁꯦ, ꯁꯤꯃ ꯇꯧꯕ ꯇꯧꯗꯕꯅ ꯇꯣꯉꯥꯟꯕ ꯑꯃꯅꯤ, ꯈꯤꯇꯪ ꯋꯥꯈꯜꯒꯤ ꯔꯤꯂꯤꯐ ꯑꯃꯗꯤ ꯄꯤꯗꯅ꯫ ꯅꯍꯥꯟ ꯅꯨꯄꯤ ꯑꯃꯅ ꯑꯩꯉꯣꯟꯗ ꯍꯪꯉꯦ, "ꯑꯁ, ꯃꯁꯤꯕꯨ ꯌꯥꯝ ꯊꯨꯅ ꯄꯤꯕꯤꯔꯗꯤ ꯅꯨꯡꯉꯥꯏꯅꯤꯗ꯫ ꯑꯁ, ꯌꯨꯝꯗ ꯌꯥꯜꯍꯧꯔꯤꯕ ꯕꯥꯇꯣꯟ ꯃꯌꯥꯝꯗꯣ, ꯕꯥꯇꯣꯟ 20ꯗꯨ ꯂꯨꯄꯥ 500, 500ꯗ ꯄꯥꯔꯁꯨ 10,000ꯗꯨ ꯄꯤꯔꯗꯤ ꯕꯥꯇꯣꯟ ꯐꯥꯎꯗꯤ ꯀꯣꯟꯅꯅꯤ" ꯍꯥꯏꯍꯧꯋꯦꯕꯀꯣ꯫ ꯑꯗꯨꯅ ꯉꯁꯥꯏꯒꯤ ꯑꯩꯈꯣꯏꯒꯤꯁꯤꯗꯤ ꯉꯁꯥꯏꯒꯤ ꯄꯣꯠꯊꯣꯛ ꯄꯨꯊꯣꯛꯄꯅꯦꯕ ꯅꯠꯇ꯭ꯔꯦ꯫ ꯆꯨꯝꯅꯒꯤ ꯑꯩꯈꯣꯏ ꯈꯔꯁꯥ ꯃꯌꯥꯝꯁꯦ, ꯃꯁꯤ ꯇꯧꯅꯕ ꯍꯣꯠꯅꯕꯗ ꯉꯁꯥꯏꯒꯤ ꯃꯤꯁꯤꯡꯁꯦ, ꯑꯩꯈꯣꯏ ꯍꯥꯎꯁ ꯍꯣꯜꯁꯨ, ꯍꯥꯏꯗꯤ ꯂꯅꯥꯏ ꯂꯅꯥꯏꯁꯨ ꯌꯥꯝ ꯇꯣꯟꯕ, ꯁꯔꯀꯥꯔꯒꯤ ꯂꯩꯉꯥꯛꯁꯨ ꯌꯥꯝ ꯇꯣꯟꯕ꯫ ꯑꯗꯨꯅ ꯑꯩꯈꯣꯏ ꯁꯤꯗꯤ ꯉꯁꯥꯏꯒꯤ ꯄꯨꯡꯇꯣꯟ ꯆꯠꯅꯤꯡꯉꯤꯁꯤꯅ ꯑꯩꯈꯣꯏ ꯍꯧꯖꯤꯛꯀꯤ ꯃꯇꯝ ꯁꯥꯡꯅꯗꯒꯤ ꯃꯅꯤꯄꯨꯔꯒꯤ ꯕꯖꯦꯠꯇ ꯅꯠꯇꯅ ꯑꯩꯈꯣꯏꯒꯤ ꯏꯟꯗꯤꯌꯥꯒꯤ ꯃꯅꯨꯡꯗ ꯍꯥꯞꯄ ꯃꯇꯝꯗ ꯐꯥꯎ ꯕꯖꯦꯠꯀꯤ ꯃꯇꯝꯗ ꯑꯗꯨꯃꯛ ꯅꯩꯅꯕꯤꯔꯒ ꯂꯥꯛꯄ ꯑꯣꯖꯥꯅꯤ꯫ ꯍꯧꯖꯤꯛ ꯍꯧꯖꯤꯛ ꯆꯠꯊꯔꯤꯕ ꯃꯅꯤꯄꯨꯔꯒꯤ ꯁꯦꯟꯕꯥ ꯆꯍꯤ 26-27ꯁꯤꯒꯤ ꯑꯣꯏꯅ ꯂꯩꯔꯤꯕ ꯕꯖꯦꯠꯀꯤ ꯐꯤꯕꯝꯁꯤꯗ ꯑꯣꯖꯥ ꯀꯃꯥꯏ ꯃꯅꯤꯄꯨꯔꯒꯤ ꯑꯣꯏꯅ ꯑꯗꯨꯒ ꯏꯟꯗꯤꯌꯥꯒꯤ ꯑꯣꯏꯅ ꯂꯩꯔꯤꯕ ꯑꯄꯤꯛ ꯑꯄꯤꯛꯄ ꯁ꯭ꯇꯦꯠꯁꯤꯡꯁꯤꯒ ꯀꯝꯄꯦꯔꯤꯖꯟ ꯇꯧꯕ ꯃꯇꯝꯗ ꯀꯃꯥꯏꯅ ꯌꯦꯡꯕ ꯌꯥꯏ? ꯗꯤꯇꯦꯜ ꯊꯝꯕꯤꯌꯨ ꯑꯣꯖꯥ꯫ ꯑꯩꯈꯣꯏꯒꯤ ꯄꯥꯎ ꯃꯈꯣꯡ ꯇꯞꯄꯁꯦ, ꯃꯁꯤ ꯑꯐꯕ ꯄꯥꯎ ꯃꯈꯣꯡ ꯇꯞꯄꯤ ꯍꯥꯏꯅꯩꯀꯣ꯫ ꯌꯦꯁ꯫ ꯑꯗꯨ ꯐꯠꯇꯕ ꯄꯥꯎ ꯃꯈꯣꯡ ꯌꯥꯡꯉꯤ ꯍꯥꯏꯅ꯫ ꯑꯩꯈꯣꯏ ꯀꯩꯅꯥ, ꯂꯩꯀꯥꯏꯗ ꯀꯩꯅꯥ ꯀꯠꯄꯒꯨꯝꯕꯗꯤ ꯄꯥꯎꯁꯦ ꯌꯥꯝ ꯌꯥꯡꯉꯦꯕ꯫ ꯌꯦꯁ꯫ ꯑꯗꯨꯒ ꯂꯩꯕꯥꯛꯁꯤꯒꯤ ꯇꯨꯡꯂꯝꯆꯠꯀ ꯌꯥꯝ ꯃꯔꯤ ꯂꯩꯅꯍꯧꯒꯗꯧꯔꯤꯕ ꯕꯖꯦꯠꯇꯣ, ꯑꯗꯨꯗꯤ ꯃꯈꯣꯡ ꯌꯥꯡꯕ ꯉꯝꯗꯦꯕ꯫ ꯌꯦꯁ꯫ ꯑꯗꯨꯒ ꯄꯩꯁꯥꯒꯤ ꯃꯔꯨ ꯑꯣꯏꯗꯕ꯭ꯔꯥ ꯍꯥꯏꯗꯤ ꯄꯩꯁꯥꯗꯤ ꯅꯨꯃꯤꯠ ꯈꯨꯗꯤꯡꯒꯤ ꯃꯔꯨ ꯑꯣꯏ꯫ ꯃꯔꯨ ꯑꯣꯏꯕ ꯁꯨꯝ ꯍꯦꯟꯒꯠꯂꯛꯏꯅꯤ ꯅꯠꯇ꯭ꯔꯥ? ꯑꯩꯈꯣꯏꯒꯤ ꯅꯥꯀꯊꯦꯡꯒꯤ, ꯌꯥꯎꯁꯪꯒꯤ ꯅꯥꯀꯊꯦꯡꯗ ꯃꯤꯀꯣꯛ ꯑꯃꯗ ꯂꯨꯄꯥ 50, 50 ꯈꯛꯇꯪ ꯌꯦꯟꯕꯗ ꯑꯩꯈꯣꯏ ꯀ꯭ꯌꯨꯁꯤ ꯀꯤꯂꯣꯃꯤꯇꯔ 1 ꯐꯥꯗ꯭ꯔ ꯐꯥꯎꯗ ꯑꯗꯨꯝ ꯀ꯭ꯌꯨꯁꯤ ꯏꯟꯅꯔꯤꯅꯦꯕ, ꯅꯠꯇ꯭ꯔꯥ? ꯑꯗꯨꯅ ꯄꯩꯁꯥꯁꯤ ꯃꯥꯡꯕ ꯐꯪꯅ ꯑꯗꯨꯝ ꯋꯥꯕ, ꯍꯥꯏꯗꯤ ꯃꯊꯧꯗꯣ ꯇꯥꯔꯛꯑꯕꯅꯤꯅꯀꯣ꯫ ꯑꯗꯨꯒ ꯕꯖꯦꯠ ꯍꯥꯏꯕꯒꯤ ꯋꯥꯐꯝꯁꯤ ꯂꯥꯛꯄ ꯃꯇꯝꯁꯤꯗꯗꯤ, ꯃꯁꯤꯗꯗꯤ ꯑꯩꯈꯣꯏꯒꯤ ꯏꯁꯨ ꯑꯣꯏꯅ ꯑꯩꯈꯣꯏꯁꯤ ꯍꯧꯖꯤꯛ ꯐꯥꯎꯕꯗ ꯂꯧꯅꯗꯦꯕ, ꯂꯧꯗꯦꯕ꯫ ꯑꯗꯨꯅ ꯅꯣꯡꯃ ꯑꯩꯈꯣꯏꯒꯤ GSTꯒꯤ ꯌꯥꯝ ꯀꯟꯅ ꯑꯩꯈꯣꯏꯒꯤ ꯍꯧꯔꯛꯄ ꯃꯇꯝꯁꯤꯗꯩꯗ ꯑꯩꯈꯣꯏꯁꯨ ꯂꯣꯏꯅ GSTꯁꯤ ꯅꯧꯕꯅꯤꯅ ꯂꯣꯏꯅ ꯑꯥꯏꯗꯤꯌꯥ ꯂꯩꯕ ꯅꯠꯇꯦꯕꯀꯣ꯫ ꯍꯣꯏ, ꯁꯥꯔ꯫ ꯏꯟꯗꯤꯌꯥ ꯃꯁꯥꯃꯛꯀꯤꯁꯨ ꯂꯩꯕ ꯅꯠꯇꯦ꯫ ꯑꯗꯨꯅ ꯍꯥꯊꯨ ꯍꯥꯊꯨ ꯇꯧꯋꯦ ꯍꯥꯏꯗꯅ ꯑꯩꯈꯣꯏ ꯌꯥꯝ ꯀꯟꯅ ꯑꯩꯈꯣꯏ ꯃꯁꯤꯗ ꯗꯤꯕꯦꯠ ꯇꯧꯅꯔꯤꯅꯤ꯫ ꯑꯗ GSTꯒꯤ ꯂꯥꯛꯄꯁꯤꯗ ꯑꯩꯈꯣꯏ ꯃꯅꯤꯄꯨꯔꯒꯤ ꯃꯇꯥꯡꯁꯨ ꯌꯥꯎꯔꯛꯄꯅꯤꯅ ꯈꯔ ꯅꯩꯅꯗ ꯌꯥꯗꯗꯅ ꯑꯩꯁꯤ ꯈꯔ ꯃꯇꯝ ꯂꯧꯔꯒ ꯅꯩꯅꯔꯤꯉꯩꯁꯤꯗꯩꯗ ꯃꯤꯌꯥꯝꯒꯤ ꯑꯩꯈꯣꯏꯒꯤ ꯃꯤꯍꯨꯠ ꯑꯣꯏꯅꯤꯡꯕ ꯑꯃꯈꯛꯅ ꯐꯣꯟ ꯇꯧꯔꯛꯑꯦꯕ꯫ ꯑꯗꯣ ꯃꯥꯅ ꯇꯧꯔꯛꯏꯕ ꯐꯣꯟꯁꯤ ꯀꯩꯅꯣ ꯍꯥꯏꯗ ꯑꯩꯈꯣꯏꯒꯤ ꯑꯃꯨꯛꯇ ꯌꯨꯝꯗ ꯂꯥꯛꯆꯒꯦꯅ ꯍꯥꯏꯕ꯫ ꯑꯗꯩꯗ ꯑꯩꯅ, ꯑꯩꯗꯤ GSTꯒꯤ ꯍꯧꯖꯤꯛ ꯌꯥꯝ ꯇꯉꯥꯏ ꯐꯗꯕꯒꯤ ꯑꯩ ꯈꯤꯇꯪ ꯑꯩꯈꯣꯏ ꯅꯩꯅꯗꯕ ꯌꯥꯗꯗꯅ ꯑꯩ ꯈꯔ ꯅꯩꯅꯔꯤ꯫ ꯑꯩꯈꯣꯏꯅ ꯂꯣꯏꯅꯃꯛ ꯑꯥꯏꯗꯤꯌꯥ ꯍꯥꯟꯅ ꯂꯩꯕꯁꯨ ꯅꯠꯇꯕꯅꯤꯅ ꯍꯥꯏꯕꯗꯨꯗ ꯃꯥꯅ ꯑꯃ ꯈꯨꯝꯃꯛꯑꯦ ꯐꯣꯟꯗ, "ꯑꯣꯖꯥ, ꯑꯩ ꯑꯥꯏꯗꯤꯌꯥ ꯂꯣꯏꯅ ꯂꯩ, ꯃꯀꯣꯛꯇꯒꯤꯅ ꯑꯣꯖꯥ ꯃꯈꯣꯡ ꯐꯥꯎꯗ ꯃꯗꯨꯒꯤ ꯄꯥꯔꯠ ꯈꯨꯗꯤꯡꯃꯛꯁꯨ ꯃꯥ ꯂꯣꯏ ꯈꯪꯉꯦꯅ" ꯃꯥꯅ ꯍꯥꯏꯔꯛꯑꯦꯕ꯫ ꯑꯣꯖꯥꯗ ꯃꯤꯠ ꯎꯏꯁꯜꯂꯒ ꯄꯥꯔꯠ ꯈꯨꯗꯤꯡꯃꯛꯇꯨ ꯂꯣꯏꯅ ꯍꯥꯏꯒꯦꯅ ꯃꯥꯅ ꯍꯥꯏꯌꯦꯕꯀꯣ꯫ ꯑꯗꯩꯗꯤ, "ꯑꯁ, ꯑꯗꯨ ꯑꯣꯏꯔꯒꯗꯤ ꯌꯥꯝ ꯐꯔꯦꯅ" ꯍꯥꯏꯅ ꯑꯩꯁꯦ ꯍꯥꯏꯗꯅ, "ꯂꯥꯛꯑꯣꯅꯦ ꯑꯗꯨꯗꯤꯅ" ꯍꯥꯏꯔꯦ꯫ ꯑꯗꯨ ꯃꯥꯁꯦ ꯂꯥꯛꯑꯦ, ꯑꯗꯨ ꯀꯩ ꯍꯥꯏꯒꯦꯕ, "ꯑꯣꯖꯥ, ꯀꯥꯏꯗꯅꯣ? ꯑꯣꯖꯥꯒꯤꯗꯣ ꯀꯥꯏꯗꯅꯣ? ꯑꯣꯖꯥꯒꯤ JCBꯗꯣ ꯀꯥꯏ ꯂꯩꯒꯦ?" ꯍꯥꯏꯌꯦ꯫ ꯑꯩꯗꯤ GST ꯍꯥꯏꯈꯤꯕꯅꯦꯕ꯫ "ꯑꯣꯖꯥꯒꯤ JCBꯗꯨ ꯀꯗꯥꯏ ꯂꯩꯒꯦ? ꯃꯥ ꯁꯦꯝꯒꯦ꯫ ꯂꯣꯏ ꯈꯪꯉꯤ, ꯄꯥꯔꯠ ꯈꯨꯗꯤꯡꯃꯛ ꯈꯪꯉꯤ꯫ ꯍꯦꯛꯇ ꯂꯩꯒꯗꯧꯕ ꯄꯥꯔꯠꯇꯣ ꯍꯦꯛꯇ ꯇꯧ꯫ ꯑꯣꯖꯥ ꯉꯁꯥꯏ JCB ꯍꯥꯏꯕ ꯅꯠꯇ꯭ꯔꯣ?" ꯀꯣ꯫ ꯑꯗꯨꯅ JCBꯗꯨꯗꯤ ꯑꯗꯨꯒꯨꯝꯕ ꯃꯌꯥꯝꯗꯨ ꯈꯪꯕ ꯑꯗꯨꯗꯤ ꯑꯗꯨꯝ ꯐꯖꯅ ꯈꯪꯅꯩꯌꯦꯕ꯫ ꯑꯗꯨꯒ ꯃꯔꯨ ꯑꯣꯏꯈ꯭ꯔꯕ GST, ꯑꯗꯨꯒ ꯍꯥꯏꯔꯤꯕ ꯑꯗꯨꯒꯨꯝꯕ GSTꯗꯨꯒ ꯉꯁꯤ ꯃꯅꯤꯄꯨꯔ ꯀꯟꯕ, ꯌꯦꯜꯍꯧꯃꯤ ꯀꯟꯕ, ꯐ꯭ꯌꯨꯆꯔ ꯀꯟꯕꯒꯁꯨ ꯑꯗꯨꯝ ꯌꯥꯝ ꯃꯔꯤ ꯂꯩꯅꯕ꯫ ꯁꯤꯒꯤꯁꯤꯀꯣ꯫ ꯑꯩꯈꯣꯏꯅ ꯁꯤꯒꯤ ꯁ꯭ꯂꯣꯒꯥꯟꯁꯤ ꯃꯅꯤꯄꯨꯔ ꯀꯟꯕ, ꯌꯦꯜꯍꯧꯃꯤ ꯀꯟꯕ, ꯁꯤꯒꯤ ꯁ꯭ꯂꯣꯒꯥꯟ, ꯑꯗꯒꯤ ꯂꯩꯕꯥꯛ ꯀꯟꯕ, ꯑꯗꯒꯤ ꯃꯤꯇꯣꯞꯀꯤ ꯈꯨꯠꯇꯒꯤ, ꯁꯤ ꯑꯩꯈꯣꯏ ꯌꯥꯝ ꯃꯔꯨ ꯑꯣꯏꯕ ꯁ꯭ꯂꯣꯒꯥꯟ ꯉꯥꯛꯇꯅꯦꯕ ꯃꯅꯤꯄꯨꯔꯒꯤꯗꯤ꯫ ꯉꯁꯤꯐꯥꯎꯗ ꯑꯗꯨꯝ ꯑꯣꯏꯔꯛꯏꯅꯦꯕꯀꯣ꯫ ꯑꯗꯣ ꯍꯥꯏꯔꯤꯕꯁꯤꯡꯁꯤꯒ ꯑꯩꯈꯣꯏꯒꯤ ꯕꯖꯦꯠꯁꯤꯒ ꯀꯗꯥꯏꯐꯥꯎꯗ ꯃꯔꯤ ꯂꯩꯅꯩ ꯀꯥꯏꯁꯦ, ꯁꯤꯁꯨ ꯑꯩꯈꯣꯏ ꯌꯥꯝꯅ ꯅꯩꯅꯕ ꯑꯃ ꯆꯪꯉꯦꯕ꯫ ꯕꯖꯦꯠꯇꯨꯗ ꯑꯩꯈꯣꯏꯒꯤ ꯂꯨꯄꯥ, ꯁꯝꯅ ꯍꯥꯏꯔꯕꯗ ꯑꯩꯈꯣꯏꯒꯤ ꯃꯅꯤꯄꯨꯔꯒꯤꯗꯃꯛꯇ ꯆꯥꯛꯊꯨꯡꯁꯤ ꯈꯨꯡꯒꯪꯒꯤ ꯑꯣꯏꯅ, ꯁꯦ ꯃꯅꯤꯄꯨꯔꯒꯤ ꯈꯨꯡꯒꯪ ꯆꯥꯎꯈꯠꯂꯒꯗꯤ ꯃꯅꯤꯄꯨꯔꯁꯤ ꯑꯅꯧꯕ ꯃꯅꯤꯄꯨꯔ ꯑꯃ ꯑꯣꯟꯕ ꯍꯥꯏꯁꯦ ꯈꯨꯡꯒꯪ ꯌꯥꯎꯗꯅ ꯑꯣꯟ ꯌꯥꯄꯣꯟꯇꯦ, ꯅꯠꯇ꯭ꯔꯥ? ꯁꯣꯍꯣꯔꯗ ꯑꯋꯥꯡꯕ ꯕꯤꯜꯗꯤꯡ ꯂꯩꯕꯗꯣ, ꯑꯗꯨꯅ ꯑꯩꯈꯣꯏꯒꯤ ꯉꯁꯥꯏꯒꯤ ꯂꯩꯕꯥꯛ ꯑꯃ ꯑꯣꯟ ꯌꯥꯄꯣꯟꯇꯦꯕ, ꯅꯠꯇ꯭ꯔꯥ? ꯑꯗꯨꯒ ꯈꯨꯡꯒꯪꯗꯣ ꯑꯋꯥꯡꯕ ꯕꯤꯜꯗꯤꯡ ꯂꯩꯇꯦꯕ, ꯑꯗꯨꯕꯨ ꯉꯁꯥꯏꯒꯤ ꯇꯥꯡꯉ ꯇꯥꯡꯉꯕ ꯂꯟ ꯃꯌꯥꯝꯗꯤ ꯈꯨꯡꯒꯪꯗ ꯂꯩꯌꯦꯕ꯫ ꯉꯁꯤ ꯂꯩꯕꯥꯛꯀꯤ ꯃꯥꯏ ꯄꯣꯔꯛꯏꯕ, ꯃꯅꯤꯄꯨꯔꯒꯤ ꯃꯥꯏ ꯄꯣꯔꯛꯏꯕ ꯄꯨꯝꯅꯃꯛꯁꯤꯁꯨ ꯈꯨꯡꯒꯪꯗꯩꯅꯤ, ꯅꯠꯇ꯭ꯔꯥ? ꯑꯣꯜꯃꯣꯁ ꯈꯨꯡꯒꯪꯗꯩꯅꯦꯕ꯫ ꯑꯗꯨꯒ ꯁꯝꯅ ꯍꯥꯏꯔꯕꯗ, ꯑꯩꯈꯣꯏꯅ ꯍꯥꯏꯅꯔꯤꯅꯤ, ꯑꯩꯈꯣꯏꯒꯤ ꯕꯤꯒ ꯍꯥꯔꯠꯁꯦ, ꯃꯣꯏꯒꯤ ꯑꯆꯧꯕ ꯕꯤꯜꯗꯤꯡ ꯂꯩꯇꯕ ꯌꯥꯏ, ꯑꯗꯨꯕꯨ ꯑꯆꯧꯕ ꯍꯥꯔꯠ ꯑꯗꯨꯒ ꯁꯣꯜ, ꯍꯥꯔꯠꯁꯤꯗꯤ ꯏꯀꯣꯅꯣꯃꯤꯁꯤꯗꯤ ꯈꯨꯡꯒꯪꯅ ꯑꯣꯏꯔꯤꯅꯦꯕ꯫ ꯑꯗꯨꯅ ꯃꯅꯤꯄꯨꯔꯒꯤ ꯈꯨꯡꯒꯪꯒꯤꯗꯃꯛꯇ ꯆꯍꯤꯒꯤ ꯕꯖꯦꯠꯁꯤ ꯂꯨꯄꯥ ꯀꯔꯣꯔ 4,200, ꯑꯩ ꯒꯦꯁ ꯑꯗꯨꯝ ꯇꯧꯁꯜꯂꯦꯀꯣ, ꯃꯃꯥꯡꯒꯤ ꯆꯍꯤ ꯑꯃꯒꯤ ꯋꯥꯅꯤ, ꯀꯨꯏꯗ꯭ꯔꯤꯉꯩꯒꯤ꯫ ꯁꯦ ꯁꯨꯃꯥꯏꯅ ꯃꯅꯤꯄꯨꯔꯒꯤꯗꯃꯛꯇ ꯆꯍꯤꯁꯤꯒꯤ ꯑꯣꯏꯅ ꯑꯩꯈꯣꯏꯒꯤ ꯃꯁꯤꯒꯤ ꯁꯦꯟꯐꯝꯁꯦ ꯊꯥꯗꯅꯅꯕ ꯍꯥꯏꯗꯅ ꯑꯦꯂꯣꯀꯦꯁꯟꯁꯤ ꯕꯖꯦꯠꯁꯤꯗ ꯂꯥꯎꯊꯣꯔꯛꯑꯦꯕꯀꯣ꯫ ꯂꯥꯎꯊꯣꯛꯈ꯭ꯔꯦ, ꯂꯥꯎꯊꯣꯔꯛꯑꯦ꯫ ꯑꯗꯨꯒ ꯆꯍꯤꯗꯨ ꯍꯧꯈ꯭ꯔꯦ꯫ ꯑꯗꯨꯒ ꯃꯊꯪꯒꯤ ꯆꯍꯤ ꯂꯥꯛꯄ ꯃꯇꯝꯗꯗꯤ ꯀꯌꯥ ꯌꯥꯝꯅ ꯁꯤꯖꯤꯟꯅꯈꯤꯒꯦ? ꯂꯨꯄꯥ ꯀꯔꯣꯔ 4,200ꯗꯨꯒꯤ ꯃꯅꯨꯡꯗ 5,000 ꯁꯤꯖꯤꯟꯅꯈꯤꯕ꯭ꯔꯥ? ꯑꯗꯒꯤ 4,500 ꯁꯤꯖꯤꯟꯅꯈꯤꯕ꯭ꯔꯥ? ꯍꯦꯟꯅ ꯁꯤꯖꯤꯟꯅꯈꯤꯕ꯭ꯔꯥ? ꯍꯦꯟꯅ ꯁꯤꯖꯤꯟꯅꯊꯣꯛꯈꯤꯕ꯭ꯔꯥ? ꯍꯦꯟꯅ ꯊꯥꯗꯈꯤꯕ꯭ꯔꯥ ꯍꯥꯏꯅ ꯑꯩꯈꯣꯏꯅ ꯌꯦꯡꯕ ꯃꯇꯝꯗꯗꯤ ꯀꯔꯤ ꯍꯥꯏꯅ ꯊꯣꯔꯛꯑꯒꯦꯕꯨ, ꯂꯨꯄꯥ ꯀꯔꯣꯔ ꯑꯩꯈꯣꯏꯒꯤ 1,000 ꯌꯧꯗꯅ ꯁꯤꯟꯅꯔꯝꯕ ꯁꯦ ꯑꯩꯈꯣꯏ ꯊꯦꯡꯅꯩꯌꯦꯕ꯫ ꯍꯥꯏꯗꯤ ꯄꯩꯁꯥꯁꯤꯕꯨꯕ ꯌꯨꯇꯤꯂꯥꯏꯖꯦꯁꯟꯁꯤ ꯀꯔꯤꯝ ꯇꯧꯔꯝꯗꯕ꯫ ꯑꯗꯨꯅ ꯍꯟꯗꯛꯃꯛꯀꯤꯗ ꯑꯩꯈꯣꯏꯒꯤ, ꯁꯤꯅ ꯑꯃꯨꯛ ꯃꯃꯥꯡꯒꯤꯅꯤ, Irrigation and Flood Control Department, ꯍꯥꯏꯗꯤ ꯑꯩꯈꯣꯏ ꯃꯅꯤꯄꯨꯔꯁꯤ ꯅꯣꯡ ꯄꯤꯠ ꯍꯦꯛ ꯇꯥꯕꯗ ꯃꯩꯁꯦ ꯄꯨꯠꯂꯦꯕ꯫ ꯃꯨꯠꯂꯤꯁꯦ ꯅꯠꯇ꯭ꯔꯥ? ꯅꯣꯡ ꯄꯤꯠ ꯍꯦꯛ ꯇꯧꯔꯛꯄꯗ ꯃꯩꯁꯦ ꯄꯨꯠ ꯍꯦꯛꯇ ꯃꯨꯠꯂꯦꯕ꯫ ꯑꯗꯨ ꯍꯣꯏ, ꯑꯩꯈꯣꯏ ꯁꯨꯃꯥꯏꯅ ꯑꯩꯈꯣꯏꯒꯤ ꯂꯥꯟ, ꯑꯩꯈꯣꯏ ꯏꯖꯔꯦꯜꯒꯤ ꯀꯔꯤꯒꯤ ꯇꯧꯅꯔꯤꯕ, ꯑꯗꯒꯤ ꯏꯔꯥꯟꯒꯤ ꯇꯧꯔꯤꯕ ꯂꯥꯟꯁꯤ ꯑꯣꯏꯔꯗꯤ ꯃꯅꯤꯄꯨꯔ ꯊꯤꯐꯝ ꯈꯪꯗꯗꯅ ꯑꯩꯈꯣꯏꯒꯤ ꯑꯣꯟꯅ ꯇꯩꯅ ꯄꯣꯛꯈꯥꯏꯒꯗ꯭ꯔꯥ? ꯑꯗꯨꯒꯤꯗꯤ ꯌꯥꯝ ꯐꯅꯤꯀꯣ꯫ ꯍꯥꯏꯗꯤ ꯑꯩꯈꯣꯏꯗꯤ ꯈꯤꯇꯪ ꯃꯈꯣꯟ ꯇꯥꯕꯗ ꯃꯩꯁꯦ ꯍꯥꯟꯅ ꯃꯨꯠꯈꯤꯗꯧ ꯃꯥꯜꯂꯦ꯫ ꯑꯩꯈꯣꯏꯒꯤ ꯌꯥꯝꯅ ꯌꯥꯝꯅ ꯁꯦꯀ꯭ꯌꯣꯔ ꯑꯣꯏꯗꯦꯕ ꯑꯩꯈꯣꯏ ꯃꯩꯁꯦ꯫ ꯑꯗꯨ ꯅꯣꯡꯁꯦ ꯄꯤꯠꯇꯪ ꯇꯧꯔꯛꯄ ꯃꯇꯝꯗ ꯃꯩꯁꯦ ꯄꯨꯠ ꯍꯦꯛꯇ ꯃꯨꯠꯂꯤ꯫ ꯑꯗꯩ ꯃꯩꯁꯦ ꯄꯨꯠ ꯍꯦꯛ ꯃꯨꯠꯄꯒ ꯅꯣꯡꯗꯨ ꯈꯤꯇꯪ ꯇꯥꯕ ꯃꯇꯝꯗꯨꯗ ꯏꯁꯤꯡ ꯋꯥ ꯀꯥꯏꯗꯅ ꯑꯩꯈꯣꯏ ꯁꯣꯔꯣꯛꯁꯦ ꯍꯦꯛꯇ ꯑꯩꯈꯣꯏ ꯏꯆꯥꯎ ꯍꯦꯛꯇ ꯊꯣꯛꯏ꯫ ꯑꯗꯨ ꯍꯦꯛꯇ ꯂꯣꯛꯇꯥꯛ ꯍꯦꯛꯇ ꯁꯥꯏ, ꯑꯗꯒꯤ ꯍꯦꯛꯇ ꯈꯣꯏ ꯆꯣꯞꯄ ꯌꯥꯕ, ꯑꯗꯩ ꯍꯤ ꯍꯣꯟꯕ ꯌꯥꯕꯒꯤ ꯐꯤꯕꯝ ꯍꯦꯛꯇ ꯂꯩꯔꯤꯁꯦ꯫ ꯁꯤꯒꯤꯗꯃꯛꯇ ꯃꯔꯤ ꯂꯩꯅꯔꯤꯕ department, Irrigation and Flood Control Departmentꯁꯦ, ꯃꯁꯤꯒꯤ, ꯁꯤꯕꯨꯗꯤ ꯄꯨꯟꯁꯤꯜꯂꯒ ꯊꯝꯕꯅꯤ꯫ ꯀꯔꯣꯔ 1,336ꯁꯦ ꯁꯤ 2022-23ꯗ ꯕꯖꯦꯠꯇ ꯍꯥꯞꯄꯦꯕ꯫ ꯑꯗ ꯈꯔꯁꯥ ꯇꯧꯔꯛꯄꯗ ꯀꯔꯣꯔ 293ꯗꯤ ꯍꯦꯟꯅ ꯇꯧꯈꯤꯗꯦꯕ, 293 ꯀ꯭ꯔꯣꯔ ꯈꯛ ꯇꯧꯈꯤꯑꯕ꯫ ꯁꯤ ꯑꯩ ꯑꯦꯛꯖꯥꯝꯄꯜ ꯑꯃꯒꯤ ꯋꯥꯅꯤ꯫ ꯁꯝꯅ ꯍꯥꯏꯔꯕꯗ ꯕꯖꯦꯠꯇ ꯊꯝꯃꯤꯕ ꯄꯣꯠꯇꯣ ꯑꯗꯨꯒꯤ 78% ꯇꯧꯗꯦꯕ꯫ ꯑꯗꯨ ꯑꯣꯏꯔꯒꯗꯤ ꯕꯖꯦꯠ ꯑꯩꯈꯣꯏꯅ ꯍꯧꯖꯤꯛ ꯍꯥꯏꯅꯔꯤꯕ ꯄꯟꯅꯔꯤꯕ ꯃꯌꯥꯝꯁꯤ ꯀꯗꯥꯏꯐꯥꯎꯗ ꯃꯥꯒꯤ ꯃꯁꯤꯡꯁꯤ ꯊꯥꯖꯅꯤꯡꯉꯥꯏ ꯑꯣꯏꯒꯦ ꯍꯥꯏꯁꯦ, ꯔꯤꯂꯥꯏꯕꯜ ꯑꯣꯏꯒꯦ ꯍꯥꯏꯁꯤ ꯀꯣꯏꯁꯟ ꯂꯥꯛꯑꯦꯕ꯫ ꯑꯗꯨ ꯕꯖꯦꯠꯁꯤ ꯅꯩꯅꯕꯗ ꯀꯥꯟꯅꯒꯗ꯭ꯔꯥ ꯀꯥ ꯍꯥꯏꯕ ꯀꯣꯏꯁꯟ ꯃꯊꯟꯇ ꯂꯥꯛꯏꯅꯦꯕꯀꯣ꯫ ꯑꯗꯨꯅ ꯁꯨꯃꯥꯏꯅ ꯇꯧꯗꯅ ꯑꯩꯈꯣꯏꯒꯤ ꯊꯝꯃꯤꯕ ꯕꯖꯦꯠꯇꯨꯒꯤ ꯃꯥꯒꯤ ꯄꯥꯟꯗꯝ ꯌꯧꯕꯗꯤ ꯂꯥꯏꯔꯗꯅ ꯃꯅꯥꯛꯐꯥꯎ ꯆꯪꯕ ꯉꯝꯗꯕ ꯍꯥꯏꯁꯦ꯫ ꯁꯝꯅ ꯍꯥꯏꯔꯕꯗ ꯃꯔꯥꯊꯣꯟꯒꯤ ꯇꯧꯔꯒ 10 ꯀꯤꯂꯣꯃꯤꯇꯔꯁꯀꯤ ꯃꯔꯥꯊꯣꯟꯒꯤ ꯇꯧꯔꯒ ꯑꯩꯈꯣꯏꯁꯦ 100 ꯃꯤꯇꯔꯗ ꯂꯣꯏꯁꯤꯟꯕꯒꯤ ꯐꯤꯕꯝꯗꯨꯅꯦꯕ, ꯅꯠꯇ꯭ꯔꯀꯣ? ꯑꯗꯨꯅ ꯑꯗꯨꯃꯥꯏꯅ ꯁꯨꯝ ꯇꯧꯔ ꯂꯥꯛꯈ꯭ꯔꯕꯅꯤꯅ ꯀꯩꯗꯧꯔꯦ? ꯃꯊꯪꯒꯤ ꯕꯖꯦꯠ ꯁꯦꯝꯃꯛꯄ ꯃꯇꯝꯗꯗꯤ ꯕꯖꯦꯠꯇꯣ ꯉꯁꯥꯏꯒꯤ ꯆꯥꯎꯊꯣꯔꯛꯀꯗꯕꯅꯦ, ꯕꯖꯦꯠꯁꯤꯗꯤ ꯆꯍꯤ ꯈꯨꯗꯤꯡꯒꯤ꯫ ꯁꯤꯅꯤ ꯑꯩꯈꯣꯏ ꯑꯦꯛꯁꯄꯥꯟꯁꯅꯔꯤ ꯃꯥꯒꯤ ꯇ꯭ꯔꯥꯖꯦꯛꯇꯔꯤꯗꯨꯗ ꯂꯥꯛꯀꯗꯕꯗꯨꯗ ꯃꯅꯤꯄꯨꯔꯒꯤꯗꯤ ꯀꯟꯇ꯭ꯔꯦꯛꯁꯅꯔꯤꯒꯤ ꯃꯥꯒꯤ ꯇ꯭ꯔꯦꯟꯗꯨꯗ ꯂꯥꯛꯏꯅꯦ꯫ ꯃꯅꯤꯄꯨꯔ ꯈꯛꯀꯤ, ꯏꯟꯗꯤꯌꯥꯒꯤꯁꯨ ꯑꯗꯨꯝ ꯀꯟꯇ꯭ꯔꯦꯛꯁꯅꯔꯤ ꯑꯣꯏꯀꯣ꯫ ꯃꯔꯝꯗꯤ ꯅꯤꯌꯣ ꯂꯤꯕꯔꯦꯜ ꯍꯥꯏꯁꯤꯗꯤ ꯀꯟꯇ꯭ꯔꯦꯛꯁꯟ ꯉꯥꯛꯇꯅꯤ꯫ ꯃꯥꯗꯤ ꯑꯩꯈꯣꯏꯒꯤ ꯀꯟꯇ꯭ꯔꯦꯛꯁꯟ ꯍꯥꯏꯁꯤꯅ ꯃꯥꯒꯤ ꯂꯝꯕꯦꯜꯅꯦꯕ꯫ ꯃꯗꯨꯗ ꯀꯟꯇ꯭ꯔꯦꯛꯁꯟ ꯇꯧꯔꯒꯦ, ꯄ꯭ꯔꯥꯏꯚꯦꯠꯅ ꯑꯦꯛꯁꯄꯥꯟ ꯇꯧꯅꯤꯅ ꯈꯜꯂꯤꯅꯦꯕ꯫ ꯑꯗꯨꯅ ꯃꯗꯨꯒꯤ ꯊꯤꯑꯣꯔꯤꯗꯨꯃ ꯑꯩꯈꯣꯏꯒꯤ ꯕꯣꯠ ꯊꯤꯑꯣꯔꯤꯁꯨ, ꯑꯗꯨꯒ ꯊꯤꯑꯣꯔꯤꯇꯤꯀꯦꯜꯁꯨ ꯂꯥꯜꯂꯤ, ꯄ꯭ꯔꯦꯛꯇꯤꯀꯦꯜꯁꯨ ꯂꯥꯜꯂꯤꯁꯦ ꯄ꯭ꯔꯨꯐ ꯃꯌꯥꯝ ꯂꯩꯔꯦꯀꯣ꯫ ꯑꯩ ꯑꯗꯨꯝ ꯆꯪꯍꯜꯂꯔꯣꯏ꯫ ꯑꯗꯨꯅ ꯃꯅꯤꯄꯨꯔꯒꯤꯁꯤ ꯃꯥꯒꯤ ꯑꯄꯨꯟꯕ ꯕꯖꯦꯠꯁꯦ ꯃꯁꯤꯗꯤ ꯕꯣꯟ ꯁꯥꯏꯖꯗꯧꯅ ꯑꯗꯨꯝ ꯂꯩꯔꯦꯕ꯫ ꯍꯥꯏꯗꯤ ꯏꯚꯟ ꯑꯩꯈꯣꯏꯒꯤ ꯔꯤꯌꯦꯜ ꯇꯥꯔꯝꯗ ꯅꯠꯇꯕ ꯅꯣꯃꯤꯅꯦꯜꯗꯐꯥꯎꯗ ꯑꯗꯨ ꯑꯣꯏꯈꯠꯂꯛꯑꯦꯕꯀꯣ꯫ ꯑꯗꯨꯒ ꯍ꯭ꯋꯦꯔꯦꯁ ꯑꯩꯈꯣꯏꯒꯤ ꯗꯦꯞ ꯍꯥꯏꯁꯦ, ꯑꯩꯈꯣꯏꯒꯤ ꯁꯦꯟꯗꯣꯟꯁꯦ, ꯁꯤꯒꯤꯁꯤꯅ ꯖꯨꯝꯕꯣ ꯑꯣꯜꯂꯦꯕ꯫ ꯕꯖꯦꯠꯁꯤꯅ ꯕꯣꯟ ꯁꯥꯏꯖ, ꯑꯗꯨꯒ ꯗꯦꯞꯁꯤꯅ, ꯑꯩꯈꯣꯏꯒꯤ ꯁꯦꯟꯗꯣꯟꯁꯤꯅ ꯑꯩꯈꯣꯏꯒꯤ ꯖꯨꯝꯕꯣ ꯑꯣꯜꯂꯛꯄꯀꯣ꯫ ꯁꯤ ꯎꯕ ꯐꯪꯉꯦꯕ꯫ ꯑꯗꯨꯅ ꯑꯩꯅ ꯁꯨꯝ ꯈꯜꯂꯦ, ꯑꯩꯈꯣꯏꯒꯤ ꯕꯖꯦꯠꯁꯤ ꯌꯦꯡꯕ ꯃꯇꯝꯁꯤꯗꯩꯗ ꯑꯩꯈꯣꯏ ꯀꯌꯥꯝ ꯁꯥꯊꯤꯅ ꯑꯩꯈꯣꯏꯁꯦ ꯐꯤꯕꯝ ꯂꯨꯔꯛꯀꯗꯧꯔꯒꯦꯁꯦ ꯇꯨꯡꯗ ꯍꯥꯏꯁꯤ ꯕꯖꯦꯠꯁꯤꯅ ꯋꯥꯔꯅꯤꯡ ꯑꯃꯗꯤ ꯄꯤꯔꯦꯕ꯫ ꯕꯖꯦꯠꯁꯤ ꯃꯨꯟꯅ ꯌꯦꯡꯕ ꯃꯇꯝꯗ꯫ ꯑꯗꯣ ꯑꯩꯈꯣꯏ ꯕꯖꯦꯠ ꯑꯁꯤꯗ ꯑꯈꯪ ꯑꯍꯩ ꯈꯔꯒꯤ, ꯑꯗꯒꯤ ꯃꯁꯤꯗ ꯀꯩꯅꯣ ꯇꯧꯕ ꯑꯦꯛꯁꯄꯥꯔꯠ ꯈꯔꯒꯤ ꯃꯣꯠꯅꯤ, ꯑꯩꯈꯣꯏ ꯃꯤꯌꯥꯝꯒ ꯃꯔꯤ ꯂꯩꯅꯗꯦ ꯍꯥꯏꯅ ꯈꯜꯂꯒ, ꯁꯣꯝꯗꯗꯤ ꯉꯁꯥꯏ ꯄꯩꯁꯥꯒꯤ ꯗꯔꯀꯥꯔ ꯂꯩꯕꯗꯤ ꯅꯨꯃꯤꯠ ꯈꯨꯗꯤꯡꯒꯤ ꯗꯔꯀꯥꯔ ꯂꯩꯕꯅꯤꯅ, ꯔꯤꯁꯤꯞ ꯕꯨꯛꯇꯤ ꯅꯣꯡ ꯅꯣꯡꯒꯤ ꯑꯩꯈꯣꯏꯒꯤ ꯍꯦꯟꯒꯠꯂꯛꯑꯦꯕ ꯃꯅꯤꯄꯨꯔꯗꯀꯣ꯫ ꯔꯤꯁꯤꯞ ꯕꯨꯛꯀ ꯃꯔꯤ ꯂꯩꯅꯕ ꯄꯣꯠꯁꯤꯗꯤ ꯅꯣꯡ ꯅꯣꯡ ꯍꯦꯟꯒꯠꯂꯛꯇ꯭ꯔꯣ? ꯍꯥꯏꯗꯤ ꯑꯩꯈꯣꯏꯒꯤ ꯈꯥꯏꯕ ꯑꯣꯏꯔꯣ, ꯑꯗꯒꯤ ꯑꯩꯈꯣꯏꯒꯤ ꯗꯣꯅꯦꯁꯟꯒꯤ ꯑꯣꯏꯔꯣ, ꯑꯃꯒꯤ ꯑꯣꯏꯔꯣ, ꯑꯗꯨ ꯃꯌꯥꯝꯁꯤꯒ ꯁꯤꯒ ꯃꯔꯤ ꯂꯩꯅꯔꯛꯀꯗꯣꯏꯅꯦꯕ꯫ ꯐꯤꯕꯝ ꯆꯥꯔꯛꯇ꯭ꯔꯒꯗꯤ ꯗꯣꯅꯦꯁꯟꯁꯨ ꯍꯦꯟꯒꯠꯂꯛꯀꯅꯤ, ꯑꯗꯩ ꯐꯪꯁꯟ ꯇꯧꯕ ꯉꯝꯃꯣꯏ, ꯑꯣꯔꯒꯅꯥꯏꯖꯦꯁꯟ ꯃꯌꯥꯝ ꯁꯤꯅꯤ꯫ ꯃꯔꯝꯗꯤ ꯃꯇꯦꯡ ꯌꯥꯎꯗ꯭ꯔꯗꯤ ꯑꯣꯔꯒꯅꯥꯏꯖꯦꯁꯟꯁꯤꯡꯁꯨ ꯇꯨꯗꯣꯏꯅꯤ꯫ ꯑꯗꯨꯅ ꯉꯁꯥꯏꯒꯤ ꯈꯤꯇꯪ ꯍꯥꯟꯅ ꯃꯄꯥꯡꯒꯜ ꯂꯩꯍꯧꯕ ꯑꯣꯔꯒꯅꯥꯏꯖꯦꯁꯟꯗꯨꯗꯤ ꯃꯁꯥꯒꯤ ꯁꯦꯟꯊꯣꯛ ꯂꯩꯖꯕꯗꯨ ꯈꯔ ꯍꯤꯡꯈꯤꯅꯤꯀꯣ꯫ ꯑꯗꯨꯒ ꯑꯅꯧ ꯑꯅꯧꯕꯁꯤꯡꯁꯤꯗꯤ, ꯂꯥꯛꯏꯁꯤꯡꯁꯤꯗꯤ ꯑꯗꯨꯝ ꯍꯤꯡꯕ ꯉꯝꯗꯗꯅ, ꯐꯥꯎꯟꯗꯦꯁꯟ ꯗꯦꯐꯥꯎ ꯇꯧꯕ ꯉꯝꯗꯅ ꯁꯤꯈꯤꯗꯣꯏꯅꯦꯕ꯫ ꯍꯥꯏꯗꯤ ꯄꯩꯁꯥꯗꯨ ꯂꯩꯔꯛꯇ꯭ꯔꯒꯗꯤ꯫ ꯑꯗꯨꯅ ꯁꯤꯒꯤ ꯑꯔꯨꯕ ꯐꯤꯕꯝ ꯑꯃ ꯂꯩꯕ꯫ ꯑꯗꯨꯅ ꯕꯖꯦꯠꯁꯤ ꯑꯩꯅ ꯉꯁꯥꯏ ꯍꯥꯏꯖꯔꯤꯕ ꯀꯟꯇ꯭ꯔꯦꯛꯁꯟꯁꯤ ꯀꯌꯥꯝ ꯇꯧꯔꯒꯦꯕꯨ, ꯃꯥꯒꯤ ꯑꯄꯨꯟꯕ ꯕꯖꯦꯠꯀꯤ ꯁꯥꯏꯖꯁꯦ, ꯃꯁꯤ ꯆꯥꯎꯈꯠꯂꯛꯄꯒꯤ ꯃꯍꯨꯠꯇ ꯄꯤꯛꯁꯜꯂꯛꯄꯁꯤ ꯀꯌꯥꯝ ꯄꯤꯛꯁꯜꯂꯒꯦꯕꯨ, ꯑꯄꯨꯟꯕ ꯂꯩꯕꯥꯛꯀꯤ ꯄꯣꯠꯊꯣꯛ, ꯃꯅꯤꯄꯨꯔꯒꯤ ꯄꯣꯠꯊꯣꯛ ꯆꯍꯤꯒꯤ ꯑꯗꯨꯒꯤ ꯆꯥꯗ 44ꯒꯨꯝꯕꯩ ꯆꯥꯡ, 45ꯒꯨꯝꯕꯩ ꯆꯥꯡꯗ ꯍꯥꯏꯊꯈ꯭ꯔꯦꯕ꯫ ꯍꯥꯟꯅ ꯆꯥꯗ 10, ꯆꯥꯗ 70ꯒꯨꯝꯕ ꯑꯣꯏꯔꯝꯕꯁꯦ, ꯆꯍꯤ 2-3ꯁꯤꯗꯩꯗ ꯃꯗꯨ ꯈꯪꯄꯤꯛ ꯄꯤꯛꯁꯟꯈ꯭ꯔꯦꯕ꯫ ꯑꯗꯨꯒ ꯑꯗꯨꯅ ꯄꯤꯛꯁꯜꯂꯛꯏꯗꯨꯅ ꯇꯥꯛꯏꯗꯤ ꯀꯩꯅꯣ ꯍꯥꯏꯕ ꯃꯇꯝꯗ, ꯑꯩꯈꯣꯏꯒꯤ ꯒꯚꯔꯟꯃꯦꯟꯠꯀꯤ ꯔꯣꯜꯁꯦ, ꯃꯁꯤꯒꯤꯁꯤ ꯏꯀꯣꯅꯣꯃꯤꯗ, ꯁꯦꯟꯃꯤꯠꯂꯣꯟꯗ ꯃꯁꯤ ꯂꯦꯞꯇꯅ ꯄꯤꯛꯁꯜꯂꯛꯄꯒꯤ, ꯆꯨꯝꯅꯒꯤ ꯂꯦꯞꯇꯅ ꯅꯠꯇ꯭ꯔꯦ, ꯈꯪꯄꯤꯛ ꯄꯤꯛꯁꯜꯂꯛꯄꯒꯤ ꯈꯨꯗꯝ ꯑꯃ ꯑꯣꯏꯔꯛꯀꯗꯣꯏꯅꯦꯕꯀꯣ꯫ ꯑꯗꯨꯅ ꯕꯖꯦꯠꯇꯨꯅ ꯁꯥꯏꯖꯇꯨꯅ ꯄꯤꯛꯁꯜꯂꯛꯑꯕꯅꯤꯅ ꯀꯩꯗꯧꯔꯦ? ꯑꯩꯈꯣꯏꯅ ꯉꯁꯥꯏꯒꯤ ꯆꯦꯗꯕꯨꯗꯤ ꯃꯣꯏ ꯑꯗꯨ ꯂꯩꯖꯕ ꯋꯥꯅꯤ, ꯒ꯭ꯔꯥꯎꯟꯗꯗꯤ ꯀꯩꯅꯣꯗ ꯑꯩꯈꯣꯏꯒꯤ ꯃꯅꯤꯄꯨꯔꯒꯤ ꯏꯀꯣꯅꯣꯃꯤꯁꯤꯗꯤ ꯑꯩꯈꯣꯏꯒꯤ ꯂꯩꯉꯥꯛꯀꯤ ꯊꯕꯛ ꯇꯧꯔꯤꯕ, ꯑꯗꯒꯤ ꯁꯦꯟꯇꯔꯒꯤ ꯇ꯭ꯔꯥꯟꯁꯐꯔ, ꯇꯣꯉꯥꯟ ꯇꯣꯉꯥꯟꯕ ꯁ꯭ꯀꯤꯝ ꯂꯥꯛꯏꯕ ꯃꯌꯥꯝꯁꯤꯗ ꯑꯩꯈꯣꯏꯒꯤ ꯑꯌꯥꯝꯕ ꯔꯤꯂꯥꯏ ꯇꯧꯔꯤꯅꯦꯕꯀꯣ꯫ ꯑꯗꯨꯅ ꯃꯗꯥꯏꯗꯨꯗ ꯑꯩꯈꯣꯏ ꯀꯣꯏꯁꯟ ꯇꯧꯗ꯭ꯔꯦꯕ꯫ ꯀꯣꯏꯁꯟ ꯇꯧꯗ꯭ꯔꯦ꯫ ꯑꯗꯨꯅ ꯑꯩꯈꯣꯏꯒꯤ ꯀꯔꯤ ꯍꯥꯏꯅꯤ, ꯄꯟꯆꯥꯌꯠꯇ ꯂꯨꯄꯥ ꯀꯔꯣꯔ 97 ꯈꯛ ꯈꯔꯁꯥ ꯇꯧꯔꯝꯃꯤ꯫ ꯀꯔꯣꯔ ꯃꯌꯥꯝꯅꯦ ꯑꯩꯈꯣꯏꯒꯤ ꯐꯥꯏꯅꯥꯟꯁ ꯀꯃꯤꯁꯟꯅ ꯊꯝꯃꯤꯁꯦ꯫ ꯂꯣꯏꯈ꯭ꯔꯦ꯫ ꯑꯗꯣ ꯂꯣꯏꯈꯤꯕ ꯃꯌꯥꯝꯁꯤ ꯌꯦꯡꯕ ꯃꯇꯝꯗ ꯊꯝꯃꯟ ꯊꯝꯃꯟ ꯂꯨꯄꯥ ꯀꯔꯣꯔ 800 ꯊꯝꯂꯝꯕꯗꯨꯁꯨ ꯂꯨꯄꯥ ꯀꯔꯣꯔ 100 ꯌꯧꯗꯅ ꯁꯤꯖꯤꯟꯅꯕ, ꯁꯨꯃꯥꯏꯅ ꯇꯧ ꯇꯧꯗꯅ ꯃꯌꯥꯝ ꯑꯃ ꯑꯩꯈꯣꯏꯒꯤ ꯂꯩꯕ ꯃꯌꯥꯝꯁꯦ ꯑꯩꯈꯣꯏ ꯀꯣꯏꯁꯟ ꯇꯧꯗ꯭ꯔꯦ, ꯋꯥꯍꯪ ꯇꯧꯗ꯭ꯔꯦꯕ꯫ ꯑꯗꯨꯒ ꯑꯩꯈꯣꯏꯗꯤ ꯍꯧꯖꯤꯛ ꯑꯩꯈꯣꯏꯒꯤ ꯏꯁꯨ ꯃꯌꯥꯝꯁꯤꯅꯁꯨ ꯅꯜꯂꯒ ꯂꯩꯗꯣꯀꯣ꯫ ꯅꯜꯂꯒ ꯂꯩꯌꯦꯕ꯫ ꯑꯗꯨꯅ ꯃꯤꯀꯣꯛꯀꯤ ꯁꯦꯟꯊꯣꯛ ꯑꯃꯨꯛ ꯌꯦꯡꯕ ꯃꯇꯝꯗꯗꯤ ꯍꯟꯗꯛꯀꯤ ꯌꯨꯅꯤꯌꯟ ꯕꯖꯦꯠ ꯄꯨꯊꯣꯛꯈꯤꯕꯒ ꯏꯔꯣꯏꯅꯅ ꯄꯨꯊꯣꯛꯈꯤꯕ ꯏꯀꯣꯅꯣꯃꯤꯛ ꯁꯔꯚꯦꯗ ꯃꯅꯤꯄꯨꯔꯒꯤ ꯆꯍꯤꯒꯤ ꯃꯤꯀꯣꯛꯀꯤ ꯁꯦꯟꯊꯣꯛꯁꯦ ꯃꯁꯤꯗꯤ ꯑꯩꯈꯣꯏꯒꯤ ꯈꯝ ꯊꯦꯡꯅ ꯄꯤꯛꯈ꯭ꯔꯦ꯫ ꯍꯥꯟꯅꯁꯨ ꯑꯗꯨꯝ ꯄꯤꯛꯏꯀꯣ꯫ ꯑꯗꯨ ꯄꯤꯛꯑꯦ꯫ ꯑꯗꯨꯒ ꯑꯃꯔꯣꯝꯗ ꯑꯩꯈꯣꯏ ꯈꯔꯁꯥꯗꯤ ꯑꯩꯈꯣꯏ ꯇꯧꯗꯕ ꯌꯥꯗꯕꯒꯤ ꯃꯌꯥꯝ ꯂꯩꯌꯦꯕ꯫ ꯑꯗꯨꯅ ꯉꯁꯥꯏꯒꯤ ꯁꯦꯟꯊꯣꯛꯇꯨꯅ ꯉꯁꯥꯏꯒꯤ ꯁꯣꯛ ꯆꯠꯂꯕ, ꯑꯗꯩ ꯄꯣꯠꯊꯣꯛꯁꯨ ꯐ꯭ꯂꯣꯞ ꯆꯠꯂꯕ, ꯑꯗꯨꯒꯤ ꯐꯤꯕꯝꯗꯨꯗ ꯑꯩꯈꯣꯏꯒꯤ ꯃꯥꯡꯗ ꯑꯩꯈꯣꯏꯅ ꯀꯔꯝꯕ ꯑꯩꯈꯣꯏꯒꯤ ꯐꯤꯕꯝ ꯑꯃꯗ ꯂꯥꯛꯀꯗꯣꯏꯅꯣ ꯁꯤ ꯌꯥꯝ ꯂꯨꯏꯗꯅꯀꯣ꯫ ꯑꯗꯨꯅ ꯑꯩꯅ ꯉꯁꯥꯏ ꯊꯝꯖꯔꯤꯕ ꯑꯩꯈꯣꯏꯒꯤ ꯃꯥꯒꯤ ꯁꯦꯟꯗꯣꯏ ꯁꯦꯜꯂꯦꯞꯀꯤ ꯃꯇꯥꯡꯁꯦ, ꯁꯤ ꯌꯦꯡꯉꯒꯗꯤ ꯃꯅꯤꯄꯨꯔꯒꯤ ꯕꯖꯦꯠꯁꯨ ꯑꯃꯔꯣꯝꯗ ꯌꯦꯡꯉꯒꯗꯤ ꯑꯃꯨꯛ ꯑꯩꯈꯣꯏꯒꯤ ꯁꯦꯟꯗꯣꯏ ꯁꯦꯜꯂꯦꯞꯀꯤ ꯕꯖꯦꯠꯅꯤ ꯍꯥꯏꯕꯁꯨ ꯑꯃꯨꯛ ꯌꯥꯔꯤꯅꯦꯕ, ꯅꯠꯇ꯭ꯔꯥ? ꯁꯦꯂꯥꯔꯤ ꯁꯦꯟꯗꯣꯏ ꯁꯦꯜꯂꯦꯞꯀꯤ ꯕꯖꯦꯠ, ꯈꯤꯇꯪ ꯍꯥꯞꯆꯤꯟꯒꯦ ꯍꯥꯏꯔꯒꯅ ꯁꯔꯚꯥꯏꯚꯦꯜ ꯕꯖꯦꯠ, ꯑꯗꯒꯤ ꯑꯃꯔꯣꯝꯗ ꯍꯦꯟꯖꯤꯟ ꯍꯥꯏꯔꯒ ꯁꯦꯀ꯭ꯌꯨꯔꯤꯇꯤ ꯕꯖꯦꯠ, ꯁ꯭ꯋꯥꯏꯗꯒꯤ ꯏꯍꯦꯟ ꯍꯦꯟꯗꯣꯛꯄ ꯉꯝꯗ꯭ꯔꯤꯁꯦ, ꯁꯤꯁꯨ ꯑꯩꯈꯣꯏꯒꯤ ꯑꯔꯨꯕ ꯑꯃꯅꯦꯕ꯫ ꯑꯗꯨꯅ ꯃꯤꯌꯥꯝꯁꯤꯅ ꯑꯩꯈꯣꯏꯒꯤ ꯕꯖꯦꯠꯁꯤ ꯃꯥꯒꯤ ꯅꯣꯡꯃꯗ ꯑꯍꯨꯝꯂꯛ ꯄꯪꯊꯕ ꯍꯥꯏꯗꯨ ꯕꯖꯦꯠꯇꯁꯨ ꯌꯥꯎꯁꯟꯈ꯭ꯔꯒꯗꯤ, ꯑꯗꯨ ꯑꯣꯏꯔꯒꯗꯤ ꯕꯖꯦꯠꯇ ꯃꯔꯤꯔꯛ ꯄꯪꯊꯔꯨꯔꯒꯗꯤ ꯑꯗꯨꯝ ꯏꯂꯦꯛꯁꯟꯗ ꯃꯥꯅ ꯑꯗꯨꯝ ꯄꯪ ꯇꯥꯕꯅꯤ, ꯅꯠꯇ꯭ꯔꯥ? ꯑꯗꯨꯅ ꯉꯁꯥꯏꯒꯤ ꯕꯖꯦꯠꯇ ꯑꯩꯈꯣꯏꯒꯤ ꯐꯖꯅ ꯃꯥꯒꯤ ꯈꯨꯅꯤꯡ ꯀꯥꯡꯈꯠꯇꯅ, ꯈꯨꯕꯥꯛ ꯂꯥꯏꯀꯟ ꯁꯥꯗꯅ ꯐꯖꯅ ꯌꯦꯡꯕ ꯉꯝꯕ ꯀꯥꯡꯕꯨꯗꯨꯒꯤ ꯑꯗꯨꯒꯨꯝꯕ ꯂꯝꯗꯝꯗꯨꯅꯦꯕ ꯐ꯭ꯌꯨꯆꯔ ꯂꯩꯔꯤꯗꯤ꯫ ꯑꯩꯈꯣꯏꯗꯤ ꯐ꯭ꯌꯨꯆꯔ ꯂꯩꯇ꯭ꯔꯦ꯫ ꯁꯦ, ꯁꯝꯅ ꯍꯥꯏꯔꯕꯗ, ꯉꯁꯤ ꯈꯛꯇꯪ ꯄꯣꯛꯄ ꯑꯉꯥꯡꯗꯣ, ꯉꯁꯥꯏ ꯄꯣꯛꯄ ꯑꯉꯥꯡ, ꯍꯧꯖꯤꯛ ꯍꯧꯖꯤꯛ ꯄꯣꯛꯏꯕ ꯑꯉꯥꯡꯗꯣ ꯃꯅꯤꯄꯨꯔꯗ ꯂꯨꯄꯥ ꯀꯔꯣꯔ 40,000ꯒꯤ ꯃꯌꯥ ꯇꯣꯜꯂꯦꯕ꯫ ꯑꯗꯨꯁꯨ ꯃꯁꯥꯏ ꯄꯩꯁꯥ ꯅꯠꯇꯦꯀꯣ, ꯂꯩꯉꯥꯛꯀꯤ ꯒꯣꯔꯃꯦꯟꯠꯀꯤ ꯄꯩꯁꯥ ꯇꯣꯜꯂꯕꯅꯦꯕ꯫ ꯑꯩꯁꯨ ꯊꯥꯖꯕ꯭ꯔꯣ, 80,000 ꯀ꯭ꯔꯣꯔꯁꯀꯤ ꯃꯌꯥꯗ? ꯑꯗꯣ ꯍꯪꯉꯨꯕ ꯃꯇꯝꯗ ꯑꯩ ꯁꯤꯟꯗꯣꯡ ꯅꯠꯇꯕꯅꯤꯅ ꯀꯩꯁꯨ ꯅꯠꯇꯦꯅ ꯃꯥꯅꯗꯤ ꯈꯜꯂꯝꯅꯦꯕ꯫ ꯑꯗꯨ ꯑꯣꯏꯔꯒꯗꯤ ꯑꯩꯈꯣꯏꯅ ꯃꯈꯣꯏꯗ ꯁꯤꯟꯅꯔꯝꯗꯣꯔꯤꯕ ꯑꯩꯈꯣꯏꯒꯤ ꯇꯨꯡꯒꯤ ꯐꯤꯔꯥꯜꯁꯦ, ꯃꯁꯤ ꯁꯦꯟꯗꯣꯏ ꯁꯦꯜꯍꯩꯒꯤ ꯄꯣꯠꯂꯨꯝ ꯑꯆꯧꯕ ꯑꯃꯒ ꯂꯣꯏꯅꯅ ꯁꯤꯟꯅꯔꯝꯗꯣꯏꯅꯦꯕ, ꯅꯠꯇ꯭ꯔꯥ? ꯉꯁꯤ ꯑꯩꯅ ꯂꯨꯝꯅ ꯌꯥꯜꯂꯤꯕ ꯂꯥꯏꯔꯤꯛ ꯈꯥꯎꯗꯣ, ꯑꯗꯨꯒꯤꯗꯨꯅ ꯅꯣꯡꯃ ꯑꯩꯒꯤ ꯀꯣꯛꯇ ꯍꯥꯄꯛꯇꯅ ꯑꯩꯈꯣꯏꯒꯤ ꯂꯩꯕꯥꯛꯇꯨꯃ ꯑꯍꯣꯡꯕ ꯂꯥꯛꯈꯤꯕꯗꯤ ꯌꯥꯝ ꯐꯩꯌꯦꯕ꯫ ꯑꯗꯨꯒ ꯑꯩꯒꯤ ꯉꯁꯤ ꯂꯨꯝꯈ꯭ꯔꯕ ꯑꯉꯥꯡꯁꯤꯡꯗꯨꯅ ꯑꯩꯈꯣꯏꯒꯤ ꯀꯔꯤ ꯍꯥꯏꯅꯤ, ꯑꯟꯗꯔ ꯋꯦꯠꯀꯤ ꯑꯉꯥꯡꯁꯤꯡꯗꯨꯅ ꯍꯦꯚꯤ ꯋꯦꯠꯀꯤ ꯑꯩꯈꯣꯏꯒꯤ ꯃꯥꯒꯤ ꯀꯩꯅꯣꯗꯣ ꯄꯨꯗꯨꯅ ꯀꯨꯂꯤ ꯇ꯭ꯔꯦꯅꯤꯡ ꯇꯧꯕꯗꯧꯅ ꯇꯧꯔꯀꯥꯟꯗ ꯍꯌꯦꯡ ꯇ꯭ꯔꯦꯟ ꯆꯦꯟꯁꯤꯜꯂꯀꯥꯟꯗ ꯕꯣꯔꯥ ꯑꯣꯟꯈꯠꯂꯛꯑꯒꯗꯤ ꯑꯗꯨꯗꯤ ꯂꯨꯗ꯭ꯔꯥ? ꯑꯗꯣ ꯑꯩꯈꯣꯏꯅ ꯁꯤꯟꯅꯔꯝꯗꯣꯏꯁꯤ ꯃꯥꯒꯤ ꯑꯅꯧꯕ ꯒ꯭ꯌꯥꯟ ꯃꯌꯥꯝ ꯑꯃ, ꯒ꯭ꯌꯥꯟꯒꯤ ꯇꯨꯡꯅꯐꯝꯗꯨ ꯑꯣꯏꯅ ꯁꯤꯟꯅꯔꯝꯗꯣꯔꯤꯕ꯭ꯔꯥ? ꯅꯠꯇ꯭ꯔꯒꯅ ꯃꯥꯁꯦ ꯑꯩꯈꯣꯏꯒꯤ ꯃꯥꯒꯤ ꯂꯥꯏꯔꯤꯛ ꯈꯥꯎꯗꯣ ꯑꯗꯨ ꯕꯣꯔꯥ ꯑꯣꯟꯊꯣꯛꯑꯒ ꯃꯥꯒꯤ ꯃꯅꯪꯒꯟꯗ ꯊꯣꯡꯒꯠꯂꯝꯒꯗꯣꯔꯤꯕ꯭ꯔꯥ ꯍꯥꯏꯁꯦ? ꯁꯤꯁꯨ ꯅꯪꯒꯤ ꯁꯦꯟꯗꯣꯏ ꯁꯦꯜꯍꯩ ꯌꯦꯡꯉꯒꯗꯤ ꯑꯗꯨꯁꯨ ꯑꯃꯅꯦꯕ꯫ ꯃꯅꯤꯄꯨꯔꯒꯤ ꯕꯖꯦꯠꯇꯨꯅ ꯂꯨꯄꯥ ꯀꯔꯣꯔ 30,304 ꯑꯣꯏꯕ ꯃꯇꯝꯗꯨꯗ ꯅꯪꯒꯤ ꯑꯄꯨꯟꯕ ꯅꯪꯒꯤ ꯁꯦꯟꯗꯣꯟ ꯃꯌꯥꯝꯗꯣ, ꯐꯤꯁꯀꯦꯜ ꯂꯥꯏꯕꯤꯂꯤꯇꯤꯁꯗꯣ, ꯑꯗꯨꯗꯤ ꯀꯔꯣꯔ 27,000ꯀꯨꯝꯕ ꯑꯣꯏꯁꯜꯂꯛꯑꯦꯕ꯫ ꯑꯗꯒꯤ ꯑꯃꯨꯛ ꯁꯤꯗꯩꯗ ꯑꯩꯈꯣꯏꯒꯤ ꯚꯥꯔꯠ ꯁꯔꯀꯥꯔꯅ ꯇꯦꯡꯕꯥꯡ ꯄꯤꯕꯒꯤ ꯃꯍꯨꯠꯇ ꯀꯩꯗꯧꯔꯒꯦꯗ, ꯃꯈꯣꯏꯗꯤ ꯉꯁꯥꯏ ꯆꯍꯤ 50ꯒꯤ ꯐ꯭ꯔꯤꯗ ꯂꯣꯟ ꯄꯤꯔꯦ ꯍꯥꯏꯔꯒ ꯆꯍꯤ 50 ꯃꯇꯨꯡ ꯀꯅꯥ ꯁꯤꯡꯗꯣꯏꯅꯣ? ꯅꯠꯇ꯭ꯔꯥ? ꯑꯗꯨꯅ ꯑꯩꯈꯣꯏꯅ ꯀꯅꯥꯗ ꯁꯤꯟꯅꯅꯤ ꯐꯤꯔꯥꯜꯁꯦ ꯀꯥ ꯍꯥꯏꯁꯦ? ꯑꯩꯅ ꯁꯨꯝ ꯐꯥꯒꯤ ꯑꯣꯏꯅ ꯈꯟꯕꯗꯤ ꯐꯤꯔꯥꯜ ꯑꯣꯏꯅ ꯁꯤꯟꯅꯔꯝꯃꯗꯤ ꯐꯩ, ꯅꯠꯇ꯭ꯔꯥ? ꯑꯗꯨ ꯐꯤꯔꯥꯜ ꯑꯣꯏꯅ ꯁꯤꯟꯅꯕ ꯉꯝꯃꯝꯗꯗꯅ ꯑꯩꯈꯣꯏꯒꯤ ꯐꯗꯤ ꯑꯣꯏꯅ ꯁꯤꯟꯅꯔꯝꯃꯒꯗꯤ, ꯑꯗꯨ ꯑꯣꯏꯔꯒꯗꯤ ꯑꯩꯈꯣꯏꯁꯤ ꯍꯌꯦꯡꯒꯤ ꯇꯨꯡꯒꯤ ꯃꯤꯔꯣꯟ ꯑꯩꯈꯣꯏ ꯀꯔꯤ ꯑꯣꯏꯅ ꯍꯥꯏꯅꯍꯧꯅꯤ, ꯅꯠꯇ꯭ꯔꯥ? ꯑꯗꯨꯅ ꯌꯥꯝꯅ ꯀꯟꯁꯔꯟꯗꯤ ꯑꯗꯨꯅꯤ꯫ ꯑꯗꯨꯒ ꯂꯣꯏꯅꯅ ꯑꯩꯈꯣꯏꯒꯤ ꯉꯁꯥꯏꯒꯤ ꯑꯩꯅ ꯍꯥꯏꯖꯕ PRI ꯍꯥꯏꯁꯦ, ꯄꯟꯆꯥꯌꯇꯤ ꯔꯥꯖ ꯏꯟꯁꯇꯤꯇ꯭ꯌꯨꯁꯟ, ꯃꯅꯤꯄꯨꯔꯗꯗꯤ RIP ꯑꯣꯜꯂꯦꯀꯣ, ꯍꯥꯏꯗꯤ ꯀꯟꯗꯣꯂꯦꯟꯁ, RIP꯫ ꯍꯥꯏꯗꯤ PRIꯁꯦ RIP ꯑꯣꯜꯂꯒ ꯂꯩꯔꯦ꯫ ꯑꯗꯨꯒꯤ ꯐꯣꯜꯗꯨꯅ ꯀꯔꯤ ꯂꯥꯛꯑꯦ? ꯍꯧꯖꯤꯛꯇꯤ ꯐꯥꯏꯅꯥꯟꯁ ꯀꯣꯃꯤꯁꯟ ꯑꯗꯩ ꯑꯇꯩ ꯑꯇꯩ ꯃꯌꯥꯝꯁꯤꯒꯤ ꯄꯤꯔꯛꯀꯗꯕ ꯐꯟ ꯃꯌꯥꯝ ꯑꯩꯈꯣꯏꯒꯤ ꯁꯤꯖꯤꯟꯅꯕ ꯉꯝꯍꯧꯗꯗꯅ, ꯑꯗꯩ ꯄꯤꯔꯛꯇꯗꯅ, ꯑꯗꯒꯤ ꯃꯗꯨ ꯑꯩꯈꯣꯏꯒꯤ ꯂꯧꯕ ꯌꯥꯗꯗꯅ ꯃꯌꯥꯝ ꯑꯃ ꯃꯥꯡꯈ꯭ꯔꯦꯕ꯫ ꯏꯟ ꯇꯔꯝꯁ ꯑꯣꯐ ꯑꯩꯈꯣꯏꯒꯤ ꯍꯟꯗ꯭ꯔꯦꯗꯁ ꯑꯣꯐ ꯀ꯭ꯔꯣꯔꯁꯅꯦꯕ ꯑꯩꯈꯣꯏꯅ ꯁꯤꯗ ꯃꯥꯡꯉꯤꯁꯦ꯫ ꯁꯤꯗꯁꯨ ꯃꯔꯝꯗꯤ ꯏꯂꯦꯛꯁꯟ ꯇꯧꯗ꯭ꯔꯒꯗꯤ ꯌꯥꯗꯦꯕ꯫ ꯏꯂꯦꯛꯁꯟ ꯇꯧꯗ꯭ꯔꯒꯗꯤ ꯌꯥꯗꯦ꯫ ꯑꯗꯒꯤ ꯑꯃꯨꯛ ꯑꯔꯕꯥꯟꯒꯤꯗꯁꯨꯅꯤ, ꯆꯞ ꯃꯥꯟꯅꯩ꯫ ꯑꯔꯕꯥꯟꯒꯤꯗꯁꯨ ꯃꯥꯒꯤ ꯑꯔꯕꯥꯟ ꯃ꯭ꯌꯨꯅꯤꯁꯤꯄꯥꯜ ꯀꯣꯔꯄꯣꯔꯦꯁꯟꯁꯤ, IMC ꯍꯥꯏꯁꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟ ꯍꯥꯏ ꯅꯠꯇ꯭ꯔꯥ? ꯁꯤꯁꯨ ꯉꯁꯥꯏꯒꯤ ꯑꯗꯨꯒꯤ ꯏꯂꯦꯛꯁꯟꯗꯨ ꯇꯧꯗ꯭ꯔꯕꯅꯤꯅ ꯃꯣꯏꯁꯨ ꯑꯗꯨꯝ ICUꯗ ꯑꯗꯨꯝ ꯆꯪꯈ꯭ꯔꯦꯕ꯫ ꯅꯠꯇ꯭ꯔꯥ? ꯑꯃꯅ RIP ꯑꯣꯏꯔꯦ, ꯑꯃꯅ ICUꯗ ꯑꯣꯏꯔꯦ꯫ ꯑꯗꯨ ꯑꯣꯏꯔꯒꯗꯤ ꯑꯗꯨꯒꯨꯝꯕ ꯃꯐꯝꯗꯨꯗ ꯍꯌꯦꯡ ꯑꯩꯈꯣꯏꯒꯤ ꯐ꯭ꯌꯨꯆꯔꯁꯦ, ꯁꯤꯒꯤ ꯃꯐꯝꯁꯤꯗ ꯑꯩꯈꯣꯏ ꯉꯁꯤ ꯂꯥꯎꯔꯤꯕ ꯈꯣꯜꯂꯥꯎ ꯃꯌꯥꯝꯁꯦ, ꯁꯤꯁꯨ ꯈꯟꯕ ꯆꯪꯉꯦꯕ꯫ ꯑꯃꯗꯤ ꯑꯩꯈꯣꯏ ꯔꯥꯖꯅꯤꯇꯤꯒ ꯃꯔꯤ ꯂꯩꯅꯖꯗꯦ, ꯀꯔꯤꯝ ꯕꯖꯦꯠꯀ ꯃꯔꯤ ꯂꯩꯅꯖꯗꯦ, ꯔꯥꯖꯅꯤꯇꯤꯒ ꯃꯔꯤ ꯂꯩꯅꯖꯗꯦ ꯍꯥꯏꯗꯅ ꯇꯣꯉꯥꯟꯅ ꯆꯠꯈꯤꯕ ꯁꯤꯅꯁꯨ, ꯁꯤꯁꯨ ꯑꯗꯨꯝ ꯊꯣꯛꯏꯅꯦꯕ꯫ ꯑꯗꯨꯅ ꯑꯩꯈꯣꯏꯗ ꯕꯖꯦꯠ ꯍꯥꯏꯕꯁꯦ ꯃꯁꯤ ꯑꯩꯈꯣꯏ ꯈꯨꯗꯤꯡꯃꯛꯅ ꯃꯥꯒꯤ ꯑꯦꯋꯥꯔꯅꯦꯁꯁꯤ ꯂꯩꯃꯤꯟꯅꯕ ꯑꯃ ꯆꯪꯉꯤ꯫ ꯃꯁꯤ ꯑꯈꯪ ꯑꯍꯩ ꯈꯛꯇꯒꯤ ꯅꯠꯇꯦ, ꯃꯤꯌꯥꯝꯅꯁꯨ ꯃꯁꯤ ꯈꯪꯕ ꯆꯪꯉꯦꯕ꯫ ꯑꯗꯨꯅ ꯑꯩꯅ ꯑꯍꯥꯟꯕꯒꯤ ꯐꯥꯔꯁ ꯔꯥꯎꯟꯁꯤꯗ ꯌꯥꯝ ꯍꯥꯏꯖꯅꯤꯡꯉꯤꯁꯦ, ꯑꯩꯈꯣꯏ ꯕꯖꯦꯠꯀꯤ ꯂꯤꯇꯔꯦꯁꯤ ꯄ꯭ꯂꯁ ꯁ꯭ꯀꯤꯝ ꯃꯌꯥꯝꯁꯤꯒꯤ ꯂꯤꯇꯔꯦꯁꯤ, ꯍꯥꯏꯗꯤ ꯁ꯭ꯀꯤꯝꯁꯦ ꯌꯥꯝ ꯌꯥꯝꯃꯦ, ꯚꯥꯔꯠ ꯁꯔꯀꯥꯔꯒꯤ ꯁ꯭ꯀꯤꯝ ꯌꯥꯝꯃꯦꯕ꯫ ꯑꯗꯨ ꯁ꯭ꯀꯤꯝ ꯃꯌꯥꯝꯗꯨ ꯆꯤꯟꯐꯥ ꯄꯨꯅꯕ ꯍꯣꯠꯅꯔꯤꯉꯩꯗ ꯉꯁꯥꯏꯒꯤ ꯀꯥꯔꯛꯏꯕ MLA ꯈꯪꯗꯦ, ꯑꯗꯒꯤ ꯅꯪꯒꯤ ꯄ꯭ꯔꯙꯥꯟ ꯈꯪꯗꯦ, ꯑꯗꯒꯤ ꯀꯥꯎꯟꯁꯤꯂꯔ ꯈꯪꯗꯦ, ꯃꯥꯒꯤ ꯇꯥꯔꯝ ꯂꯣꯏꯕꯅ ꯍꯟꯖꯤꯜꯂꯛꯄꯗꯣ꯫ ꯁ꯭ꯀꯤꯝꯁꯦ ꯌꯥꯝ ꯌꯥꯝꯃꯦꯕ ꯃꯃꯤꯡꯁꯦ꯫ ꯃꯃꯤꯡꯁꯦ ꯑꯃꯃꯨꯛ ꯍꯥꯏꯖꯔ ꯃꯃꯤꯡ ꯑꯩꯈꯣꯏ ꯀꯥꯎꯕ ꯃꯌꯥꯝ ꯌꯥꯎꯋꯦꯕꯀꯣ꯫ ꯁꯤ ꯈꯛꯇꯪ ꯆꯤꯟꯐꯥ ꯄꯨꯅꯕ ꯍꯣꯠꯅꯔꯤꯉꯩꯗ ꯆꯍꯤ 5 ꯂꯣꯏꯕꯅ ꯍꯥꯟꯕꯗꯣ꯫ ꯑꯗꯨꯒꯤ ꯐꯤꯕꯝꯅꯦꯕ ꯂꯩꯔꯤꯁꯦ꯫ ꯑꯗꯨꯅ ꯉꯁꯥꯏꯒꯤ ꯑꯩꯈꯣꯏꯅ ꯁꯣꯝꯗ ꯉꯁꯥꯏꯒꯤ ꯑꯇꯩ ꯑꯇꯩ ꯋꯥꯈꯜ ꯈꯜꯂꯤꯉꯩꯗ, ꯏꯚꯟ ꯑꯩꯈꯣꯏꯒꯤ ꯖꯣꯕ ꯀꯥꯔꯗꯀꯤ NREGS ꯃꯃꯤꯡ ꯑꯣꯟꯈ꯭ꯔꯤꯅꯦꯕ, ꯅꯠꯇ꯭ꯔꯥ? ꯃꯃꯤꯡ ꯖꯤ ꯔꯥꯝ ꯖꯤꯅ ꯑꯣꯟꯈ꯭ꯔꯤꯅꯦꯕ꯫ ꯑꯗꯨ ꯅꯨꯃꯤꯠ 125ꯅꯤ ꯍꯥꯏꯔꯛꯏꯅꯦ ꯁꯤꯗꯩꯗ꯫ ꯑꯗꯣ ꯑꯩꯈꯣꯏꯅ ꯁꯤꯒꯤ ꯅꯨꯃꯤꯠ 125ꯅꯤꯒꯤ ꯂꯥꯏꯅ 100ꯁꯤꯒꯤ ꯃꯅꯨꯡꯁꯤꯗ ꯑꯩꯈꯣꯏ ꯅꯨꯃꯤꯠ 50ꯅꯤ ꯁꯨ ꯉꯝꯗꯦ꯫ ꯍꯟꯗꯛꯀꯤꯁꯦ ꯑꯩꯈꯣꯏ ꯅꯨꯃꯤꯠ 50ꯅꯤ ꯁꯨꯗꯅ ꯑꯗꯨꯝ ꯂꯣꯏꯁꯤꯟꯈꯤꯗꯧ ꯃꯥꯜꯂꯦ꯫ ꯍꯟꯗꯛꯀꯤ ꯑꯩꯈꯣꯏꯒꯤ ꯆꯍꯤꯒꯤ ꯖꯣꯕ ꯀꯥꯔꯗꯀꯤꯁꯦ ꯂꯨꯄꯥ ꯀꯔꯣꯔ 1,100 200 ꯍꯦꯟꯅ ꯑꯩꯈꯣꯏ ꯑꯦꯕꯥꯏꯂꯦꯕꯜ ꯑꯣꯏꯔꯤꯕ ꯆꯥꯎꯈ꯭ꯔꯕ ꯑꯩꯈꯣꯏꯒꯤ ꯑꯗꯨꯒꯤ ꯀꯥꯟꯅꯕ ꯐꯪꯈ꯭ꯔꯕ ꯑꯗꯨꯒꯨꯝꯕ ꯑꯃꯅꯦꯕ꯫ ꯑꯗꯨꯁꯨ ꯖꯤ ꯔꯥꯝ ꯖꯤ ꯂꯥꯛꯑꯒꯗꯤ ꯀꯔꯝꯕ ꯐꯤꯕꯝ ꯑꯣꯏꯅꯤ? ꯅꯨꯃꯤꯠ 125ꯅꯤꯗꯤ ꯍꯥꯏ, ꯑꯗꯨ ꯉꯝꯒꯗ꯭ꯔꯥ ꯍꯥꯏꯕ ꯀꯣꯏꯁꯟ ꯑꯃꯁꯨ ꯂꯩꯗꯅ꯫ ꯑꯗꯣ ꯍꯥꯏꯔꯤꯕ ꯅꯨꯃꯤꯠ 100ꯅꯤ ꯃꯅꯨꯡꯗ 50 ꯐꯥꯎꯕ ꯌꯧꯕ ꯉꯝꯗꯅ ꯃꯅꯤꯄꯨꯔꯒꯤ ꯂꯣꯏꯁꯤꯟꯈꯤꯗꯣꯔꯦ꯫ ꯑꯗꯨ ꯌꯨꯝꯊꯪꯅꯔꯤꯕ ꯃꯤꯖꯣꯔꯥꯝꯅ ꯃꯃꯤꯠ ꯃꯅꯥ ꯁꯤꯡꯕꯅꯤꯅ ꯃꯣꯏꯗꯤ ꯍꯧꯖꯤꯛ 90 ꯗꯦꯖ, ꯑꯣꯜꯃꯣꯁ 90 ꯗꯦꯖ ꯌꯧꯈ꯭ꯔꯅꯤꯕ ꯃꯣꯏꯗꯤ꯫ ꯁꯤꯗ ꯍꯦꯟꯈꯤꯕꯁꯨ ꯌꯥꯏ ꯅꯣꯡ ꯅꯤꯅꯤ ꯁꯤꯗꯩꯗ꯫ ꯑꯗꯨꯅ ꯉꯁꯥꯏꯒꯤ ꯁꯤꯗꯤ ꯂꯥꯛꯏꯕ ꯈꯔꯁꯤ ꯑꯩꯈꯣꯏꯒꯤ ꯔꯥꯏꯠ ꯑꯃꯅꯤꯀꯣ ꯈꯜꯂꯀꯥꯟꯗ ꯃꯨꯟꯅ ꯂꯥꯛꯇꯅ ꯇꯧꯒꯗꯕꯁꯤꯁꯨ ꯃꯇꯝꯗꯨꯒꯤ ꯃꯇꯝ ꯆꯥꯅ ꯆꯥꯅ ꯃꯦꯆꯤꯡ ꯑꯩꯈꯣꯏꯒꯤ ꯇꯧꯕ ꯉꯝꯗꯕ, ꯑꯗꯒꯤ ꯃꯗꯨꯒꯤ ꯀꯟꯗꯤꯁꯟ ꯃꯌꯥꯝꯗꯨ ꯑꯩꯈꯣꯏꯒꯤ ꯐꯨꯜꯐꯤꯜ ꯇꯧꯕ ꯉꯝꯗꯕ ꯃꯌꯥꯝꯗꯨꯅ ꯃꯔꯝ ꯑꯣꯏꯗꯨꯅ ꯑꯩꯈꯣꯏꯒꯤ ꯁꯦꯟꯇ꯭ꯔꯦꯜ ꯁ꯭ꯄꯣꯟꯁꯔ ꯁ꯭ꯀꯤꯝ 54ꯒꯨꯝꯕꯁꯤ ꯑꯌꯥꯝꯕꯗꯤ ꯃꯔꯖ ꯇꯧꯕ ꯁꯨꯝ ꯄꯤꯛꯁꯤꯜꯂꯛꯏꯅꯦ, ꯁꯨꯝ ꯄꯤꯛꯁꯤꯜꯂꯛꯀꯗꯣꯏꯅꯦ꯫ ꯂꯥꯁꯇ ꯏꯔꯣꯏ ꯂꯣꯏꯕꯗꯗꯤ ꯁꯨꯝ ꯃꯨꯠꯊꯠꯂꯛꯀꯗꯣꯏꯅꯤ꯫ ꯁꯝꯅ ꯍꯥꯏꯔꯕꯗ ꯃꯍꯥꯠꯃꯥ ꯒꯥꯟꯙꯤ ꯅꯦꯁꯅꯦꯜ ꯔꯨꯔꯦꯜ ꯑꯦꯝꯄ꯭ꯂꯣꯏꯃꯦꯟ ꯒꯦꯔꯦꯟꯇꯤ ꯑꯦꯛꯁꯦ ꯃꯨꯠꯊꯠꯈ꯭ꯔꯦ꯫ ꯁꯤ ꯖꯤ ꯔꯥꯝ ꯖꯤꯁꯦ ꯑꯅꯧꯕꯅꯦꯕ꯫ ꯁꯤꯗꯗꯤ ꯑꯩꯈꯣꯏꯒꯤ ꯅꯪꯒꯤ ꯆꯍꯤ ꯑꯃꯗ ꯑꯩꯈꯣꯏ ꯊꯥ 2 ꯊꯕꯛ ꯁꯨꯕ ꯌꯥꯔꯣꯏꯗꯣꯏꯅꯤ꯫ ꯅꯪꯒꯤ ꯊꯕꯛ ꯁꯨꯕ ꯌꯥꯔꯣꯏꯕ꯫ ꯁꯝꯅ ꯍꯥꯏꯔꯕꯗ ꯑꯩꯈꯣꯏꯒꯤ ꯂꯧꯔꯣꯛ ꯄꯟꯊꯥꯗ ꯅꯪ ꯁꯨꯕ ꯌꯥꯔꯣꯏꯕ꯫ ꯑꯗ ꯍꯧꯖꯤꯛꯇꯤ ꯑꯗꯨꯝ ꯏꯌꯥ ꯌꯥꯕ ꯃꯇꯝꯁꯤꯗꯕꯨ ꯑꯩꯈꯣꯏ 50 ꯌꯧꯕ ꯉꯝꯗ꯭ꯔꯦ꯫ ꯑꯗꯨꯅ ꯑꯩꯈꯣꯏꯅꯗꯤ ꯈꯪꯗꯕ ꯑꯍꯣꯡꯕꯁꯦ ꯑꯃꯨꯛ ꯐꯪꯅ ꯂꯥꯛꯑꯦꯕ꯫ ꯑꯗꯩ ꯑꯩꯈꯣꯏꯅ ꯃꯅꯤꯄꯨꯔ, ꯃꯅꯤꯄꯨꯔ ꯍꯥꯏꯖꯔꯒꯁꯨ ꯅꯪꯒꯤ ꯀꯩꯅꯣꯗ, ꯃꯍꯩ ꯃꯁꯤꯡꯒꯤꯗ ꯍꯥꯏꯔꯣ, ꯍꯛꯁꯦꯜꯒꯤꯗ ꯍꯥꯏꯔꯣ, ꯅꯠꯇ꯭ꯔ ꯑꯦꯅꯤ ꯑꯃ ꯍꯦꯛꯇ ꯄꯨꯊꯣꯔꯛꯑꯣꯅꯦ, ꯑꯩꯈꯣꯏꯒꯤ ꯑꯣꯜ ꯏꯟꯗꯤꯌꯥꯒꯤ ꯅꯠꯇ꯭ꯔꯗꯤ ꯑꯝꯇ ꯌꯥꯗꯦ꯫ ꯃꯅꯤꯄꯨꯔ ꯌꯨꯅꯤꯚꯔꯁꯤꯇꯤꯗ ꯅꯪꯅ ꯑꯩ ꯀꯩꯅꯣ ꯑꯃꯅꯤ, ꯂꯩꯕꯥꯛꯁꯤꯒꯤ ꯑꯩꯈꯣꯏ ꯅꯪ ꯑꯗꯨ ꯀꯩꯅꯣ ꯑꯃꯅꯤꯅ ꯆꯪꯉꯛꯑꯒ ꯅꯪꯅ ꯑꯩꯒꯤ ꯏꯆꯥꯁꯨ ꯁꯤꯗꯁꯨ ꯂꯣꯏꯅꯃꯛ ꯑꯩꯗꯨ ꯄꯣꯛꯄꯅꯦ, ꯑꯗꯨ ꯇꯣꯛꯄꯅꯦ ꯍꯥꯏꯔꯒ ꯅꯪꯅ ꯃꯤꯡ ꯆꯟꯕ ꯐꯪꯕ ꯍꯥꯏꯁꯦ, ꯅꯪꯒꯤ ꯃꯤ ꯀꯔꯣꯔ 140ꯒꯤ ꯄꯔꯤꯈꯥ, ꯑꯗꯨꯒꯤ ꯏꯃꯨꯡꯗꯒꯤꯗꯤ ꯊꯣꯛꯄ ꯑꯉꯥꯡꯁꯤꯡꯒꯤ ꯄꯔꯤꯈꯥ ꯌꯥꯎꯔꯒ ꯃꯗꯨꯗ ꯃꯥꯔꯛ ꯋꯥꯡꯅ ꯐꯪꯗ꯭ꯔꯒꯗꯤ ꯅꯪ ꯆꯪ ꯌꯥꯔꯣꯏ ꯃꯅꯤꯄꯨꯔ ꯌꯨꯅꯤꯚꯔꯁꯤꯇꯤꯃꯛꯇ꯫ ꯑꯗꯨ ꯑꯣꯏꯔꯒꯗꯤ ꯅꯪ ꯄꯨꯟꯁꯤꯗ MA ꯐꯪꯗꯕꯩ, ꯇꯝꯕ ꯐꯪꯗꯕꯩ ꯐꯤꯕꯝ ꯂꯩꯔꯦ, BA ꯇꯝꯕ ꯐꯪꯗꯕꯩ ꯐꯤꯕꯝ ꯂꯥꯛꯀꯗꯣꯏꯅꯦꯕ꯫ ꯑꯗꯣ ꯅꯪꯅ ꯄꯨꯊꯣꯛꯆꯔꯤꯕ ꯄꯣꯠꯇꯣ ꯑꯗꯨꯏꯗꯣ GSTꯗ ꯑꯣꯟꯈ꯭ꯔꯒꯗꯤ ꯅꯪꯅ ꯉꯥꯔꯤ ꯄꯨꯊꯣꯛꯏꯗꯣ, ꯉꯥꯔꯤꯒꯤ ꯃꯃꯜꯗꯣ ꯅꯪ ꯂꯦꯞꯄ ꯉꯝꯃꯣꯏꯕ꯫ ꯅꯪꯅ ꯃꯣꯏꯔꯥꯡ ꯐꯤꯗꯣ ꯅꯪꯅ ꯂꯦꯞꯄ ꯉꯝꯃꯣꯏꯕ꯫ ꯃꯔꯝꯗꯤ ꯃꯗꯨ ꯑꯩꯈꯣꯏꯅ GSTꯗ ꯆꯪꯉꯛꯑꯒꯗꯤ, ꯃꯔꯝꯗꯤ ꯃꯗꯨꯗꯤ ꯚꯥꯔꯠ ꯄꯨꯝꯕꯒꯤ ꯋꯥꯔꯦꯞꯅꯦꯕ꯫ ꯅꯪꯒꯤ GST ꯀꯥꯎꯟꯁꯤꯜꯅ ꯂꯧꯔꯛꯀꯗꯣꯏꯅꯦꯕ, ꯅꯠꯇ꯭ꯔꯥ? ꯑꯗꯨꯅ ꯅꯪꯒꯤ ꯈꯨꯠꯇ ꯀꯔꯤ ꯂꯩꯔꯤꯒꯦ ꯑꯗꯣ? ꯑꯗꯒꯤ ꯅꯪꯒꯤ ꯄꯔꯤꯈꯥꯒꯤ ꯃꯇꯥꯡ ꯂꯥꯛꯄ ꯃꯇꯝ, ꯁꯦꯂꯦꯕꯁꯀꯤ ꯃꯇꯥꯡ ꯂꯥꯛꯄ ꯃꯇꯝ, ꯄꯨꯝꯅꯃꯛꯇꯨ ꯃꯄꯥꯟꯒꯤ ꯈꯨꯠꯇ ꯂꯣꯏꯅ ꯇꯥꯈ꯭ꯔꯒꯗꯤ, ꯑꯗꯨꯒꯤ ꯃꯔꯛꯇꯨꯗ ꯑꯃꯨꯛ ꯑꯩꯈꯣꯏꯒꯤ ꯂꯩꯖꯕꯁꯤꯡꯁꯨ ꯁꯦꯟꯇꯔꯅ ꯂꯧꯁꯤꯟꯕꯤꯌꯨ ꯍꯥꯏꯅꯤ, ꯄꯩꯁꯥ ꯈꯨꯗꯣꯡ ꯆꯥꯗ꯭ꯔꯦꯅ꯫ ꯑꯗꯨꯅ ꯄꯨꯝꯅꯃꯛꯁꯤꯅ ꯇꯞꯅ ꯇꯞꯅ ꯅꯪꯒꯤꯅ ꯑꯩꯈꯣꯏꯒꯤ ꯂꯤꯟꯅ ꯑꯩꯈꯣꯏꯒꯤ ꯀꯩꯅꯣ ꯎꯝꯕꯗꯣ, ꯍꯪꯉꯣꯏ ꯁꯨꯝ ꯂꯥꯛꯁꯜꯂꯛꯄꯗꯣ, ꯁꯨꯝ ꯂꯥꯛꯁꯟ, ꯁꯨꯝ ꯂꯥꯛꯁꯜꯂ, ꯁꯨꯝ ꯂꯥꯛꯁꯜꯂꯒ ꯑꯩꯈꯣꯏ ꯅꯪꯅ ꯑꯩꯈꯣꯏꯒꯤ ꯈꯤꯇꯪ ꯈꯣꯟꯖꯦꯜ ꯊꯣꯛꯄꯒꯤ ꯈꯤꯇꯪ ꯂꯥꯎꯔꯤꯕꯁꯤꯁꯨ ꯏꯔꯣꯏ ꯂꯣꯏꯕꯗꯤ ꯆꯪꯈꯤꯗꯣꯏꯅꯤ꯫ ꯑꯗꯨꯅ ꯑꯩꯅ ꯁꯤꯒꯤ ꯑꯔꯣꯏꯕ ꯃꯥꯒꯤ ꯋꯥꯍꯩ ꯑꯣꯏꯅ ꯑꯩꯅ ꯊꯝꯖꯅꯤꯡꯕꯁꯤ ꯐꯥꯔꯁ ꯔꯥꯎꯟꯁꯤꯒꯤ ꯑꯩꯈꯣꯏꯒꯤ ꯍꯣꯡꯂꯛꯏꯕ ꯑꯍꯣꯡꯕꯁꯤꯡꯁꯦ, ꯃꯁꯤ ꯄꯣꯂꯤꯁꯤꯗ ꯈꯪꯗꯦ, ꯕꯖꯦꯠꯇ ꯈꯪꯗꯦ, ꯑꯗꯒꯤ ꯑꯦꯅꯤ ꯑꯗꯔ ꯑꯩꯈꯣꯏꯒꯤ ꯂꯥꯛꯏꯕ ꯑꯍꯣꯡꯕ ꯃꯌꯥꯝꯁꯤ ꯑꯥꯏꯟꯗ ꯈꯪꯗꯦ, ꯖꯨꯗꯤꯁꯔꯤꯒꯤ ꯑꯣꯏꯅ, ꯑꯦꯛꯖꯤꯀ꯭ꯌꯨꯇꯤꯞꯀꯤ ꯑꯣꯏꯅ, ꯅꯠꯇ꯭ꯔꯒ ꯂꯦꯖꯤꯁꯂꯦꯁꯟꯒꯤ ꯑꯣꯏꯅ ꯍꯣꯡꯂꯛꯏꯕ ꯑꯍꯣꯡꯕ ꯄꯨꯝꯅꯃꯛꯁꯤ ꯂꯣꯏꯅꯃꯛ ꯅꯠꯇ꯭ꯔꯒꯁꯨ ꯑꯩꯈꯣꯏꯒꯤ ꯌꯥꯝꯅ ꯕꯦꯁꯤꯛ ꯑꯣꯏꯕ, ꯑꯩꯈꯣꯏꯒꯤ ꯌꯥꯝꯅ ꯃꯔꯤ ꯂꯩꯅꯕꯁꯤꯡꯗꯨꯗꯤ ꯑꯩꯈꯣꯏꯅ ꯈꯪꯃꯤꯟꯅꯕ, ꯑꯗꯩ ꯑꯩꯈꯣꯏ ꯅꯩꯅꯃꯤꯟꯅꯕ, ꯁꯤꯃ ꯑꯩꯈꯣꯏ ꯌꯥꯝ ꯃꯊꯧ ꯇꯥꯏꯌꯦꯕ꯫ ꯑꯗꯨꯅ ꯄꯨꯝꯅꯃꯛꯇꯨ ꯌꯥꯝ ꯃꯔꯨ ꯑꯣꯏꯅ ꯊꯝꯖꯔꯒ, ꯑꯩꯅ ꯈꯤꯇꯪ ꯍꯥꯏꯍꯧꯗꯕ ꯑꯃꯗꯤ ꯂꯩꯔꯦ꯫ ꯕꯖꯦꯠ, ꯕꯖꯦꯠ ꯍꯥꯏꯁꯦ ꯀꯅꯥꯝꯇꯅ ꯑꯩꯈꯣꯏꯒꯤ ꯇꯥꯔꯝꯗꯕ, ꯀꯅꯥꯝꯇꯅ ꯅꯩꯅꯅꯤꯡꯗꯕ, ꯃꯁꯤꯕꯨ ꯍꯥꯏꯔꯒꯗꯤ ꯚ꯭ꯌꯨꯋꯔ ꯐꯪꯗꯕ꯫ ꯁꯤꯒꯤ ꯕꯖꯦꯠꯁꯦ ꯍꯟꯗꯛꯇꯤ ꯈꯤꯇꯪ ꯃꯌꯥꯝꯁꯦ ꯑꯩꯈꯣꯏꯒꯤ ꯃꯃꯤꯡ ꯄꯥꯡꯕꯗꯧ ꯇꯧꯕꯁꯤꯅ, ꯁꯤ ꯈꯦꯝꯆꯥꯟꯒꯤ ꯁꯤꯒꯤ ꯕꯖꯦꯠꯁꯤꯗ ꯅꯨꯄꯤꯗ ꯂꯨꯄꯥ 10,000 10,000 ꯄꯤꯒꯅꯤ, ꯑꯗꯨꯁꯨ ꯅꯨꯄꯤ ꯀꯌꯥ? ꯂꯥꯈ 3.5, ꯀꯔꯣꯔꯅ ꯂꯨꯄꯥ 350 ꯍꯥꯏꯔꯛꯄꯁꯤꯗ, ꯑꯣ, ꯕꯖꯦꯠ ꯍꯥꯏꯁꯤꯗꯤ, ꯕꯖꯦꯠꯇ ꯑꯩꯈꯣꯏꯒꯤ ꯂꯨꯄꯥ 10,000 10,000 ꯄꯤꯅꯤ ꯍꯥꯏꯔꯦꯅꯦ ꯍꯥꯏꯁꯦ, ꯁꯤꯃꯗꯤ ꯉꯁꯥꯏꯒꯤ ꯑꯩꯈꯣꯏꯒꯤ ꯌꯨꯝꯊꯣꯡ ꯈꯨꯗꯤꯡꯗ ꯃꯁꯤꯃꯗꯤ ꯋꯥꯔꯤ ꯁꯥꯔꯕꯅꯤꯅ, ꯇꯝꯄꯥꯛꯇ ꯑꯣꯏꯒꯦꯔꯥ, ꯈꯨꯡꯒꯪꯗ ꯑꯣꯏꯒꯦꯔꯥ, ꯆꯤꯡꯗ ꯑꯣꯏꯒꯦꯔꯥ, 10,000 ꯍꯥꯏꯕꯒꯤ ꯄꯥꯎꯁꯤ ꯌꯧꯕꯤꯗ ꯈꯔꯈꯩꯗꯤ ꯕꯖꯦꯠꯁꯤꯗ ꯃꯥꯏ ꯑꯣꯟꯁꯤꯜꯂꯛꯄꯁꯤꯃꯗꯤ ꯎꯏꯌꯦꯕ꯫ ꯃꯁꯤꯃꯗꯤ ꯍꯟꯗꯛꯀꯤ ꯕꯖꯦꯠꯅ ꯄꯤꯕ, ꯑꯩꯈꯣꯏꯒꯤ ꯃꯅꯤꯄꯨꯔꯒꯤ ꯕꯖꯦꯠꯀꯤ ꯄꯨꯋꯥꯔꯤꯗ ꯄꯤꯕ ꯑꯅꯧꯕ ꯑꯩꯈꯣꯏꯒꯤ ꯃꯥꯏꯑꯣꯟ ꯑꯃ, ꯑꯗꯨ ꯑꯅꯧꯕ ꯇꯦꯁ ꯑꯃꯅꯦꯅ ꯑꯁꯨꯃꯥꯏꯅ ꯊꯝꯖꯒꯦ꯫ ꯌꯥꯝ ꯅꯨꯡꯉꯥꯏꯖꯩ꯫ ꯑꯩꯈꯣꯏ ꯍꯧꯖꯤꯛ ꯂꯩꯔꯤꯕ ꯃꯅꯤꯄꯨꯔꯒꯤ ꯕꯖꯦꯠꯁꯤ ꯑꯩꯈꯣꯏ ꯈꯨꯗꯤꯡꯃꯛꯀꯤꯅꯤ꯫ ꯑꯩꯈꯣꯏ ꯈꯨꯗꯤꯡꯃꯛꯅ ꯑꯈꯪ ꯑꯍꯩ ꯈꯔ ꯈꯛꯅ ꯅꯩꯅꯒꯗꯕ ꯅꯠꯇꯦ꯫ ꯑꯩꯈꯣꯏ ꯈꯨꯗꯤꯡꯃꯛ ꯏꯁꯥ ꯏꯁꯥꯒꯤ ꯁꯤꯌꯥꯔ ꯌꯥꯎꯔꯤꯕꯅꯤꯅ ꯑꯩꯈꯣꯏ ꯈꯨꯗꯤꯡꯃꯛꯅ ꯃꯁꯤꯒꯤ ꯃꯇꯥꯡꯗ ꯑꯦꯋꯥꯔꯅꯦꯁ ꯑꯣꯏꯕ ꯗꯔꯀꯥꯔ ꯂꯩ ꯍꯥꯏꯕ ꯐꯖꯕ ꯋꯥꯐꯝ ꯊꯝꯕꯤꯕꯗ ꯌꯥꯝ ꯅꯨꯡꯉꯥꯏꯖꯩ꯫ ꯑꯍꯥꯟꯕ ꯔꯥꯎꯟ ꯃꯅꯤꯄꯨꯔꯒꯤ ꯑꯣꯏꯔꯤꯕ ꯐꯤꯕꯝꯁꯤꯗ ꯀꯔꯝ ꯀꯔꯝꯕ ꯍꯤꯔꯝꯁꯤꯡꯗ ꯕꯖꯦꯠꯁꯤꯒꯤ ꯃꯇꯥꯡꯗ ꯍꯦꯟꯅ ꯃꯤꯠꯌꯦꯡ ꯆꯪꯍꯟꯅꯤꯡꯕ ꯂꯩ, ꯑꯗꯨꯒ ꯍꯧꯖꯤꯛ ꯂꯩꯔꯤꯁꯤꯗ ꯂꯥꯏꯔꯕ ꯄ꯭ꯔꯖꯥꯁꯤꯡ, ꯑꯗꯨꯒ ꯅꯨꯄꯤꯁꯤꯡꯒꯤ, ꯑꯗꯨꯒ ꯂꯩꯔꯤꯕ ꯅꯍꯥꯁꯤꯡꯁꯤ ꯑꯁꯥꯅ ꯀꯃꯥꯏꯅ ꯌꯦꯡꯕꯤꯕ? ꯌꯥꯝ ꯁꯥꯡꯅꯗꯤ ꯊꯝꯖꯔꯔꯣꯏꯀꯣ꯫ ꯍꯣꯏ, ꯁꯥꯔ꯫ ꯍꯥꯏꯗꯤ ꯑꯩꯈꯣꯏꯒꯤ ꯕꯖꯦꯠ ꯑꯃ ꯄꯨꯊꯣꯛꯇ꯭ꯔꯤꯉꯩ ꯃꯃꯥꯡꯁꯤꯗꯩꯗ ꯑꯩꯈꯣꯏ ꯄ꯭ꯔꯤ ꯕꯖꯦꯠ ꯗꯤꯁꯀꯁꯟ ꯍꯥꯏꯗꯅ, ꯀꯟꯁꯜꯇꯦꯁꯟ ꯍꯥꯏꯗꯅ ꯃꯌꯥꯝ ꯇꯧꯔꯀꯥꯟꯗ, ꯃꯗꯨꯋꯥꯏꯗꯨꯗ ꯑꯩꯈꯣꯏꯒꯤ ꯁꯖꯦꯁꯟ ꯃꯌꯥꯝꯒꯁꯨ ꯄꯤ꯫ ꯑꯗꯨꯝ ꯁꯤ ꯁꯝꯅ ꯍꯥꯏꯔꯕꯗ ꯉꯁꯤ ꯄꯨꯊꯣꯛꯈꯤꯕ ꯗꯤꯃꯥꯟ 10ꯃꯨꯛ ꯑꯣꯏꯔꯝꯒꯅꯤ ꯈꯜꯂꯦ, ꯁꯕꯖꯦꯛ ꯇꯨ ꯀꯔꯦꯛꯁꯟ꯫ ꯃꯥꯅꯦ꯫ ꯃꯗꯨꯗ ꯑꯩꯈꯣꯏꯒꯤ ꯔꯨꯔꯦꯜ ꯗꯤꯕꯂꯞꯃꯦꯟꯁꯨ ꯌꯥꯎꯔꯝꯅꯦꯕ ꯉꯁꯤꯒꯤꯗꯨꯗ꯫ ꯑꯗꯒꯤ ꯃꯥꯒꯤ ꯇ꯭ꯔꯥꯏꯕꯦꯜ ꯗꯤꯄꯥꯔꯠꯃꯦꯟꯠꯀꯤ, ꯑꯗꯨ ꯍꯦꯜꯊ ꯑꯦꯟ ꯇ꯭ꯔꯥꯏꯕꯦꯜ ꯗꯤꯄꯥꯔꯠꯃꯦꯟꯠꯀꯤꯁꯨ ꯌꯥꯎꯔꯝꯅꯦꯕ꯫ ꯌꯥꯎꯋꯤ꯫ ꯑꯗꯒꯤ ꯑꯦꯝꯄ꯭ꯂꯣꯏꯃꯦꯟꯠ ꯑꯦꯟ ꯂꯦꯕꯔꯒꯤꯁꯨ ꯌꯥꯎꯔꯝꯅꯦꯅ ꯈꯜꯂꯦ꯫ ꯂꯦꯕꯔꯒꯤ ꯌꯥꯎꯋꯤ꯫ ꯑꯗꯨ ꯂꯣꯏꯅꯃꯛꯇꯤ ꯑꯩ ꯅꯤꯡꯁꯤꯡꯗꯦ꯫ ꯍꯣꯏ꯫ ꯑꯩꯁꯨ ꯂꯝꯕꯤꯗ ꯂꯩꯕꯀꯣ꯫ ꯑꯗꯨꯒꯤ ꯗꯤꯃꯥꯟ ꯃꯌꯥꯝꯗꯨ ꯃꯁꯤ ꯈꯟꯅꯔꯛꯄ ꯃꯇꯝꯁꯤꯗꯩꯗ, ꯈꯟꯅꯗ꯭ꯔꯤꯉꯩꯗ ꯑꯩꯈꯣꯏꯒꯤ ꯃꯁꯤꯒ ꯃꯔꯤ ꯂꯩꯅꯅ ꯑꯩꯈꯣꯏꯒꯤ ꯊꯕꯛ ꯇꯧꯔꯤꯕ ꯁꯦ, ꯁꯝꯅ ꯍꯥꯏꯔꯕꯗ ꯑꯩꯈꯣꯏꯒꯤ ꯃꯅꯤꯄꯨꯔꯒꯤ ꯃꯥꯒꯤ ꯃꯁꯥꯒꯤ ꯃꯈꯣꯡꯅ ꯊꯣꯡꯅ ꯂꯦꯞꯆꯕ ꯉꯝꯕ ꯑꯗꯨꯒꯨꯝꯕ ꯐꯤꯕꯝ ꯑꯃꯗ ꯑꯩꯈꯣꯏꯒꯤ ꯄꯣꯠꯊꯣꯛ ꯄꯨꯊꯣꯛꯅꯅꯕꯒꯤ, ꯅꯠꯇ꯭ꯔꯒꯅ ꯑꯩꯈꯣꯏꯒꯤ ꯑꯗꯣꯝꯒꯤ ꯃꯥꯒꯤ ꯋꯥꯛ ꯀꯜꯆꯔ ꯑꯃ ꯁꯥꯒꯠꯅꯅꯕꯒꯤ ꯇꯧꯔꯤꯕ ꯃꯌꯥꯝ ꯂꯩꯔꯤꯕ ꯑꯩꯈꯣꯏꯒꯤ ꯃꯅꯤꯄꯨꯔꯗ, ꯅꯠꯇ꯭ꯔꯀꯣ? ꯑꯗꯒꯤ ꯇ꯭ꯔꯥꯏꯕꯦꯜꯁꯤꯡꯒꯤꯁꯨ ꯑꯩꯈꯣꯏꯒꯤ ꯇꯝꯄꯥꯛꯇꯗꯤ ꯃꯌꯥꯝ ꯍꯩꯊꯔꯦ, ꯆꯤꯡꯗꯗꯤ ꯑꯝꯇ ꯍꯩꯊꯕꯤꯗ꯭ꯔꯦ ꯍꯥꯏꯕ ꯃꯌꯥꯝꯁꯨ ꯍꯥꯏꯔꯤ ꯅꯠꯇ꯭ꯔꯥ? ꯍꯣꯏ꯫ ꯆꯥꯛꯊꯨꯡ ꯐꯪꯉꯤ ꯐꯪꯗꯦꯅ꯫ ꯑꯗꯣ ꯁꯨꯝꯕꯒꯤ ꯃꯇꯝ ꯃꯇꯝ ꯂꯥꯛꯄ ꯃꯇꯝꯁꯤꯗꯗꯤ ꯃꯣꯠꯇꯤ ꯑꯝꯇ ꯊꯦꯡꯅꯔꯣꯏꯕ꯫ ꯍꯥꯏꯗꯤ ꯃꯣꯠꯁꯦ ꯑꯝꯇ ꯊꯦꯡꯅꯔꯣꯏꯕ꯫ ꯑꯗꯨꯒ ꯃꯈꯣꯏ ꯃꯈꯣꯏꯒꯤ ꯃꯤꯍꯨꯠꯁꯤꯡꯅꯁꯨ ꯑꯩꯈꯣꯏꯒꯤ ꯍꯪꯕ ꯑꯗꯒꯤ ꯂꯥꯎꯅꯕꯁꯤꯁꯨ ꯍꯣꯏ ꯈꯔꯈꯩ ꯑꯗꯨꯝ ꯊꯣꯛꯄꯗꯤ ꯌꯥꯎꯏ꯫ ꯑꯗꯨ ꯃꯗꯨꯋꯥꯏꯗꯨꯗ ꯑꯩꯈꯣꯏ ꯑꯦꯁꯦꯝꯕ꯭ꯂꯤꯗꯁꯨ ꯃꯗꯨꯒꯤ ꯄ꯭ꯂꯦꯠꯐꯣꯝꯗꯨ ꯁꯤꯖꯤꯟꯅꯗꯅ ꯃꯗꯨꯒꯤ ꯁꯦꯁꯟꯗꯨꯒꯤ ꯈꯨꯗꯣꯡꯆꯥꯕꯗꯨ ꯂꯧꯗꯨꯅ ꯇꯧꯕꯁꯤꯁꯨ ꯀꯌꯥ ꯎꯗꯦꯕ, ꯃꯃꯥꯡꯗꯁꯨ ꯎꯈꯤꯗꯦꯀꯣ꯫ ꯍꯣꯏ꯫ ꯃꯁꯤꯃ ꯎꯗꯦꯕ꯫ ꯑꯗꯣ ꯁꯤꯒꯨꯝꯕ ꯔꯥꯏꯠ ꯇꯥꯏꯝꯁꯤꯗ ꯑꯩꯈꯣꯏ ꯔꯥꯏꯠ ꯀ꯭ꯋꯦꯁꯆꯟ, ꯑꯗꯨꯒ ꯔꯥꯏꯠ ꯗꯤꯃꯥꯟ ꯇꯧꯒꯗꯕꯗꯨ ꯍꯌꯦꯡ ꯑꯩꯈꯣꯏꯅ ꯉꯁꯥꯏꯒꯤ ꯕꯖꯦꯠꯀ ꯃꯔꯤ ꯁꯨꯡꯂꯩ ꯂꯩꯅꯗꯅ ꯑꯃꯨꯛ ꯊꯝꯃꯛꯀꯅꯦꯕ꯫ ꯁꯤꯁꯦ ꯑꯩꯈꯣꯏꯒꯤꯁꯦ꯫ ꯃꯁꯤ ꯑꯩꯈꯣꯏ ꯍꯧꯅꯕꯤꯅꯦ꯫ ꯁꯝꯅ ꯍꯥꯏꯔꯕꯗ ꯑꯩꯈꯣꯏ ꯍꯧꯖꯤꯛꯀꯤ ꯀꯩꯅꯣꯅ ꯍꯥꯏꯔꯤꯕ, ꯀꯪꯂꯩꯄꯥꯛꯅ ꯍꯥꯏꯔꯤꯕ ꯑꯦꯖꯨꯀꯦꯁꯟꯒꯤ ꯃꯇꯥꯡ ꯍꯥꯏꯔꯣ, ꯑꯗꯨꯗꯤ ꯑꯦꯖꯨꯀꯦꯁꯟꯒꯤ ꯕꯖꯦꯠ ꯂꯥꯛꯄ ꯃꯇꯝꯗꯨꯗ, ꯂꯥꯛꯇ꯭ꯔꯤꯉꯩꯗꯨꯗ ꯑꯩꯈꯣꯏꯗꯤ ꯁꯤ ꯄꯥꯝꯃꯤꯅꯤ ꯑꯗꯨꯗꯤ ꯍꯥꯏꯍꯧꯔꯔꯣꯏꯕ꯫ ꯑꯩꯈꯣꯏꯅ ꯇꯧꯔꯤꯁꯤ, ꯁꯤ ꯇꯧꯔꯤꯁꯤꯗꯤ ꯚꯥꯔꯠ ꯁꯔꯀꯥꯔꯒꯤ ꯑꯩꯈꯣꯏꯒꯤ ꯅ꯭ꯌꯨ ꯑꯦꯖꯨꯀꯦꯁꯟ ꯄꯣꯂꯤꯁꯤ, ꯍꯥꯏꯗꯤ ꯄꯣꯂꯤꯁꯤꯗꯨ ꯃꯥ ꯂꯣꯏ ꯁꯦꯝꯖꯕ, ꯑꯗꯒꯤ ꯑꯩꯈꯣꯏꯒꯤ ꯃꯅꯤꯄꯨꯔꯗ ꯂꯩꯕꯗꯨꯒ, ꯒꯨꯖꯔꯥꯠꯇ ꯂꯩꯕꯗꯨꯒ, ꯑꯗꯒꯤ ꯇꯥꯃꯤꯜ ꯅꯥꯗꯨꯗ ꯂꯩꯕꯗꯨ ꯀꯦꯔꯂꯥ ꯏꯃꯥꯟꯗ ꯃꯥꯟꯅꯕ ꯑꯩꯈꯣꯏꯒꯤ one country one education system, one country one examination, one country one test ꯀꯥꯏꯗꯨ ꯑꯗꯨꯝ ꯑꯩꯈꯣꯏꯒꯤ ꯁꯤꯗꯩꯗ ꯃꯁꯤꯃꯗꯤ ꯑꯩꯈꯣꯏ ꯌꯥꯅꯤꯡꯗꯦ ꯍꯥꯏꯕꯁꯨ, ꯑꯗꯨꯁꯨ ꯎꯗꯦꯀꯣ꯫ ꯑꯩꯅ ꯈꯔ ꯈꯔ ꯃꯔꯛꯇ ꯍꯥꯏꯕꯁꯤ ꯅꯠꯇꯅ ꯃꯁꯤ ꯀꯌꯥ ꯍꯥꯏꯕꯁꯨ ꯊꯦꯡꯅꯗꯦꯕ꯫ ꯍꯥꯏꯗꯤ ꯑꯩꯈꯣꯏꯒꯤ ꯂꯣꯏꯅꯃꯛꯁꯤ ꯁꯦꯟꯇ꯭ꯔꯦꯂꯥꯏꯁ ꯇꯧꯕꯁꯤꯗꯩꯗ ꯑꯩꯈꯣꯏꯁꯤ ꯔꯤꯌꯦꯛ ꯇꯧꯗꯦꯕ꯫ ꯑꯗꯣ ꯑꯃꯔꯣꯝꯗꯅ ꯑꯃꯨꯛ ꯑꯩꯈꯣꯏꯁꯦ ꯉꯁꯤ ꯗꯤꯜꯂꯤꯅ ꯑꯩꯈꯣꯏꯕꯨ ꯌꯦꯡꯉꯤꯕ ꯃꯤꯠꯌꯦꯡ ꯍꯥꯏꯗꯤ ꯑꯗꯨꯝ ꯍꯥꯏꯕ, ꯋꯥꯍꯩꯅꯗꯤ ꯁꯨꯝ ꯍꯥꯏꯍꯧꯕ, ꯑꯗꯣ ꯏꯁꯥꯗꯤ ꯃꯅꯨꯡꯗ ꯁꯨꯝ ꯆꯪꯁꯤꯟꯈꯤꯕꯗꯣ꯫ ꯑꯗꯨꯅ ꯑꯗꯨꯒꯤ ꯐꯤꯕꯝꯗꯨꯅꯦꯕ꯫ ꯆꯨꯝꯅꯒꯤ ꯁꯦꯟꯇ꯭ꯔꯦꯂꯥꯏꯖꯦꯁꯟ ꯅꯠꯇꯦ, ꯁꯤꯗꯤ ꯌꯥꯝ ꯑꯦꯛꯁꯦꯁꯤꯞ ꯁꯦꯟꯇ꯭ꯔꯦꯂꯥꯏꯖꯦꯁꯟꯅꯦꯕ꯫ ꯏꯚꯟ RBIꯒꯤ ꯒꯕꯔꯅꯔ ꯑꯣꯏꯔꯝꯕꯅ ꯍꯥꯏꯔꯤꯅꯦ, ꯑꯦꯛꯁꯦꯁꯤꯞꯃꯛꯇꯤ ꯌꯥꯝꯅ ꯆꯨꯝꯗꯦꯀꯣ ꯍꯥꯏꯁꯦ꯫ ꯍꯧꯖꯤꯛ ꯑꯩꯈꯣꯏꯒꯤ ꯃꯅꯤꯄꯨꯔ ꯌꯨꯅꯤꯚꯔꯁꯤꯇꯤꯁꯨ ꯁꯦꯟꯇ꯭ꯔꯦꯜ ꯌꯨꯅꯤꯚꯔꯁꯤꯇꯤ ꯅꯠꯇ꯭ꯔꯥ? ꯑꯗꯒꯤ ꯔꯤꯝꯁ ꯂꯩꯔꯤꯕ ꯁꯦꯟꯇꯔꯒꯤ, ꯑꯗꯒꯤ ꯍꯧꯖꯤꯛ ꯖꯦꯅꯤꯝꯁ ꯂꯩꯔꯤꯁꯤ ꯁꯦꯟꯇꯔꯗ ꯑꯣꯟꯕꯤꯌꯨ ꯍꯥꯏꯔꯛꯑꯅꯤ꯫ ꯈꯔ ꯂꯩꯔꯗꯤ ꯄꯩꯁꯥ ꯅꯨꯡꯁꯥ ꯈꯨꯗꯣꯡ ꯆꯥꯗ꯭ꯔꯦꯅ, ꯐꯤꯕꯝ ꯐꯠꯇ꯭ꯔꯦ, ꯑꯩꯈꯣꯏꯒꯤ ꯂꯁꯤꯡꯐꯥꯎ ꯂꯩꯅꯤꯡꯉꯥꯏ ꯂꯩꯇ꯭ꯔꯦ ꯍꯥꯏꯔꯛꯑꯅꯦꯕ꯫ ꯁꯦꯟꯇꯔꯅ ꯂꯧꯁꯤꯟꯕꯤꯌꯨ, ꯗꯤꯜꯂꯤꯅ ꯂꯧꯁꯤꯟꯕꯤꯌꯨ ꯍꯥꯏꯔꯛꯑꯅꯤ꯫ ꯑꯗꯒꯤ ꯑꯃꯨꯛ ꯑꯩꯈꯣꯏꯒꯤ DM ꯌꯨꯅꯤꯚꯔꯁꯤꯇꯤꯁꯨ ꯍꯥꯟꯅꯗꯤ ꯀꯣꯂꯦꯖ ꯑꯣꯏꯔꯤꯉꯩꯗ ꯄꯨꯔꯅꯤꯃꯥꯗꯧꯅ ꯉꯥꯜꯂꯝꯕꯅꯤ, ꯍꯧꯖꯤꯛ ꯌꯨꯅꯤꯚꯔꯁꯤꯇꯤ ꯑꯣꯟꯕꯗꯒꯤ ꯊꯥꯁꯤꯗꯧꯅ ꯇꯧꯔꯛꯏꯒꯁꯦ꯫ ꯃꯥꯒꯤ ꯁꯦꯟ ꯊꯨꯝꯒꯤ ꯈꯨꯗꯣꯡꯆꯥꯗꯕ ꯃꯌꯥꯝ ꯃꯥꯌꯣꯛꯅꯔꯛꯇ꯭ꯔꯥ? ꯑꯗꯨꯗꯤ ꯁꯦꯟꯇꯔꯅ ꯑꯣꯟꯕꯤꯌꯣꯅ ꯅꯣꯡꯃ ꯑꯁꯤꯁꯨ ꯍꯥꯏꯔꯛꯄ ꯌꯥꯔꯛꯏꯅꯦꯕꯀꯣ꯫ ꯑꯗꯨꯅ ꯏꯔꯣꯏ ꯂꯣꯏꯕꯗꯗꯤ ꯃꯣꯏꯅ ꯂꯧꯁꯤꯟꯗ꯭ꯔꯤꯉꯩꯗ ꯑꯩꯈꯣꯏꯅ ꯑꯣꯟꯕꯤꯔꯣ, ꯑꯣꯟꯕꯤꯔꯣ, ꯑꯩꯈꯣꯏꯁꯦ ꯗꯤꯜꯂꯤ ꯑꯣꯟꯕꯤꯔꯣ, ꯗꯤꯜꯂꯤ ꯑꯣꯟꯕꯤꯔꯣ ꯍꯥꯏꯅ ꯂꯣꯏꯅ ꯑꯣꯟꯈ꯭ꯔꯀꯥꯟꯗ ꯉꯁꯥꯏꯒꯤ ꯑꯣꯜꯍꯧꯔꯣꯏꯗꯣꯔꯤꯁꯦ ꯀꯔꯤꯅꯣ ꯍꯥꯏꯁꯦ? ꯑꯗꯒꯤ ꯑꯩꯈꯣꯏꯅ ꯑꯃꯨꯛ ꯉꯁꯥꯏꯒꯤ ꯗꯤꯜꯂꯤꯒꯤ ꯄꯣꯂꯤꯁꯤ ꯃꯌꯥꯝꯗꯣ ꯏꯝꯄ꯭ꯂꯤꯃꯦꯟꯇꯤꯡ ꯑꯦꯖꯦꯟꯁꯤ ꯑꯣꯏꯅ ꯑꯣꯜꯂꯛꯄ꯫ ꯁꯝꯅ ꯍꯥꯏꯔꯕꯗ ꯑꯩꯈꯣꯏꯒꯤ ꯑꯅꯧꯕ ꯑꯦꯖꯨꯀꯦꯁꯟ ꯄꯣꯂꯤꯁꯤꯒꯤ ꯃꯇꯨꯡ ꯏꯟꯅ ꯃꯁꯤꯁꯤ ꯇꯧꯗꯣꯔꯦ, ꯑꯗꯨꯅ ꯃꯁꯤꯒꯤ ꯃꯇꯥꯡꯁꯤꯗ ꯑꯩꯈꯣꯏꯁꯦ ꯑꯩꯈꯣꯏꯒꯤ ꯀ꯭ꯋꯥꯂꯤꯇꯤ ꯑꯦꯖꯨꯀꯦꯁꯟ ꯄꯨꯔꯛꯅꯕꯁꯤ ꯆꯪꯁꯤꯜꯂꯁꯤ ꯑꯃꯨꯛ ꯆꯪꯁꯤꯜꯂꯛꯑꯅꯦꯕ꯫ ꯑꯇꯣꯞꯄ ꯁ꯭ꯇꯦꯠꯇꯅ ꯉꯁꯥꯏ ꯁꯥꯎꯠ ꯂꯣꯝꯗꯅ ꯃꯗꯨ ꯄ꯭ꯔꯣꯇꯦꯁ ꯇꯧꯗꯅ ꯌꯥꯔꯣꯏ, ꯑꯗꯨ ꯇꯧꯔꯦ ꯃꯌꯥꯝ ꯇꯧꯔꯛꯀꯗꯣꯏꯅꯦꯕꯀꯣ꯫ ꯑꯗꯨꯅ ꯑꯩꯈꯣꯏꯁꯦ ꯉꯁꯥꯏꯒꯤ ꯀꯔꯤ ꯍꯥꯏꯅꯤ, ꯌꯥꯝꯅ ꯀꯟꯇ꯭ꯔꯥꯗꯤꯛꯇꯔꯤ ꯑꯣꯏꯕ, ꯌꯥꯝꯅ ꯄꯦꯔꯥꯗꯣꯛꯁꯤꯀꯦꯜ ꯑꯣꯏꯕ ꯄꯣꯠꯁꯦ, ꯍꯥꯏꯗꯤ ꯈꯣꯜꯂꯥꯎꯒ ꯇꯧꯔꯤꯕꯁꯤꯒ ꯆꯥꯟꯅꯗꯕ, ꯕꯣꯗꯤꯁꯤꯒ ꯑꯗꯒꯤ ꯑꯩꯒꯤ ꯋꯥꯈꯜꯂꯣꯟꯁꯤꯒ ꯑꯩꯈꯣꯏ ꯗꯥꯏꯚꯣꯔꯁ ꯇꯧꯅꯕꯒꯤ ꯄꯣꯠꯀ ꯎꯔꯛꯏꯁꯦ, ꯃꯁꯤ ꯄꯨꯝꯅꯃꯛꯁꯦ ꯀꯩꯅꯣꯗ ꯉꯁꯥꯏꯒꯤ ꯁꯣꯁꯦꯜ ꯀꯣꯟꯁꯁꯅꯦꯁ, ꯄꯣꯂꯤꯇꯤꯀꯦꯜ ꯀꯣꯟꯁꯁꯅꯦꯁ ꯁꯤ ꯑꯩꯈꯣꯏꯗ ꯋꯥꯠꯄ ꯍꯥꯏꯇꯥꯔꯦꯅꯦ꯫ ꯑꯗꯨ ꯌꯥꯝ ꯆꯥꯎꯅ ꯂꯩꯌꯦꯕꯀꯣ꯫ ꯑꯗꯒꯤ ꯀꯣꯏꯁꯟ ꯇꯧꯗꯦ꯫ ꯋꯥꯠꯑꯦꯚꯔ ꯍꯥꯏꯕꯗꯨ ꯑꯗꯨꯝ ꯑꯩꯈꯣꯏꯗꯤ ꯑꯅꯤꯒ ꯑꯅꯤ, 2 + 2 ꯏꯁꯀ꯭ꯋꯦꯜ ꯇꯨ 7 ꯀꯥꯏꯅ ꯈꯤꯇꯪ ꯑꯩꯈꯣꯏ ꯋꯥꯉꯥꯡꯂꯣꯏ ꯑꯃꯅ, ꯅꯠꯇ꯭ꯔꯒꯅ ꯑꯩꯈꯣꯏ ꯄꯦꯅꯦꯂꯤꯁ ꯈꯤꯇꯪ ꯇꯣꯏꯅ ꯉꯥꯡꯕ ꯑꯃꯅ ꯍꯥꯏꯔꯗꯤ ꯑꯗꯨꯝ ꯈꯨꯕꯥꯛ ꯈꯨꯕꯩ ꯐꯤꯕꯝꯅꯦꯕ꯫ ꯅꯠꯇ꯭ꯔꯀꯣ? ꯍꯥꯏꯗꯤ ꯄꯪꯆꯨꯝꯗ ꯆꯨꯝꯕꯗꯣ꯫ ꯄꯪꯆꯨꯝꯗ ꯆꯨꯝꯕꯗꯣ꯫ ꯑꯗꯨꯅ ꯑꯩ ꯅꯣꯡꯃ ꯑꯩꯈꯣꯏꯒꯤ ꯀꯩꯅꯣꯔꯣꯝꯗ ꯆꯠꯂꯦ, ꯐꯪꯁꯟ ꯑꯃꯗꯅꯤꯅꯦ꯫ ꯑꯗꯨꯒꯤ ꯐꯪꯁꯟꯗꯨꯗ ꯂꯣꯏ ꯅꯤꯡꯁꯤꯡꯅꯔꯝꯒꯅꯤ꯫ ꯁꯨꯃꯥꯏꯅ ꯍꯥꯏꯕ, ꯑꯩꯈꯣꯏꯒꯤ ꯍꯤꯠꯂꯔꯅ ꯍꯥꯏꯔꯝꯃꯤ, "ꯏꯃꯥ ꯄꯤꯌꯨ, ꯏꯃꯥ ꯑꯃꯇꯪ ꯄꯤꯌꯨ, ꯑꯩꯈꯣꯏꯒꯤ ꯅꯪꯒꯤ ꯅꯤꯡꯇꯝꯕ ꯄꯤꯒꯦ" ꯀꯥꯏꯅ ꯃꯌꯥꯝ ꯈꯨꯕꯥꯛ ꯈꯨꯏꯌꯦꯕ꯫ ꯑꯗꯣ ꯉꯁꯥꯏꯒꯤ ꯑꯩꯈꯣꯏꯁꯨ ꯑꯗꯨꯝ ꯃꯔꯝ ꯆꯠꯇꯅ, "ꯑꯦ, ꯃꯥ ꯉꯥꯡꯗꯤ ꯆꯨꯝꯃꯝꯃꯅꯤ", ꯑꯩꯈꯣꯏꯁꯨ ꯑꯗꯨꯝ ꯈꯜꯂꯦꯕ꯫ ꯍꯥꯏꯗꯤ ꯃꯥꯏ ꯇꯥꯟꯖꯥ ꯑꯃꯗ ꯍꯥꯏꯔꯝꯕ ꯌꯥꯏ ꯀꯥꯏꯅꯁꯨ ꯑꯩꯈꯣꯏꯁꯨ ꯑꯗꯨꯝ ꯈꯜꯂꯦꯕꯀꯣ꯫ ꯑꯗꯨꯃꯥꯏꯅ ꯇꯧꯗꯅ ꯉꯁꯥꯏꯒꯤ ꯂꯩꯔꯤꯕ ꯐꯤꯕꯝꯁꯦ ꯑꯗꯨꯅꯤ꯫ ꯑꯗꯨꯅ ꯗꯦꯇꯥ, ꯗꯦꯇꯥ ꯍꯥꯏꯔꯀꯥꯟꯗ ꯑꯃꯨꯛ ꯗꯦꯇꯥꯗꯨꯗꯗꯤ ꯑꯩꯈꯣꯏ ꯑꯃꯨꯛ ꯅꯩꯅꯔꯛꯀꯗꯣꯏꯅꯤ ꯆꯪꯁꯤꯜꯂꯛꯑꯀꯥꯟꯗꯗꯤ꯫ ꯍꯌꯦꯡ ꯍꯦꯛꯇ ꯗꯦꯇꯥꯒꯤ ꯃꯔꯝꯗ ꯀꯩꯅꯣꯝ ꯖꯒꯥ ꯑꯃꯒꯤ ꯑꯃ ꯍꯦꯛꯇꯅꯤꯁꯦ ꯍꯦꯛꯇ ꯄꯨꯊꯣꯛꯅꯔꯛꯀꯅꯤ ꯃꯌꯥꯝ ꯑꯃ꯫ ꯗꯦꯇꯥꯒꯤ ꯈ꯭ꯋꯥꯏꯗꯒꯤ ꯃꯔꯨꯑꯣꯏꯕꯗꯤ ꯃꯤꯀꯣꯛ ꯊꯤꯕꯅꯦꯕ꯫ ꯑꯩꯈꯣꯏꯅ ꯉꯁꯤ ꯁꯤꯖꯤꯟꯅꯔꯤꯕ ꯅꯪꯒꯤ ꯗꯤꯕꯂꯞꯃꯦꯟꯠꯀꯤ ꯑꯣꯏꯔꯣ, ꯕꯖꯦꯠꯀꯤ ꯑꯣꯏꯔꯣ, ꯆꯥꯎꯈꯠ ꯊꯧꯔꯥꯡꯒꯤ ꯑꯣꯏꯔꯣ, ꯇꯧꯔꯤꯕ ꯈꯨꯗꯤꯡꯃꯛꯁꯦ, ꯃꯁꯤ ꯑꯗꯒꯤ ꯑꯃꯅ ꯁꯔꯀꯥꯔꯒꯤ ꯇꯣꯉꯥꯟ ꯇꯣꯉꯥꯟꯕ ꯁ꯭ꯇꯦꯠ ꯗꯤꯄꯥꯔꯠꯃꯦꯟꯠ ꯉꯁꯥꯏ ꯍꯥꯏꯕꯤꯈ꯭ꯔꯤꯕ ꯉꯁꯥꯏꯒꯤ ꯃꯤꯅꯤꯁꯇ꯭ꯔꯤꯒꯤ ꯑꯣꯏꯔꯣ, ꯑꯗꯩ ꯁ꯭ꯇꯦꯠꯀꯤ ꯂꯣꯏꯅꯃꯛꯁꯦ ꯀꯩꯗ ꯌꯨꯝꯐꯝ ꯑꯣꯏꯔꯒ ꯇꯧꯔꯛꯀꯦꯕꯨ ꯃꯤꯁꯤꯡ ꯁꯦꯟꯁꯁꯇ ꯇꯧꯋꯦꯕ꯫ ꯑꯗꯣ ꯑꯩꯈꯣꯏ ꯉꯁꯤ ꯁꯤꯖꯤꯟꯅꯔꯤꯕ ꯗꯥꯇꯥ ꯃꯌꯥꯝꯁꯤꯗꯤ ꯁꯦꯝꯄꯜ ꯑꯣꯏꯒꯦꯔꯥ ꯑꯃ ꯑꯣꯏꯒꯦꯔꯥ ꯕꯦꯁ ꯇꯧꯔꯤꯕ ꯈꯨꯗꯤꯡꯃꯛꯁꯦ, ꯁꯔꯚꯦ ꯇꯧꯔꯤꯕ ꯈꯣꯠ ꯂꯣꯏꯅꯃꯛꯁꯦ ꯀꯩꯗ ꯇꯧꯏ? ꯆꯍꯤ 15ꯒꯤ ꯃꯃꯥꯡꯗ ꯑꯩꯈꯣꯏ ꯊꯤꯈꯤꯕ, ꯃꯤꯀꯣꯛ ꯊꯤꯈꯤꯕꯒꯤ ꯃꯤꯁꯤꯡ 2011ꯗ ꯕꯦꯁ ꯇꯧꯔꯤꯅꯦꯕ꯫ ꯑꯗꯨ ꯑꯣꯏꯔꯒꯗꯤ ꯉꯁꯥꯏꯒꯤ ꯀꯗꯥꯏꯐꯥꯎꯗ ꯔꯤꯂꯥꯏꯕꯜ ꯑꯣꯏꯒꯦ ꯀꯥꯏꯁꯦ? ꯑꯗꯨꯅ ꯑꯩꯈꯣꯏꯒꯤ ꯃꯤꯀꯣꯛ ꯊꯤꯕ ꯍꯥꯏꯁꯤꯁꯨ ꯊꯦꯡꯊꯈ꯭ꯔꯕꯅꯤꯅ, ꯑꯗ ꯍꯧꯖꯤꯛꯇꯗꯤ ꯃꯅꯤꯄꯨꯔꯗꯗꯤ ꯑꯩꯈꯣꯏꯁꯨ ꯑꯃꯨꯛ ꯑꯩꯈꯣꯏꯒꯤ ꯑꯃꯨꯛ ꯃꯤꯇꯣꯞꯀꯤ ꯋꯥꯐꯝ ꯑꯃꯨꯛ ꯂꯥꯛꯏꯕꯅꯤꯅꯀꯣ꯫ ꯑꯩꯈꯣꯏ ꯁꯤꯗꯗꯤ ꯑꯗꯨ ꯑꯔꯨꯕ ꯑꯩꯈꯣꯏꯒꯤ ꯌꯥꯝꯅ ꯀꯝꯄ꯭ꯂꯤꯀꯦꯇꯦꯠ ꯑꯣꯏꯕ ꯉꯥꯛꯇ ꯑꯩꯈꯣꯏꯗꯗꯤ ꯃꯅꯤꯄꯨꯔꯗꯗꯤ ꯌꯥꯝ ꯂꯩꯔꯤꯅꯦꯕꯀꯣ꯫ ꯑꯗꯨꯅ ꯗꯦꯇꯥ, ꯗꯦꯇꯥ ꯍꯥꯏꯔꯛꯄ ꯃꯇꯝꯗ ꯑꯩꯈꯣꯏꯅ ꯂꯣꯏꯅ ꯇꯧꯔꯤꯁꯦ ꯑꯅꯧꯕ ꯉꯁꯤ ꯗꯦꯇꯥ ꯑꯃ ꯍꯦꯛꯇ ꯐꯪꯉꯦꯅ ꯈꯜꯂꯁꯨ ꯅꯪꯒꯤ ꯁꯦꯟꯁꯁꯇꯨ 11ꯗ ꯕꯦꯁ ꯇꯧꯋꯦꯕ꯫ ꯁꯝꯅ ꯍꯥꯏꯔꯕꯗ ꯃꯅꯤꯄꯨꯔꯗ ꯑꯩꯈꯣꯏꯒꯤ ꯅꯨꯄꯤ ꯐꯨꯕ ꯀꯌꯥꯅ ꯁꯧꯒꯠꯂꯤ, ꯅꯨꯄꯥ ꯀꯌꯥꯅ ꯁꯧꯒꯠꯂꯤ, ꯑꯗꯒꯤ ꯃꯥꯏ ꯃꯅꯦꯝꯕꯣꯛꯅ ꯀꯌꯥꯝ ꯁꯧꯒꯠꯂꯤ ꯀꯥꯏꯅ ꯑꯩꯈꯣꯏꯅ ꯍꯦꯛꯇ ꯍꯪꯒꯦꯅ ꯈꯜꯂꯣꯅꯦ꯫ National Family Health Survey, NFHS ꯊꯤꯔꯅꯦꯕ, ꯑꯗꯩ ꯗꯣꯃꯦꯁꯇꯤꯛ ꯚꯥꯏꯂꯦꯟꯁ ꯊꯤꯔꯅꯤ꯫ ꯑꯗꯨꯁꯨ ꯍꯥꯏꯔꯤꯕꯗꯨ ꯁꯦꯝꯄꯜ ꯂꯧꯕ ꯃꯇꯝꯗꯗꯤ ꯁꯦꯟꯁꯁꯇ ꯕꯦꯁ ꯇꯧꯋꯦꯕ꯫ ꯅꯠꯇ꯭ꯔꯀꯣ? ꯑꯗꯒꯤ ꯑꯩꯈꯣꯏꯒꯤ ꯃꯅꯤꯄꯨꯔꯗ ꯃꯄꯥꯟꯗꯒꯤ ꯑꯩꯈꯣꯏꯒꯤ ꯃꯤꯇꯣꯞ ꯀꯌꯥꯝ ꯆꯪꯈ꯭ꯔꯦ, ꯅꯠꯇ꯭ꯔꯒꯅ ꯃꯅꯤꯄꯨꯔꯗ ꯃꯄꯥꯟꯗꯒꯤ ꯂꯥꯛꯄ ꯃꯤꯑꯣꯏꯁꯤꯡ ꯀꯔꯝ ꯀꯔꯝꯕ ꯈꯨꯜꯗ ꯂꯩ, ꯀꯔꯝ ꯀꯔꯝꯕ ꯂꯣꯟ ꯂꯣꯜꯂꯤ, ꯅꯨꯄꯤꯅ ꯀꯌꯥꯅꯣ, ꯅꯨꯄꯥꯅ ꯀꯌꯥꯅꯣ ꯀꯥꯏꯁꯤꯁꯨ ꯁꯦꯟꯁꯁꯇ ꯐꯪꯗꯣꯏꯅꯦꯕ꯫ ꯑꯗꯩ ꯃꯅꯤꯄꯨꯔꯗ ꯑꯩꯈꯣꯏ ꯃꯩꯇꯩ ꯑꯣꯏꯕ ꯑꯩꯈꯣꯏꯒꯤ ꯀꯩꯅꯣꯁꯤ ꯀꯌꯥꯝ ꯂꯩ, ꯃꯤꯁꯤꯡ ꯀꯌꯥꯝ ꯂꯩ, ꯁꯝꯅ ꯍꯥꯏꯔꯕꯗ 15,22,000 ꯂꯩ ꯍꯥꯏꯔꯣꯅꯦ, ꯑꯗꯨꯁꯨ ꯁꯦꯟꯁꯁꯇ ꯈꯪꯉꯤꯅꯦꯕ꯫ ꯅꯠꯇ꯭ꯔꯒꯗꯤ ꯑꯩꯈꯣꯏ ꯈꯪꯉꯣꯏꯗꯣꯏꯅꯦ꯫ ꯑꯗꯨꯕꯨ ꯍꯣꯡꯉꯝꯃꯅꯦꯕ ꯍꯧꯖꯤꯛꯇꯤ ꯌꯥꯝ ꯁꯥꯊꯤꯅ꯫ ꯌꯥꯝ ꯁꯥꯊꯤꯅ ꯍꯣꯡꯉꯝꯃꯅꯤ ꯅꯠꯇ꯭ꯔꯥ? ꯑꯗꯨꯅ ꯑꯍꯣꯡꯕ ꯃꯌꯥꯝ ꯈꯨꯗꯤꯡꯃꯛꯇꯣ ꯃꯗꯨ ꯁꯦꯟꯁꯁꯇꯒꯤ ꯈꯪꯗꯣꯏꯅꯤ꯫ ꯑꯗꯨꯅ ꯃꯅꯤꯄꯨꯔꯗ ꯑꯩꯈꯣꯏꯒꯤ ꯃꯤꯇꯣꯞ ꯈꯟꯗꯣꯛꯑꯕ ꯃꯇꯨꯡꯗ ꯑꯩꯈꯣꯏ ꯁꯦꯟꯁꯁ ꯇꯧ ꯀꯥꯏ ꯍꯥꯏꯔꯛꯏꯁꯤ, ꯉꯁꯥꯏꯒꯤ ꯃꯅꯤꯄꯨꯔꯗꯗꯤ ꯉꯁꯥꯏꯒꯤ ꯃꯤꯇꯣꯞ ꯍꯥꯏꯔꯒ ꯑꯩꯈꯣꯏ ꯃꯌꯥꯡꯁꯤꯡꯗꯨꯕꯨꯗꯤ ꯅꯠꯇꯦꯀꯣ꯫ ꯃꯌꯥꯡꯁꯤꯡꯗꯨꯗꯤ ILP, inner line permit ꯄꯥꯏꯔꯒ ꯂꯥꯛꯄꯁꯤ ꯃꯅꯤꯄꯨꯔꯗ ꯃꯤꯂꯤꯌꯟ 1 ꯍꯦꯟꯈ꯭ꯔꯦꯕ꯫ ꯍꯦꯛ ꯑꯩꯈꯣꯏꯒꯤ ꯍꯦꯛ ILP issue ꯇꯧꯕ ꯅꯨꯃꯤꯠꯇꯒꯤ ꯉꯁꯤꯐꯥꯎꯗ ꯃꯤꯂꯤꯌꯟ 1 ꯍꯦꯟꯈ꯭ꯔꯦ꯫ ꯑꯗꯨꯗꯤ ꯈꯔ ꯂꯩꯔꯗꯤ ꯃꯤꯂꯤꯌꯟ 2-3 ꯁꯨꯖꯜꯂꯛꯑꯅꯤꯀꯣ꯫ ꯇ꯭ꯔꯦꯟꯒ ꯆꯪꯉꯛꯑꯒꯗꯤ ꯉꯁꯥꯏꯒꯤ ꯄꯥ ꯉꯝꯃꯔꯣꯏꯀꯣ꯫ ꯑꯗꯨꯅ ꯉꯁꯥꯏ ꯑꯩꯈꯣꯏ ꯀꯩꯅꯣꯅ ꯍꯥꯏꯈꯤꯕ, ꯉꯁꯥꯏꯒꯤ ꯑꯩꯈꯣꯏꯒꯤ ꯁꯦꯟꯊꯣꯛ ꯂꯩꯒꯗꯕ, ꯄꯣꯠꯊꯣꯛ ꯂꯩꯒꯗꯕ, ꯔꯦꯚꯤꯅ꯭ꯌꯨ ꯂꯩꯒꯗꯕ ꯑꯗꯨꯒꯨꯝꯕ ꯂꯧꯎ ꯁꯤꯡꯎꯗꯤ ꯍꯥꯏꯌꯦꯕ ꯑꯩꯈꯣꯏꯅꯀꯣ꯫ ꯑꯗꯨꯒ ꯑꯩꯈꯣꯏꯒꯤ ꯂꯧꯐꯝ ꯀꯟꯕ ꯈꯣꯠꯄꯒꯤꯁꯨ ꯑꯩꯈꯣꯏ ꯑꯗꯨꯝ ꯂꯩꯔꯤꯅꯤꯅ꯫ ꯑꯗꯨ ꯂꯧꯐꯝꯁꯤꯅ ꯑꯩꯈꯣꯏꯒꯤ ꯃꯃꯜ ꯂꯦꯞꯇꯅ ꯇꯥꯡꯈꯠꯂꯛꯏꯁꯦ, ꯁ꯭ꯀ꯭ꯋꯥꯔ ꯐꯤꯠꯇꯒ ꯌꯣꯟꯈꯠꯂꯛꯏꯁꯦ, ꯁꯤ ꯍꯌꯦꯡ ꯇ꯭ꯔꯦꯟ ꯆꯪꯁꯤꯜꯂꯛꯑꯀꯥꯟꯗꯗꯤ ꯑꯁꯤꯗꯤ ꯑꯩꯈꯣꯏ ꯂꯧꯗꯤ ꯑꯃꯨꯛ ꯎꯔꯔꯣꯏ꯫ ꯍꯥꯏꯗꯤ ꯆꯍꯤ 10 ꯃꯇꯨꯡꯗ, ꯆꯍꯤ 5 ꯃꯇꯨꯡ, 10 ꯃꯇꯨꯡꯗꯗꯤ ꯑꯩꯈꯣꯏꯅ ꯃꯥꯒꯤ ꯐꯧꯅꯥ ꯑꯝꯇ ꯎꯔꯔꯣꯏꯕ꯫ ꯁꯝꯅ ꯍꯥꯏꯁꯤꯗꯤ ꯃꯄꯥꯟꯗꯒꯤ ꯂꯥꯛꯄ ꯑꯩꯈꯣꯏ ꯇꯦꯡꯒꯣꯜ ꯃꯌꯥꯝꯗꯣ, ꯂꯣꯟ ꯃꯥꯟꯅꯗꯕ ꯃꯌꯥꯝꯗꯨꯒꯤ ꯑꯩꯈꯣꯏꯒꯤ ꯚꯔꯥꯒꯤ ꯀꯔꯤꯒꯤ ꯂꯣꯏ ꯑꯣꯟꯈ꯭ꯔꯅꯦꯕ꯫ ꯁꯝꯅ ꯑꯩꯒꯤ ꯂꯧꯐꯝꯗꯨ ꯉꯁꯥꯏꯒꯤ ꯁꯪꯉꯝꯗꯨ ꯑꯩꯈꯣꯏꯒꯤ ꯃꯥꯒꯤ ꯄꯣꯏꯟꯠꯇ ꯑꯗꯒꯤ ꯃꯥꯒꯤ ꯀꯩꯅꯣ ꯁ꯭ꯀ꯭ꯋꯥꯔ ꯐꯤꯠꯇꯒ ꯌꯣꯜꯂꯛꯏꯁꯤ ꯅꯣꯡꯃ ꯇꯥꯡꯈꯠꯂꯛꯀꯅꯤ ꯍꯥꯏꯁꯤ ꯂꯧ ꯑꯣꯏꯔꯔꯣꯏ, ꯑꯣꯏꯔꯔꯣꯏ ꯍꯥꯏ ꯅꯠꯇ꯭ꯔꯣ? ꯍꯥꯏꯗꯤ ꯂꯧꯗꯤ ꯑꯣꯏꯔꯔꯣꯏ ꯍꯥꯏꯔꯛꯏꯅꯦꯕ꯫ ꯑꯗꯨꯅ ꯑꯗꯨꯒꯨꯝꯕ ꯉꯁꯥꯏꯒꯤ ꯑꯩꯈꯣꯏꯒꯤ ꯐ꯭ꯌꯨꯆꯔꯁꯦ ꯌꯥꯝ ꯁꯥꯊꯤꯅ ꯒ꯭ꯔꯤꯝ ꯑꯣꯏꯔꯛꯄ ꯃꯇꯝꯁꯤꯗ ꯑꯩꯈꯣꯏ ꯀꯩꯗꯧꯒꯗꯒꯦ ꯀꯥꯏꯁꯤ ꯌꯥꯝꯅ ꯈꯟꯅꯅꯤꯡꯉꯥꯏ ꯑꯣꯏꯔꯤꯗꯅꯀꯣ꯫ ꯑꯗꯨꯅ ꯄꯨꯝꯅꯃꯛꯇꯨ ꯑꯩꯈꯣꯏꯒꯤ ꯉꯁꯤꯅ ꯕꯖꯦꯠꯇꯨ ꯂꯧꯈꯠꯄꯒꯤ ꯋꯥꯅꯤ꯫ ꯑꯗꯨꯅ ꯑꯩꯅ ꯂꯣꯏꯁꯤꯜꯂꯛꯄꯗ ꯍꯥꯟꯅꯁꯨ ꯑꯗꯨꯝ ꯑꯩꯈꯣꯏ ꯕꯖꯦꯠꯁꯤ ꯑꯗꯨꯝ ꯁꯨꯃꯥꯏ ꯁꯨꯝ ꯍꯥꯃꯨ ꯍꯥꯃꯨ ꯑꯗꯨꯝ ꯇꯧꯔꯒ ꯃꯥꯏꯅꯁ ꯄ꯭ꯂꯁ ꯈꯔ ꯇꯧꯔꯒ ꯁꯨꯝ ꯂꯥꯛꯄꯅꯤ꯫ ꯑꯩꯅ ꯍꯥꯏꯖꯔꯤꯗꯨꯅ ꯍꯥꯟꯅꯒꯤꯗꯨꯁꯨ ꯑꯗꯨꯝ ꯁ꯭ꯀ꯭ꯋꯤꯖ ꯇꯧꯏ, ꯍꯥꯏꯗꯤ ꯄꯤꯛꯁꯤꯜꯂꯛꯏ, ꯍꯟꯗꯛꯁꯨ ꯑꯗꯨꯝ ꯄꯤꯛꯁꯤꯜꯂꯛꯄ ꯍꯥꯏꯁꯤ ꯔꯤꯌꯦꯜ ꯇꯥꯏꯝꯗ ꯄꯥꯔꯒꯗꯤ ꯄꯣꯠ ꯆꯩꯒꯤ ꯃꯃꯜ ꯇꯥꯡꯕꯒꯤ ꯆꯥꯡꯗꯣ ꯑꯗꯨ ꯄꯥꯔꯛꯑꯒꯗꯤ ꯅꯪꯅ ꯃꯃꯥꯡꯗ ꯆꯍꯤꯗ ꯂꯨꯄꯥ 5, ꯂꯨꯄꯥ 10 ꯊꯥꯗꯈꯤꯕ, ꯑꯗꯣ ꯍꯟꯗꯛꯀꯤꯁꯤꯗ ꯑꯩꯈꯣꯏꯒꯤ ꯂꯨꯄꯥ 11 ꯊꯥꯗꯕꯗꯣ, ꯅꯪꯅ ꯄꯣꯠ ꯆꯩꯒꯤ ꯇꯥꯡꯕꯒꯤ ꯆꯥꯡꯗꯨ ꯁꯦ 20%, 30% ꯌꯧꯈ꯭ꯔꯗꯤ, ꯑꯗꯨꯒꯤꯗꯤ ꯉꯁꯥꯏꯒꯤ ꯄꯣꯠꯇꯨ ꯍꯟꯊꯔꯛꯏꯅꯦꯕ꯫ ꯅꯠꯇ꯭ꯔꯥ? ꯅꯣꯃꯤꯅꯦꯜꯗ ꯍꯦꯟꯒꯠꯂꯁꯨ, ꯑꯗꯨ ꯑꯗꯨꯃꯛꯁꯨ ꯊꯣꯛꯇꯦ, ꯑꯩꯈꯣꯏ ꯅꯣꯃꯤꯅꯦꯜꯁꯨ ꯍꯟꯊꯔꯦꯕ꯫ ꯑꯩ ꯑꯗꯣꯝꯗ ꯌꯥꯝ ꯆꯪꯍꯟꯖꯔꯣꯏ꯫ ꯑꯗꯨ ꯍꯟꯗꯛꯀꯤ ꯅꯨꯡꯉꯥꯏꯕ ꯑꯃꯈꯛꯇꯪ ꯍꯥꯏꯔꯒꯗꯤ, ꯃꯁꯤ ꯍꯟꯗꯛꯀꯤ ꯕꯖꯦꯠꯁꯤ ꯃꯥꯒꯤ ꯑꯩꯈꯣꯏꯒꯤ ꯍꯧꯖꯤꯛꯀꯤ ꯅꯨꯄꯤꯒꯤꯗ ꯌꯥꯎꯕꯁꯦ, ꯁꯤꯃ ꯇꯧꯕ ꯇꯧꯗꯕꯅ ꯇꯣꯉꯥꯟꯕ ꯑꯃꯅꯤ, ꯈꯤꯇꯪ ꯋꯥꯈꯜꯒꯤ ꯔꯤꯂꯤꯐ ꯑꯃꯗꯤ ꯄꯤꯗꯅ꯫ ꯅꯍꯥꯟ ꯅꯨꯄꯤ ꯑꯃꯅ ꯑꯩꯉꯣꯟꯗ ꯍꯪꯉꯦ, "ꯑꯁ, ꯃꯁꯤꯕꯨ ꯌꯥꯝ ꯊꯨꯅ ꯄꯤꯕꯤꯔꯗꯤ ꯅꯨꯡꯉꯥꯏꯅꯤꯗ꯫ ꯑꯁ, ꯌꯨꯝꯗ ꯌꯥꯜꯍꯧꯔꯤꯕ ꯕꯥꯇꯣꯟ ꯃꯌꯥꯝꯗꯣ, ꯕꯥꯇꯣꯟ 20ꯗꯨ ꯂꯨꯄꯥ 500 500ꯗ ꯄꯥꯔꯁꯨ 10,000ꯗꯨ ꯄꯤꯔꯗꯤ ꯕꯥꯇꯣꯟ ꯐꯥꯎꯗꯤ ꯀꯣꯟꯅꯅꯤ" ꯍꯥꯏꯍꯧꯋꯦꯕꯀꯣ꯫ ꯑꯗꯨꯅ ꯉꯁꯥꯏꯒꯤ ꯑꯩꯈꯣꯏꯒꯤꯁꯤꯗꯤ ꯉꯁꯥꯏꯒꯤ ꯄꯣꯠꯊꯣꯛ ꯄꯨꯊꯣꯛꯄꯅꯦꯕ ꯅꯠꯇ꯭ꯔꯦ꯫ ꯆꯨꯝꯅꯒꯤ ꯑꯩꯈꯣꯏ ꯈꯔꯁꯥ ꯃꯌꯥꯝꯁꯦ, ꯃꯁꯤ ꯇꯧꯅꯕ ꯍꯣꯠꯅꯕꯗ ꯉꯁꯥꯏꯒꯤ ꯃꯤꯁꯤꯡꯁꯦ, ꯑꯩꯈꯣꯏ ꯍꯥꯎꯁ ꯍꯣꯜꯁꯨ, ꯍꯥꯏꯗꯤ ꯂꯅꯥꯏ ꯂꯅꯥꯏꯁꯨ ꯌꯥꯝ ꯇꯣꯟꯕ, ꯁꯔꯀꯥꯔꯒꯤ ꯂꯩꯉꯥꯛꯁꯨ ꯌꯥꯝ ꯇꯣꯟꯕ꯫ ꯑꯗꯨꯅ ꯑꯩꯈꯣꯏ ꯁꯤꯗꯤ ꯉꯁꯥꯏꯒꯤ ꯄꯨꯡꯇꯣꯟ ꯇꯣꯜꯂꯕ ꯏꯀꯣꯅꯣꯃꯤ ꯑꯃꯅꯦꯕ꯫ ꯑꯗꯨꯅ ꯉꯁꯥꯏꯒꯤ ꯌꯥꯝꯅ ꯁ꯭ꯇ꯭ꯔꯦꯁ ꯑꯣꯏꯕ ꯁꯨꯝꯕ ꯏꯀꯣꯅꯣꯃꯤꯁꯤꯗꯗꯤ ꯁꯤꯒꯨꯝꯕ ꯑꯩꯈꯣꯏꯒꯤ ꯐꯤꯁꯀꯦꯜꯁꯦ ꯇꯥꯏꯇꯅꯤꯡ ꯇꯧꯕꯁꯦ, ꯃꯁꯤ ꯑꯩꯈꯣꯏꯒꯤ ꯗꯦꯠ ꯅꯦꯜ ꯅꯠꯇ꯭ꯔꯒꯅ ꯑꯩꯈꯣꯏꯒꯤ ꯁꯨꯁꯥꯏꯗꯦꯜ ꯑꯣꯏꯒꯦ ꯍꯥꯏꯔꯤꯅꯦꯕꯀꯣ꯫ ꯑꯦꯅꯤꯋꯦ, ꯑꯩ ꯑꯗꯣꯝꯗ ꯌꯥꯝꯅ ꯍꯦꯟꯅ ꯇꯦꯛꯅꯤꯀꯦꯜ ꯑꯣꯏꯕ ꯆꯪꯖꯔꯣꯏ꯫ ꯑꯗꯨꯅ ꯍꯟꯗꯛꯀꯤ ꯕꯖꯦꯠꯁꯤ ꯏꯂꯦꯛꯁꯟ ꯃꯃꯥꯡꯗ ꯄꯨꯊꯣꯛꯄ, ꯍꯟꯗꯛ ꯏꯂꯦꯛꯁꯟ ꯂꯥꯛꯑꯅꯤ, ꯑꯗꯨꯒꯤ ꯃꯃꯥꯡꯗ ꯄꯨꯊꯣꯛꯄ ꯑꯗꯨꯒꯨꯝꯕ ꯐꯨꯜ ꯕꯖꯦꯠꯇꯤ ꯑꯣꯏꯗꯣꯏꯅꯤ꯫ ꯑꯗꯨꯅ ꯑꯇꯩ ꯑꯇꯩꯒꯤ ꯃꯃꯥꯡꯒ ꯃꯥꯟꯅꯗꯅ ꯁꯤ ꯈꯦꯝꯆꯥꯟꯒꯤ ꯕꯖꯦꯠꯁꯤꯗ ꯈꯤꯇꯪ ꯑꯦꯇ꯭ꯔꯦꯛꯇꯤꯞ ꯑꯣꯏꯕ ꯑꯃꯈꯛ ꯍꯥꯏꯌꯨ ꯍꯥꯏꯔꯒꯗꯤ, ꯑꯩꯈꯣꯏ 10,000 ꯍꯥꯏꯔꯒꯗꯤ ꯃꯌꯥꯝꯁꯦ ꯑꯩꯈꯣꯏꯒꯤ ꯍꯟꯗꯛꯀꯤ ꯕꯖꯦꯠꯁꯤ ꯈꯪꯕ ꯉꯝꯃꯦꯕ꯫ ꯆꯨꯝꯅꯒꯤ ꯕꯖꯦꯠ ꯍꯥꯏꯔꯒ ꯑꯩꯈꯣꯏꯅ ꯑꯃ ꯍꯥꯏꯕ ꯃꯇꯝꯗꯤ ꯈꯪꯗꯦꯕ꯫ ꯑꯗꯨꯅ ꯃꯁꯤꯃꯗꯤ ꯃꯥꯒꯤ ꯑꯩꯈꯣꯏꯒꯤ ꯑꯆꯧꯕ ꯒꯤꯐ ꯑꯃ ꯑꯣꯏꯔꯦꯅ ꯑꯗꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯩꯈꯣꯏ ꯂꯣꯏꯁꯤꯜꯂꯛꯄꯗ ꯑꯩꯈꯣꯏꯒꯤ ꯑꯔꯣꯏꯕ